ꯂꯦꯡꯁꯤꯟꯕꯤꯔꯛꯁꯤ ꯃꯌꯥꯝ, ꯃꯉꯥꯡ ꯄꯥꯈꯪꯅ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤꯗꯃꯛꯇ ꯑꯅꯧꯕ ꯐꯤꯂꯝ ꯑꯃ ꯄꯨꯗꯨꯅ ꯂꯥꯛꯆꯔꯤ꯫ ꯉꯁꯤ ꯄꯨꯖꯔꯛꯂꯤꯕ ꯐꯤꯂꯝ ꯑꯁꯤꯒꯤ ꯃꯃꯤꯡꯗꯤ ꯇꯥꯜꯕꯥꯔ, ꯍꯥꯏꯕꯗꯤ ꯊꯥꯡꯁꯥꯡ ꯍꯥꯏꯕꯅꯤ꯫ ꯉꯁꯤꯒꯤ ꯐꯤꯂꯝ ꯑꯁꯤ ꯔꯤꯌꯦꯜ ꯂꯥꯏꯐꯇ ꯊꯣꯛꯈꯤꯕ ꯏꯟꯁꯤꯗꯦꯟ ꯑꯃꯗ ꯌꯨꯝꯐꯝ ꯑꯣꯏꯕ ꯋꯥꯔꯤꯅꯤ꯫ ꯐꯤꯂꯝ ꯑꯁꯤ 2008ꯇ ꯅꯣꯏꯗꯥꯒꯤ ꯏꯃꯨꯡ ꯑꯃꯗ ꯗꯕꯜ ꯃꯔꯗꯔ, ꯍꯥꯏꯕꯗꯤ ꯏꯃꯨꯡ ꯑꯃꯗ ꯃꯤꯑꯣꯏ ꯑꯅꯤ ꯁꯤꯔꯝꯕꯒꯤ ꯀꯦꯁ ꯑꯃ ꯊꯣꯛꯈꯤ꯫ ꯀꯦꯁ ꯑꯗꯨꯗ ꯌꯨꯝꯐꯝ ꯑꯣꯏꯗꯨꯅ ꯁꯥꯒꯠꯄ ꯐꯤꯂꯝꯅꯤ꯫ ꯃꯤꯍꯥꯠꯄꯒꯤ ꯀꯦꯁ ꯑꯁꯤꯗ ꯃꯤꯍꯥꯠꯄ ꯀꯅꯥꯅꯣ ꯍꯥꯏꯗꯨꯅ ꯄꯨꯂꯤꯁ ꯑꯃꯗꯤ ꯃꯦꯗꯤꯌꯥ ꯑꯅꯤ ꯆꯪꯅ ꯑꯆꯧꯕ ꯊꯧꯗꯥꯡ ꯂꯧꯗꯨꯅ ꯀꯦꯁ ꯑꯁꯤꯒꯤ ꯃꯇꯥꯡꯗ ꯊꯤꯒꯠꯂꯛꯄ ꯃꯇꯝꯗ, ꯃꯤꯍꯥꯠꯄ ꯀꯅꯥꯅꯣ ꯄꯨꯊꯣꯛꯄ ꯉꯝꯈꯤꯕ꯭ꯔꯥ, ꯅꯠꯇ꯭ꯔꯒꯅ ꯄꯨꯂꯤꯁ ꯑꯃꯗꯤ ꯃꯦꯗꯤꯌꯥ ꯑꯅꯤꯅ ꯃꯊꯧ ꯐꯖꯅ ꯇꯧꯗꯨꯅ ꯂꯥꯏꯕꯛ ꯊꯤꯔꯕ ꯃꯤꯍꯥꯠꯄꯒꯤ ꯀꯦꯁ ꯑꯁꯤꯕꯨ ꯐꯥꯒꯤ ꯇꯥꯍꯟꯈꯤꯕ꯭ꯔꯥ ꯍꯥꯏꯕꯗꯨ ꯋꯥꯔꯤ ꯇꯥꯃꯤꯟꯅꯗꯨꯅ ꯄꯨꯟꯅ ꯌꯦꯡꯃꯤꯟꯅꯁꯤ꯫ ꯐꯤꯂꯝ ꯑꯁꯤꯒꯤ ꯑꯍꯥꯟꯕ ꯁꯤꯟꯗ CDI, ꯍꯥꯏꯕꯗꯤ ꯁꯦꯟꯇ꯭ꯔꯦꯜ ꯗꯤꯄꯥꯔꯠꯃꯦꯟ ꯑꯣꯐ ꯏꯟꯚꯦꯁꯇꯤꯒꯦꯁꯟꯒꯤ ꯑꯦꯅꯨꯋꯦꯜ ꯗꯦ ꯐꯪꯁꯟ ꯇꯧꯗꯨꯅ ꯂꯩꯔꯝꯃꯤ꯫ CDIꯒꯤ ꯗꯥꯏꯔꯦꯛꯇꯔ ꯑꯣꯏꯔꯤꯕ ꯔꯥꯃꯥꯁꯪꯀꯔꯅ ꯃꯥꯒꯤ ꯃꯈꯥꯗ ꯂꯩꯔꯤꯕ ꯃꯇꯤꯛ ꯃꯊꯧꯅꯥ ꯂꯩꯔꯕ ꯍꯩꯊꯣꯏ ꯁꯤꯡꯊꯣꯏꯔꯕ ꯑꯣꯐꯤꯁꯔꯁꯤꯡ ꯑꯗꯨꯕꯨ ꯍꯣꯝ ꯃꯤꯅꯤꯁꯇ꯭ꯔꯤꯗ ꯃꯁꯛ ꯇꯥꯛꯂꯝꯃꯤ꯫ ꯉꯥꯏꯍꯥꯛ ꯂꯩꯔꯒ ꯗꯥꯏꯔꯦꯛꯇꯔ ꯔꯥꯃꯥꯁꯪꯀꯔ ꯑꯃꯗꯤ ꯍꯣꯝ ꯃꯤꯅꯤꯁꯇꯔꯒꯤ ꯁꯦꯀ꯭ꯔꯦꯇꯔꯤ ꯑꯗꯨ ꯂꯥꯛꯂꯒ CDIꯒꯤ ꯖꯣꯏꯟ ꯗꯥꯏꯔꯦꯛꯇꯔ ꯑꯣꯏꯔꯤꯕ ꯑꯁꯋꯤꯟ ꯀꯨꯃꯥꯔꯗ ꯍꯥꯏꯔꯝꯃꯤ, ꯅꯣꯏꯗꯥꯗ ꯊꯣꯛꯈꯤꯕ ꯗꯕꯜ ꯃꯔꯗꯔꯒꯤ ꯀꯦꯁ ꯑꯗꯨꯅ ꯃꯔꯝ ꯑꯣꯏꯔꯒ ꯃꯤꯗꯜ ꯀ꯭ꯂꯥꯁꯀꯤ ꯃꯤꯑꯣꯏꯁꯤꯡ ꯑꯁꯦ ꯍꯧꯖꯤꯛꯇꯤ ꯁꯥꯎꯕꯅ ꯈꯥꯡꯕ ꯂꯥꯛꯄ ꯉꯝꯗ꯭ꯔꯦ꯫ ꯍꯧꯖꯤꯛꯇꯤ ꯀꯦꯁ ꯑꯁꯤ ꯏꯆꯝ ꯆꯝꯕ ꯀꯦꯁ ꯑꯃ ꯑꯣꯏꯔꯣꯏꯗꯧꯔꯤ꯫ ꯃꯄꯥ ꯑꯃꯅ ꯃꯍꯥꯛꯀꯤ ꯍꯦꯛ ꯄꯣꯛꯆꯕ ꯃꯆꯥꯅꯨꯄꯤꯕꯨ ꯍꯥꯠꯂꯦ ꯍꯥꯏꯕꯁꯤ ꯂꯩꯕꯥꯛ ꯑꯁꯤꯗ ꯑꯃꯨꯛꯇ ꯊꯣꯛꯈꯤꯗ꯭ꯔꯤꯕ ꯊꯧꯗꯣꯛꯅꯤ꯫ ꯄꯨꯂꯤꯁꯀꯤ ꯔꯤꯄꯣꯔꯠ ꯃꯇꯨꯡ ꯏꯟꯅ ꯃꯄꯥꯅ ꯃꯆꯥꯅꯨꯄꯤꯕꯨ ꯍꯥꯠꯂꯦ ꯍꯥꯏꯗꯨꯅ ꯇꯤꯚꯤꯗ ꯈꯕꯔꯗ ꯁ꯭ꯇꯦꯠꯃꯦꯟ ꯄꯤꯈ꯭ꯔꯕꯅꯤ꯫ ꯑꯗꯨꯕꯨ ꯄꯨꯂꯤꯁꯀꯤ ꯁ꯭ꯇꯦꯠꯃꯦꯟ ꯑꯁꯤ ꯍꯧꯖꯤꯛ ꯐꯥꯎꯕ ꯂꯩꯕꯥꯛ ꯃꯤꯌꯥꯝꯅ ꯊꯥꯖꯕ ꯉꯝꯗ꯭ꯔꯤ꯫ ꯃꯔꯝ ꯑꯗꯨꯅ ꯄꯨꯂꯤꯁꯅ ꯊꯤꯖꯤꯜꯂꯤꯕꯁꯤꯡ ꯑꯁꯤ CDIꯅ ꯑꯃꯨꯛꯇꯪꯒ ꯍꯟꯅ ꯔꯤꯀꯟꯐꯥꯔꯝ ꯇꯧꯕ, ꯚꯦꯔꯤꯐꯥꯏ ꯇꯧꯕ ꯑꯃ ꯗꯔꯀꯥꯔ ꯇꯥꯔꯤ꯫ CDIꯒꯤ ꯗꯥꯏꯔꯦꯛꯇꯔ ꯔꯥꯃꯥꯁꯪꯀꯔꯅ ꯍꯥꯏꯔꯛꯏ, ꯃꯗꯨ ꯑꯣꯏꯔꯕꯗꯤ ꯀꯦꯁ ꯑꯁꯤ ꯑꯩꯈꯣꯏ ꯗꯤꯄꯥꯔꯠꯃꯦꯟꯒꯤ ꯈ꯭ꯋꯥꯏꯗꯒꯤ ꯍꯩꯊꯣꯏ ꯁꯤꯡꯊꯣꯏꯔꯕ ꯖꯣꯏꯟ ꯗꯥꯏꯔꯦꯛꯇꯔ ꯑꯁꯋꯤꯟ ꯀꯨꯃꯥꯔꯗ ꯑꯣꯏꯅ ꯄꯥꯏꯍꯜꯂꯁꯤ꯫ ꯃꯊꯪꯒꯤ ꯁꯤꯟꯗ ꯑꯁꯋꯤꯟ ꯀꯨꯃꯥꯔ ꯂꯝꯕꯤ ꯃꯇꯥꯏ ꯑꯃꯗ ꯂꯩꯔꯤꯕ ꯐꯥꯁ ꯐꯨꯗ ꯑꯃꯗ ꯐꯝꯗꯨꯅ ꯅꯣꯏꯗꯥꯒꯤ ꯗꯕꯜ ꯃꯔꯗꯔ ꯀꯦꯁ ꯑꯗꯨꯒꯤ ꯐꯥꯏꯜꯁꯤꯡ ꯑꯗꯨ ꯌꯦꯡꯂꯝꯃꯤ꯫ ꯃꯍꯥꯛꯅ ꯌꯦꯡꯂꯤꯕ ꯐꯥꯏꯜꯁꯤꯡ ꯑꯗꯨꯒꯤ ꯃꯔꯛꯇ ꯅꯨꯄꯤ ꯃꯆꯥ ꯏꯟꯈꯠꯂꯛꯂꯤꯕꯤ ꯑꯃ ꯃꯈꯧꯔꯤꯗ ꯊꯥꯡꯅ ꯂꯦꯟꯗꯨꯅ ꯍꯥꯠꯂꯝꯕꯒꯤ ꯐꯣꯇꯣ ꯑꯗꯨ ꯎꯔꯛꯈꯤ꯫ ꯃꯁꯤꯗꯁꯨ ꯅꯠꯇꯦ, ꯀ꯭ꯔꯥꯏꯝ ꯁꯤꯟ ꯑꯗꯨꯗꯒꯤ ꯊꯦꯡꯅꯔꯛꯈꯤꯕ ꯌꯨ ꯕꯣꯇꯜꯁꯤꯡ ꯑꯃꯗꯤ ꯌꯨꯝꯒꯤ ꯂꯩꯔꯤꯕ ꯐꯣꯇꯣꯁꯤꯡ ꯑꯗꯨ ꯑꯁꯋꯤꯟ ꯀꯨꯃꯥꯔꯅ ꯌꯥꯝꯅ ꯀꯨꯞꯊꯅ ꯌꯦꯡꯂꯝꯃꯤ꯫ ꯗꯕꯜ ꯃꯔꯗꯔꯒꯤ ꯀꯦꯁ ꯑꯁꯤ ꯄꯨꯂꯤꯁꯇꯒꯤ CDIꯗ ꯇ꯭ꯔꯥꯟꯁꯐꯔ ꯇꯧꯔꯛꯇ꯭ꯔꯤꯉꯩꯗ ꯀꯔꯤ ꯊꯣꯛꯈ꯭ꯔꯕꯒꯦ ꯍꯥꯏꯕꯗꯨ ꯑꯃꯨꯛ ꯈꯪꯃꯤꯟꯅꯁꯤ꯫ ꯂꯥꯏꯕꯛ ꯊꯤꯔꯕ ꯊꯧꯗꯣꯛ ꯑꯗꯨꯗ ꯂꯩꯈꯤꯗ꯭ꯔꯕꯤ ꯅꯨꯄꯤ ꯃꯆꯥ ꯑꯗꯨꯒꯤ ꯃꯃꯤꯡ ꯁ꯭ꯔꯨꯇꯤ ꯀꯧꯏ, ꯑꯗꯨꯒ ꯃꯍꯥꯛꯀꯤ ꯃꯄꯥꯅ ꯔꯥꯃꯦꯁ ꯀꯧꯏ, ꯑꯗꯨꯒ ꯃꯍꯥꯛꯀꯤ ꯃꯃꯥꯅ ꯅꯨꯇꯟ ꯀꯧꯏ꯫ ꯁ꯭ꯔꯨꯇꯤꯒꯤ ꯃꯃꯥ ꯃꯄꯥ ꯑꯅꯤꯃꯛ ꯗꯥꯛꯇꯔ ꯉꯥꯛꯇꯅꯤ꯫ ꯂꯥꯏꯕꯛ ꯊꯤꯔꯕ ꯅꯨꯃꯤꯠ ꯑꯗꯨꯒꯤ ꯑꯌꯨꯛꯇ ꯁ꯭ꯔꯨꯇꯤꯒꯤ ꯏꯃꯨꯡꯗ ꯏꯃꯨꯡꯒꯤ ꯊꯕꯛ ꯏꯪꯈꯥꯡ ꯇꯧꯅꯅꯕ ꯂꯩꯔꯤꯕꯤ ꯕꯁꯟꯇꯤ ꯍꯥꯏꯔꯤꯕꯤ ꯅꯨꯄꯤ ꯑꯗꯨ ꯑꯌꯨꯛ ꯉꯟꯇꯥ ꯍꯧꯒꯠꯇꯨꯅ ꯊꯕꯛ ꯇꯧꯅꯅꯕꯒꯤꯗꯃꯛꯇ ꯁ꯭ꯔꯨꯇꯤꯒꯤ ꯏꯃꯨꯡꯗ ꯂꯥꯛꯈꯤ꯫ ꯕꯁꯟꯇꯤꯅ ꯌꯨꯝ ꯌꯧꯁꯤꯜꯂꯛꯄ ꯃꯇꯝꯗ ꯃꯃꯥꯡꯒꯤ ꯒꯦꯠ ꯑꯗꯨ ꯂꯣꯟꯗꯨꯅ ꯂꯩꯔꯝꯃꯤ꯫ ꯁ꯭ꯔꯨꯇꯤꯒꯤ ꯃꯃꯥ ꯅꯨꯇꯟꯅ ꯏꯃꯨꯡꯗꯒꯤ ꯊꯣꯛꯂꯛꯇꯨꯅ ꯊꯣꯡ ꯍꯥꯡꯗꯣꯛꯇꯨꯅ ꯒꯦꯠ ꯍꯥꯡꯗꯣꯛꯀꯦ ꯇꯧꯕ ꯃꯇꯝꯗ ꯁ꯭ꯔꯨꯇꯤꯒꯤ ꯌꯨꯝꯒꯤ ꯃꯃꯥꯡ ꯊꯣꯡ ꯑꯗꯨ ꯊꯣꯡ ꯂꯣꯟꯗꯨꯅ ꯂꯩꯔꯝꯃꯤ꯫ ꯃꯔꯝꯗꯤ ꯁ꯭ꯔꯨꯇꯤꯒꯤ ꯌꯨꯝꯒꯤ ꯒꯦꯠ ꯑꯃꯗꯤ ꯃꯈꯣꯏꯅ ꯂꯩꯅꯔꯤꯕ ꯌꯨꯝ ꯑꯗꯨꯒꯤ ꯃꯃꯥꯡ ꯊꯣꯡ ꯑꯅꯤꯁꯤꯒꯤ ꯃꯔꯛꯇ ꯀꯥ ꯑꯃ ꯂꯩ꯫ ꯀꯥ ꯑꯗꯨꯗ ꯃꯈꯣꯏꯒꯤ ꯏꯃꯨꯡ ꯃꯅꯨꯡꯒꯤ ꯊꯕꯛ ꯏꯪꯈꯥꯡ ꯇꯧꯅꯅꯕ ꯈꯦꯝꯄꯥꯜ ꯍꯥꯏꯔꯤꯕ ꯅꯨꯄꯥ ꯑꯗꯨ ꯂꯩ꯫ ꯃꯔꯝ ꯑꯗꯨꯅ ꯃꯈꯣꯏꯒꯤ ꯏꯃꯨꯡꯒꯤ ꯌꯨꯝꯖꯥꯎꯒꯤ ꯊꯣꯡ ꯑꯗꯨ ꯈꯦꯝꯄꯥꯜꯅ ꯉꯔꯥꯡ ꯅꯨꯡꯗꯥꯡ ꯃꯄꯥꯟꯗꯒꯤ ꯂꯣꯛ ꯇꯧꯁꯤꯟꯗꯨꯅ ꯊꯝꯂꯝꯕꯅ ꯁ꯭ꯔꯨꯇꯤꯒꯤ ꯃꯃꯥ ꯅꯨꯇꯟꯅ ꯊꯣꯡ ꯍꯥꯡꯗꯣꯛꯄ ꯉꯝꯂꯝꯗꯦ꯫ ꯅꯨꯇꯟꯅ ꯃꯈꯣꯏꯒꯤ ꯏꯃꯨꯡꯒꯤ ꯊꯕꯛ ꯇꯧꯅꯅꯕ ꯂꯩꯔꯤꯕ ꯈꯦꯝꯄꯥꯜꯗ ꯐꯣꯟ ꯇꯧꯔꯝꯃꯤ꯫ ꯑꯍꯥꯟꯕꯗꯗꯤ ꯐꯣꯟ ꯑꯗꯨ ꯆꯠꯂꯝꯃꯤ, ꯑꯗꯨꯒ ꯑꯅꯤꯔꯛꯁꯨꯕ ꯇ꯭ꯔꯥꯏ ꯇꯧꯔꯨꯕꯗꯗꯤ ꯐꯣꯟ ꯑꯗꯨ ꯁ꯭ꯋꯤꯆ ꯑꯣꯐ ꯂꯩꯈ꯭ꯔꯦ꯫ ꯃꯇꯧ ꯑꯁꯤꯗ ꯕꯁꯟꯇꯤꯅ ꯍꯥꯏꯔꯛꯏ, "ꯃꯦꯗꯥꯝ, ꯅꯣꯏꯒꯤ ꯒꯦꯠꯀꯤ ꯑꯦꯛꯁꯇ꯭ꯔꯥ ꯀꯤ ꯑꯗꯨ ꯇꯦꯔꯦꯁꯇꯒꯤ ꯊꯥꯗꯔꯛꯑꯣ, ꯁꯣ ꯑꯗꯨ ꯇꯧꯔꯒ ꯒꯦꯠ ꯑꯁꯤ ꯍꯥꯡꯂꯒ ꯑꯩ ꯆꯪꯂꯛꯂꯒꯦ" ꯍꯥꯏꯔꯝꯃꯤ꯫ ꯃꯁꯤꯒꯤ ꯃꯇꯨꯡꯗ ꯕꯁꯟꯇꯤꯅ ꯍꯥꯏꯕ ꯃꯇꯨꯡ ꯏꯟꯅ ꯅꯨꯇꯟꯅꯁꯨ ꯃꯈꯣꯏꯒꯤ ꯑꯦꯛꯁꯇ꯭ꯔꯥ ꯀꯤ ꯑꯗꯨ ꯇꯦꯔꯦꯁꯇꯒꯤ ꯕꯁꯟꯇꯤꯗ ꯂꯪꯊꯔꯝꯃꯤ꯫ ꯑꯗꯨꯕꯨ ꯕꯁꯟꯇꯤꯅ ꯁꯣ ꯑꯗꯨ ꯄꯨꯗꯨꯅ ꯀꯥꯈꯠꯂꯛꯄ ꯃꯇꯝꯗꯗꯤ ꯃꯃꯥꯡꯒꯤ ꯒꯦꯠ ꯑꯗꯨ ꯊꯣꯡ ꯍꯥꯡꯗꯨꯅ ꯂꯩꯔꯝꯂꯦ꯫ ꯃꯁꯤꯒꯤ ꯃꯇꯨꯡꯗ ꯕꯁꯟꯇꯤꯅ ꯒꯦꯠ ꯍꯥꯡꯗꯨꯅ ꯆꯪꯂꯛꯂꯦ, ꯑꯗꯨꯒ ꯕꯁꯟꯇꯤꯅ ꯌꯨꯝꯒꯤ ꯊꯣꯡꯖꯥꯎ ꯑꯗꯨ ꯍꯥꯡꯗꯨꯅ ꯏꯃꯨꯡ ꯆꯪꯂꯛꯄ ꯃꯇꯝꯗꯗꯤ ꯅꯨꯇꯟꯅ ꯃꯆꯥꯅꯨꯄꯤ ꯁ꯭ꯔꯨꯇꯤꯒꯤ ꯀꯥꯗꯒꯤ ꯀꯞꯂꯒ ꯆꯦꯟꯊꯣꯔꯛꯏ, ꯑꯗꯨꯒ ꯃꯈꯣꯜ ꯍꯧꯅ ꯀꯞꯂꯗꯨꯅ ꯕꯁꯟꯇꯤꯗ ꯍꯥꯏꯔꯛꯏ, "ꯈꯦꯝꯄꯥꯜ ꯍꯥꯏꯔꯤꯕ ꯅꯨꯄꯥ ꯑꯗꯨꯅ ꯏꯆꯥꯅꯨꯄꯤ ꯁ꯭ꯔꯨꯇꯤꯗ ꯇꯧꯕꯤꯔꯝꯂꯤꯕꯁꯦ ꯌꯦꯡꯂꯨ ꯂꯥꯛꯑꯣ꯫" ꯕꯁꯟꯇꯤꯁꯨ ꯄꯥꯈꯠꯄꯣꯏ ꯀꯔꯤꯕꯣꯏ ꯁ꯭ꯔꯨꯇꯤꯒꯤ ꯀꯥꯗ ꯆꯪꯂꯛꯈꯤ꯫ ꯑꯗꯨ ꯃꯍꯥꯛꯅ ꯀꯥꯗ ꯆꯪꯂꯛꯄ ꯃꯇꯝꯗꯗꯤ ꯁ꯭ꯔꯨꯇꯤꯒꯤ ꯃꯄꯥ ꯔꯥꯃꯦꯁꯇꯤ ꯃꯃꯤꯠ ꯃꯅꯥ ꯆꯞ ꯌꯨꯡꯂꯗꯨꯅ ꯃꯆꯥꯅꯨꯄꯤꯗ ꯌꯦꯡꯗꯨꯅ ꯂꯩꯔꯝꯃꯤ꯫ ꯑꯗꯨꯒ ꯁ꯭ꯔꯨꯇꯤꯒꯤ ꯐꯃꯨꯡꯗꯅ ꯁ꯭ꯔꯨꯇꯤꯗꯤ ꯀꯅꯥꯒꯨꯝꯕ ꯑꯃꯅ ꯃꯉꯛꯁꯝꯗ ꯊꯥꯡꯅ ꯂꯦꯜꯂꯝꯕꯗꯒꯤ ꯐꯃꯨꯡꯗ ꯁꯤꯗꯨꯅ ꯂꯩꯔꯝꯂꯦ꯫ ꯃꯊꯪꯒꯤ ꯁꯤꯟꯗ ꯏꯟꯁꯄꯦꯛꯇꯔ ꯙꯅꯤꯔꯥꯝ ꯃꯍꯥꯛꯀ ꯂꯣꯏꯅꯕ ꯄꯨꯂꯤꯁꯁꯤꯡꯒ ꯂꯣꯏꯅꯅ ꯀ꯭ꯋꯥ ꯃꯇꯞ ꯑꯃ ꯎꯝꯂꯒ ꯁ꯭ꯔꯨꯇꯤꯒꯤ ꯏꯃꯨꯡꯗ ꯂꯥꯛꯈꯤ꯫ ꯙꯅꯤꯔꯥꯝꯅ ꯏꯃꯨꯡꯗ ꯍꯦꯛ ꯆꯪꯂꯛꯄꯒ "ꯑꯁꯤꯕ ꯀꯗꯥꯏꯗ ꯂꯩ?" ꯍꯥꯏꯗꯨꯅ ꯍꯥꯏꯔꯝꯃꯤ꯫ ꯁ꯭ꯔꯨꯇꯤꯒꯤ ꯃꯈꯨꯔꯥꯅ "ꯑꯁꯤꯕꯗꯤ ꯑꯁꯣꯝꯗ ꯂꯩꯔꯦ" ꯍꯥꯏꯗꯨꯅ ꯑꯁꯤꯕ ꯂꯩꯔꯤꯕ ꯀꯥ ꯑꯗꯨꯗ ꯆꯪꯃꯤꯟꯅꯈꯤ꯫ ꯅꯥꯀꯟꯗꯅ ꯁ꯭ꯔꯨꯇꯤꯒꯤ ꯃꯃꯥꯗꯤ ꯑꯉꯥꯎꯕꯤꯗꯧꯅ ꯐꯝꯗꯨꯅ ꯂꯩꯔꯝꯃꯤ꯫ ꯙꯅꯤꯔꯥꯝꯅ ꯁ꯭ꯔꯨꯇꯤꯒꯤ ꯑꯁꯤꯕ ꯍꯛꯆꯥꯡ ꯑꯗꯨꯗ ꯀ꯭ꯋꯥ ꯃꯇꯞ ꯑꯃ ꯎꯝꯂꯒ ꯌꯥꯝꯅ ꯍꯩꯅꯗꯅ ꯌꯦꯡꯂꯝꯃꯤ꯫ ꯑꯗꯨꯒ ꯌꯣꯡꯅ ꯇꯤꯟꯊ꯭ꯔꯣꯛ ꯄꯥꯏꯕꯗꯧꯅ ꯃꯍꯥꯛꯅ ꯄꯥꯏꯔꯤꯕ ꯀꯣꯂꯣꯝ ꯑꯗꯨꯅ ꯁ꯭ꯔꯨꯇꯤꯒꯤ ꯃꯁꯥꯗ ꯀꯨꯞꯁꯤꯜꯂꯤꯕ ꯐꯤ ꯑꯗꯨ ꯍꯥꯏꯗꯣꯛꯇꯨꯅ ꯑꯁꯤꯕ ꯃꯁꯛ ꯌꯦꯡꯂꯝꯃꯤ꯫ ꯙꯅꯤꯔꯥꯝꯅ ꯀ꯭ꯋꯥ ꯃꯇꯞ ꯑꯃ ꯎꯝꯂꯒ ꯋꯥ ꯉꯥꯡꯕ ꯃꯌꯦꯛ ꯁꯦꯡꯕꯣꯏ ꯁꯦꯡꯗꯕꯣꯏ "ꯑꯉꯥꯡ ꯑꯁꯤꯒꯤ ꯃꯃꯤꯡ ꯀꯔꯤ ꯀꯧꯏ, ꯆꯍꯤ ꯀꯌꯥ ꯁꯨꯔꯦ?" ꯍꯥꯏꯅ ꯍꯪꯂꯛꯈꯤ꯫ ꯁ꯭ꯔꯨꯇꯤꯒꯤ ꯃꯈꯨꯔꯥꯅ "ꯑꯉꯥꯡ ꯑꯗꯨꯒꯤ ꯃꯃꯤꯡ ꯁ꯭ꯔꯨꯇꯤ ꯀꯧꯏ, ꯆꯍꯤ 14 ꯁꯨꯔꯕꯅꯤ" ꯍꯥꯏꯔꯛꯈꯤ꯫ ꯃꯁꯤꯒꯤ ꯃꯇꯨꯡꯗ ꯙꯅꯤꯔꯥꯝꯅ ꯑꯃꯨꯛ ꯍꯪꯂꯛꯏ, "ꯑꯉꯥꯡ ꯑꯁꯤꯕꯨ ꯍꯥꯠꯂꯝꯂꯒ ꯆꯦꯟꯈꯤꯕ ꯊꯕꯛ ꯁꯨꯕ ꯅꯨꯄꯥ ꯑꯗꯨꯒꯤ ꯃꯃꯤꯡꯗꯤ ꯀꯔꯤ ꯀꯧꯕꯒꯦ?" ꯃꯈꯨꯔꯥꯅ ꯍꯥꯏꯔꯛꯏ, "ꯈꯦꯝꯄꯥꯜ ꯀꯧꯏ꯫" ꯇꯥꯟꯖꯥ ꯑꯁꯤꯗ ꯐꯣꯔꯦꯟꯁꯤꯛꯀꯤ ꯃꯤꯑꯣꯏ ꯈꯔꯁꯨ ꯂꯥꯛꯈꯤ꯫ ꯀꯥꯗ ꯆꯪꯂꯛꯇꯨꯅ ꯁ꯭ꯔꯨꯇꯤꯅ ꯂꯩꯔꯝꯂꯤꯕ ꯐꯤꯕꯝ ꯑꯃꯗꯤ ꯀ꯭ꯔꯥꯏꯝ ꯁꯤꯟ ꯑꯗꯨꯗ ꯂꯩꯔꯤꯕ ꯄꯣꯠꯆꯩꯁꯤꯡ ꯑꯗꯨ ꯐꯣꯇꯣ ꯀꯥꯞꯄ ꯍꯧꯔꯛꯈꯤ꯫ ꯇꯥꯟꯖꯥ ꯑꯁꯤꯗ ꯙꯅꯤꯔꯥꯝꯗꯤ ꯐꯣꯟ ꯑꯃ ꯂꯥꯛꯑꯦ ꯍꯥꯏꯗꯨꯅ ꯁꯥꯔ ꯁꯥꯔ ꯀꯧꯔꯒ ꯐꯣꯟ ꯑꯗꯨ ꯋꯥꯔꯤ ꯁꯥꯟꯅꯅꯕ ꯃꯄꯥꯟꯗ ꯑꯣꯏꯅ ꯊꯣꯛꯈꯤ꯫ ꯑꯁꯣꯝꯗꯅ ꯁ꯭ꯔꯨꯇꯤꯒꯤ ꯃꯌꯨꯝ ꯃꯄꯥꯟꯗ ꯂꯩꯀꯥꯏ ꯑꯗꯨꯗ ꯂꯩꯔꯤꯕ ꯃꯤꯑꯣꯏꯁꯤꯡ ꯑꯗꯨꯅ ꯀꯨꯝꯍꯩꯒꯨꯝꯅ ꯌꯦꯡꯗꯨꯅ ꯂꯩꯔꯝꯃꯤ꯫ ꯃꯐꯝ ꯑꯗꯨꯗ ꯇꯤꯚꯤ ꯔꯤꯄꯣꯔꯇꯔ ꯀꯌꯥ ꯑꯃꯁꯨ ꯂꯥꯛꯇꯨꯅ ꯄꯥꯎ ꯑꯁꯤ ꯀꯚꯔ ꯇꯧꯅꯅꯕ ꯑꯐꯪ ꯑꯐꯪꯕ ꯄꯥꯎ ꯂꯧꯅꯔꯝꯃꯤ꯫ ꯇꯥꯟꯖꯥ ꯑꯁꯤꯗ ꯃꯐꯝ ꯑꯗꯨꯒꯤ ꯑꯦꯁꯤꯄꯤꯁꯨ ꯂꯥꯛꯈꯤ꯫ ꯃꯊꯪꯒꯤ ꯁꯤꯟꯗ ꯑꯦꯁꯤꯄꯤꯅ ꯁ꯭ꯔꯨꯇꯤꯒꯤ ꯏꯃꯨꯡ ꯆꯪꯂꯛꯄ ꯃꯇꯝꯗ ꯙꯅꯤꯔꯥꯝꯗ ꯍꯥꯏꯔꯛꯏ, "ꯇꯦꯕꯜꯗ ꯂꯩꯔꯤꯕ ꯕꯣꯇꯜ ꯑꯁꯤ ꯂꯧꯊꯣꯛꯎ, ꯑꯩ ꯇꯨꯄꯤ ꯊꯝꯒꯦ꯫" ꯃꯅꯥꯛꯇ ꯂꯩꯔꯝꯂꯤꯕ ꯄꯨꯂꯤꯁ ꯑꯃꯅ ꯕꯣꯇꯜ ꯑꯗꯨ ꯃꯈꯨꯠꯅ ꯂꯧꯊꯣꯛꯇꯨꯅ ꯊꯝꯈꯤ꯫ ꯃꯁꯤꯒꯤ ꯃꯇꯨꯡꯗ ꯙꯅꯤꯔꯥꯝꯅ ꯑꯦꯁꯤꯄꯤꯗ ꯂꯩꯔꯝꯂꯤꯕ ꯁ꯭ꯔꯨꯇꯤꯒꯤ ꯃꯃꯥ ꯑꯃꯗꯤ ꯃꯄꯥ ꯃꯁꯛ ꯇꯥꯛꯂꯝꯃꯤ, ꯑꯗꯨꯒ ꯁ꯭ꯔꯨꯇꯤꯒꯤ ꯃꯃꯥ ꯃꯄꯥꯗ ꯍꯪꯂꯛꯏ, "ꯅꯍꯥꯛꯀꯤ ꯅꯆꯥꯅꯨꯄꯤꯁꯦ ꯁ꯭ꯀꯨꯜꯗ ꯈꯠꯅ ꯆꯩꯅꯕ ꯌꯥꯎꯈꯤꯕ꯭ꯔꯥ? ꯃꯤ ꯑꯇꯣꯞꯄꯒ ꯅꯨꯡꯉꯥꯏꯅꯗꯕ ꯂꯩꯈꯤꯕ꯭ꯔꯥ?" ꯁ꯭ꯔꯨꯇꯤꯒꯤ ꯃꯃꯥ ꯃꯄꯥꯅ ꯑꯗꯨꯒꯨꯝꯕ ꯀꯔꯤꯁꯨ ꯂꯩꯇꯦ ꯍꯥꯏꯅ ꯍꯥꯏꯔꯛꯈꯤ꯫ ꯃꯁꯤꯒꯤ ꯃꯇꯨꯡꯗ ꯙꯅꯤꯔꯥꯝꯅ ꯑꯃꯨꯛ ꯍꯪꯂꯛꯏ, "ꯅꯆꯥꯅꯨꯄꯤꯒ ꯈꯪꯅꯕ ꯕꯣꯏꯐ꯭ꯔꯦꯟ ꯑꯣꯏꯔꯣ, ꯕꯦꯁ ꯐ꯭ꯔꯦꯟꯕꯨ ꯑꯣꯏꯔꯣ, ꯃꯍꯥꯛꯀ ꯈꯪꯅꯕ ꯅꯨꯄꯥ ꯂꯩꯕ꯭ꯔꯥ?" ꯄꯨꯂꯤꯁꯀꯤ ꯋꯥꯍꯪ ꯑꯁꯤ ꯇꯥꯕ ꯃꯇꯝꯗ ꯁ꯭ꯔꯨꯇꯤꯒꯤ ꯃꯄꯥ ꯗꯥꯛꯇꯔ ꯔꯃꯦꯁꯅ ꯍꯥꯏꯔꯛꯏ, "ꯅꯈꯣꯏꯅ ꯍꯪꯂꯤꯕ ꯋꯥꯍꯪꯁꯤꯕꯨ ꯀꯔꯤꯅꯣ? ꯑꯩꯒꯤ ꯏꯆꯥꯅꯨꯄꯤ ꯁ꯭ꯔꯨꯇꯤ ꯑꯩꯈꯣꯏꯗ ꯊꯕꯛ ꯇꯧꯅꯅꯕ ꯂꯩꯔꯤꯕ ꯈꯦꯝꯄꯥꯜꯅ ꯍꯥꯠꯇꯣꯛꯂꯝꯕꯅꯤ꯫ ꯑꯩꯈꯣꯏꯒꯤ ꯏꯃꯨꯡ ꯑꯁꯤꯗ ꯃꯤ ꯃꯔꯤ ꯂꯩ꯫ ꯃꯤ ꯃꯔꯤ ꯑꯁꯤꯒꯤ ꯃꯅꯨꯡꯗ ꯑꯅꯤ ꯑꯃꯗꯤ ꯍꯤꯡꯂꯤ, ꯑꯃꯅ ꯁꯤꯔꯦ, ꯑꯗꯨꯒ ꯑꯃꯅ ꯃꯐꯝ ꯈꯪꯗꯅ ꯃꯥꯡꯈ꯭ꯔꯦ꯫ ꯃꯗꯨ ꯑꯣꯏꯔꯕꯗꯤ ꯃꯤ ꯍꯥꯠꯄꯁꯦ ꯀꯅꯥꯅꯣ ꯍꯥꯏꯕ ꯅꯈꯣꯏꯅꯁꯨ ꯏꯂꯥꯏ ꯂꯥꯏꯅ ꯈꯪꯂꯝꯃꯒꯅꯤ꯫ ꯃꯔꯝ ꯑꯗꯨꯅ ꯑꯁꯤꯒꯨꯝꯕ ꯃꯊꯣꯡ ꯍꯨꯛꯇꯕ ꯋꯥꯍꯪ ꯍꯪꯕꯒꯤ ꯃꯍꯨꯠꯇ ꯈꯦꯝꯄꯥꯜ ꯍꯥꯏꯔꯤꯕ ꯃꯤꯐꯠꯇ ꯑꯗꯨ ꯀꯗꯥꯏꯗ ꯂꯣꯠꯂꯤꯕꯅꯣ ꯍꯥꯏꯕ ꯊꯤꯗꯨꯅ ꯃꯍꯥꯛꯄꯨ ꯐꯥꯅꯅꯕ ꯇꯧ꯫" ꯋꯥꯔꯤ ꯁꯥꯟꯅꯕ ꯂꯣꯏꯔꯕ ꯃꯇꯨꯡꯗ ꯑꯦꯁꯤꯄꯤ ꯑꯃꯗꯤ ꯙꯅꯤꯔꯥꯝ ꯋꯥꯔꯤ ꯁꯥꯟꯅꯗꯨꯅ ꯂꯩꯔꯝꯃꯤ꯫ ꯑꯦꯁꯤꯄꯤ ꯑꯗꯨꯅ ꯙꯅꯤꯔꯥꯝꯗ ꯍꯥꯏꯔꯛꯏ, "ꯙꯅꯤꯔꯥꯝ, ꯃꯁꯤꯒꯤ ꯀꯦꯁ ꯑꯁꯤꯗꯤ ꯀꯔꯤꯁꯨ ꯂꯨꯕ ꯀꯦꯁ ꯅꯠꯇꯦ꯫ ꯃꯤꯍꯥꯠꯄ ꯑꯁꯤꯗꯤ ꯈꯦꯝꯄꯥꯜꯅ ꯍꯥꯠꯄꯅꯤ꯫ ꯃꯔꯝ ꯑꯗꯨꯅ ꯈꯦꯝꯄꯥꯜꯒꯤ ꯃꯌꯨꯝ ꯑꯃꯗꯤ ꯈꯦꯝꯄꯥꯜꯒ ꯈꯪꯅ ꯆꯥꯟꯅꯕ ꯃꯤꯑꯣꯏꯁꯤꯡꯗ ꯈꯦꯝꯄꯥꯜ ꯀꯗꯥꯏꯗ ꯆꯠꯈꯤꯕꯒꯦ ꯍꯥꯏꯗꯨꯅ ꯀꯣꯏꯊꯤ ꯊꯤꯔꯣ, ꯑꯗꯨꯒ ꯈꯦꯝꯄꯥꯜꯒꯤ ꯅꯝꯕꯔ ꯑꯗꯨ ꯀꯗꯥꯏꯗ ꯂꯩꯕꯒꯦ ꯍꯥꯏꯗꯨꯅ ꯇꯦꯂꯤꯐꯣꯟ ꯀꯝꯄꯅꯤꯗ ꯆꯠꯇꯨꯅ ꯃꯍꯥꯛꯀꯤ ꯂꯣꯀꯦꯁꯟ ꯇ꯭ꯔꯦꯛ ꯇꯧꯔꯝꯃꯨ꯫" ꯃꯊꯪꯒꯤ ꯁꯤꯟꯗ ꯃꯐꯝ ꯑꯗꯨꯗ ꯂꯩꯔꯤꯕ ꯄꯨꯂꯤꯁꯁꯤꯡꯅ ꯑꯇꯣꯞꯄ ꯖꯒꯥꯁꯤꯡꯗ ꯂꯩꯔꯤꯕ ꯄꯨꯂꯤꯁ ꯁ꯭ꯇꯦꯁꯟ, ꯔꯦꯜꯋꯦ ꯁ꯭ꯇꯦꯁꯟꯁꯤꯡꯗ ꯄꯥꯎ ꯄꯤꯗꯨꯅ ꯈꯦꯝꯄꯥꯜ ꯍꯥꯏꯔꯤꯕ ꯅꯨꯄꯥ ꯑꯗꯨ ꯃꯁꯛ ꯇꯥꯛꯂꯝꯃꯤ꯫ ꯈꯦꯝꯄꯥꯜꯕꯨ ꯐꯥꯅꯅꯕ ꯑꯃꯅ ꯑꯃꯗ ꯄꯥꯎ ꯄꯤꯅꯔꯝꯃꯤ꯫ ꯃꯁꯤꯗꯁꯨ ꯅꯠꯇꯦ, ꯈꯦꯝꯄꯥꯜꯅ ꯂꯩꯔꯝꯕ ꯖꯒꯥꯁꯤꯡ ꯑꯗꯨꯗ ꯈꯦꯝꯄꯥꯜꯒꯤ ꯐꯣꯇꯣ ꯎꯗꯨꯅ ꯃꯍꯥꯛ ꯃꯁꯛ ꯈꯪꯕ꯭ꯔꯥ ꯍꯥꯏꯗꯨꯅ ꯀꯣꯏꯊꯤ ꯊꯤꯅꯔꯝꯃꯤ꯫ ꯉꯥꯏꯍꯥꯛ ꯂꯩꯔꯒ ꯄꯨꯂꯤꯁ ꯑꯃꯅ ACPꯗ ꯄꯥꯎ ꯄꯤꯔꯛꯏ, ꯈꯦꯝꯄꯥꯜ ꯍꯥꯏꯔꯤꯕ ꯅꯨꯄꯥ ꯑꯗꯣ ꯃꯐꯝ ꯑꯁꯤꯗ ꯂꯩꯇ꯭ꯔꯦ, ꯃꯍꯥꯛ ꯃꯥꯒꯤ ꯈꯨꯡꯒꯪ ꯒꯣꯔꯥꯄꯨꯔ ꯍꯥꯏꯔꯤꯕꯗꯨꯗ ꯆꯠꯂꯝꯃꯒꯅꯤ꯫ ꯃꯔꯝ ꯑꯗꯨꯅ ꯃꯍꯥꯛꯁꯨ ꯈꯦꯝꯄꯥꯜꯕꯨ ꯃꯌꯨꯝꯗꯒꯤ ꯐꯥꯔꯨꯅꯕꯒꯤꯗꯃꯛꯇ ꯒꯣꯔꯥꯄꯨꯔꯗ ꯆꯠꯂꯒꯦ ꯍꯥꯏꯔꯝꯃꯤ꯫ ACPꯅ ꯍꯪꯂꯛꯏ, "ꯅꯪꯅ ꯒꯣꯔꯥꯄꯨꯔꯗ ꯆꯠꯄ ꯃꯇꯝꯗ ꯈꯦꯝꯄꯥꯜꯕꯨ ꯃꯁꯛ ꯈꯪꯕ ꯃꯤ ꯑꯃꯗꯤ ꯅꯪꯒ ꯂꯣꯏꯅꯅ ꯆꯠꯂꯕ꯭ꯔꯥ?" ꯄꯨꯂꯤꯁ ꯑꯗꯨꯅ ꯍꯥꯏꯔꯛꯏ, "ꯁ꯭ꯔꯨꯇꯤꯒꯤ ꯃꯄꯥ ꯗꯥꯛꯇꯔ ꯔꯥꯃꯦꯁꯀꯤ ꯀꯝꯄꯥꯎꯟꯗꯔ ꯑꯣꯏꯔꯤꯕ ꯅꯨꯄꯥ ꯀꯟꯍꯩꯌꯥ ꯍꯥꯏꯔꯤꯕ ꯑꯗꯨ ꯈꯦꯝꯄꯥꯜ ꯃꯁꯛ ꯈꯪꯏ, ꯃꯍꯥꯛꯀ ꯂꯣꯏꯅꯅ ꯒꯣꯔꯥꯄꯨꯔꯗ ꯆꯠꯂꯒꯅꯤ꯫ ꯈꯦꯝꯄꯥꯜ ꯑꯃꯗꯤ ꯀꯟꯍꯩꯌꯥ ꯆꯞ ꯃꯥꯟꯅꯕ ꯈꯨꯡꯒꯪꯗꯒꯤ ꯂꯥꯛꯄꯅꯤ꯫" ꯑꯁꯣꯝꯗꯅ ꯄꯨꯂꯤꯁ ꯑꯃꯗꯤ ꯀꯟꯍꯩꯌꯥ ꯒꯣꯔꯥꯄꯨꯔꯗ ꯆꯠꯅ ꯆꯠꯅ ꯂꯝꯕꯤ ꯋꯥꯔꯤ ꯁꯥꯟꯅꯕ ꯃꯇꯝꯗ ꯀꯟꯍꯩꯌꯥꯅ ꯍꯥꯏꯔꯛꯏ, "ꯈꯦꯝꯄꯥꯜ ꯍꯥꯏꯔꯤꯕ ꯅꯨꯄꯥ ꯑꯗꯣ ꯈ꯭ꯋꯥꯏꯗꯒꯤ ꯃꯊꯣꯡ ꯍꯨꯛꯇꯕ ꯅꯨꯄꯥꯅꯤ꯫ ꯃꯍꯥꯛꯅ ꯑꯉꯥꯡ ꯑꯣꯏꯖꯔꯤꯕꯤ ꯁ꯭ꯔꯨꯇꯤꯗ ꯌꯥꯝꯅ ꯄꯥꯝꯖꯕꯅꯤ, ꯌꯥꯝꯅꯁꯨ ꯉꯥꯎꯖꯕꯅꯤ꯫" ꯄꯨꯂꯤꯁ ꯑꯗꯨꯅ ꯍꯥꯏꯔꯛꯏ, "ꯈꯦꯝꯄꯥꯜ ꯍꯥꯏꯔꯤꯕ ꯅꯨꯄꯥ ꯑꯗꯨꯗꯤ ꯃꯁꯨ ꯅꯨꯄꯤ ꯂꯩꯔꯗꯥꯏꯅꯦ?" ꯀꯟꯍꯩꯌꯥꯅ ꯅꯣꯛꯂꯗꯨꯅ ꯍꯥꯏꯔꯛꯏ, "ꯈꯦꯝꯄꯥꯜꯅ ꯃꯁꯨ ꯅꯨꯄꯤ ꯂꯩꯖꯕ ꯑꯍꯜ ꯑꯣꯏꯕ ꯇꯥꯔꯕꯁꯨ ꯃꯍꯥꯛꯁꯨ ꯅꯨꯄꯥꯅꯤ꯫ ꯐꯖꯕ ꯄꯥꯝꯗꯕ ꯀꯅꯥ ꯂꯩꯕꯒꯦ?" ꯑꯁꯣꯝꯗꯅ ꯄꯨꯂꯤꯁ ꯅꯨꯄꯤ ꯈꯔꯅ ꯁ꯭ꯔꯨꯇꯤꯒꯤ ꯑꯁꯤꯕ ꯍꯛꯆꯥꯡ ꯑꯗꯨ ꯐꯤꯅ ꯌꯣꯝꯁꯤꯟꯗꯨꯅ ꯃꯈꯥꯗ ꯄꯨꯊꯔꯛꯅꯕ ꯁꯦꯝ ꯁꯥꯔꯝꯃꯤ꯫ ꯃꯩ ꯌꯦꯡꯗꯨꯅ ꯂꯩꯔꯤꯕ ꯂꯩꯀꯥꯏ ꯃꯤꯌꯥꯝ ꯃꯔꯛ ꯐꯥꯎꯗꯨꯅ ꯑꯁꯤꯕ ꯍꯛꯆꯥꯡ ꯑꯗꯨ ꯄꯨꯊꯔꯛꯈꯤ, ꯑꯗꯨꯒ ꯄꯨꯂꯤꯁ ꯒꯥꯔꯤ ꯃꯊꯛꯇ ꯍꯥꯞꯆꯤꯟꯗꯨꯅ ꯄꯨꯈꯤ꯫ ꯃꯊꯪꯒꯤ ꯁꯤꯟꯗ ꯐꯣꯔꯦꯟꯁꯤꯛꯀꯤ ꯑꯦꯛꯁꯄꯔꯠ ꯑꯅꯤ ꯑꯗꯨꯅ ꯏꯟꯁꯄꯦꯛꯇꯔ ꯙꯅꯤꯔꯥꯝꯗ ꯍꯪꯂꯛꯏ, "ꯁ꯭ꯔꯨꯇꯤꯅ ꯇꯨꯝꯂꯝꯕ ꯏ ꯇꯩꯔꯕ ꯃꯦꯇ꯭ꯔꯦꯁ ꯑꯃꯗꯤ ꯕꯦꯗꯁꯤꯠꯁꯦ ꯀꯪꯅꯅꯕꯒꯤꯗꯃꯛꯇ ꯇꯦꯔꯦꯁꯇ ꯐꯧꯗꯣꯛꯂꯨꯔꯒꯦ꯫" ꯙꯅꯤꯔꯥꯝꯅ ꯍꯥꯏꯔꯛꯏ, "ꯕ꯭ꯂꯗ ꯁꯦꯝꯄꯜꯗꯤ ꯂꯧꯕ ꯂꯣꯏꯔꯕ꯭ꯔꯥ?" ꯑꯦꯛꯁꯄꯔꯠ ꯑꯅꯤ ꯑꯗꯨꯅꯁꯨ ꯂꯣꯏꯔꯦ ꯍꯥꯏꯔꯛꯏ꯫ ꯃꯁꯤꯗ ꯙꯅꯤꯔꯥꯝꯅ ꯌꯥꯝꯅ ꯊꯋꯥ ꯁꯥꯗꯕ ꯃꯑꯣꯡꯗ ꯍꯥꯏꯔꯛꯏ, "ꯕꯦꯗꯁꯤꯠ ꯑꯃꯗꯤ ꯃꯦꯇ꯭ꯔꯦꯁ ꯑꯗꯨ ꯅꯈꯣꯏꯅ ꯊꯝꯅꯤꯡꯕ ꯃꯐꯝꯗ ꯊꯝꯂꯨꯔꯣ, ꯑꯩꯈꯣꯏꯒꯤꯗꯤ ꯁꯦꯝꯄꯜ ꯂꯧꯔꯕꯗꯤ ꯌꯥꯔꯦ꯫" ꯃꯊꯪꯒꯤ ꯁꯤꯟꯗ ꯐꯣꯔꯦꯟꯁꯤꯛ ꯑꯦꯛꯁꯄꯔꯠꯁꯤꯡ ꯑꯗꯨꯅ ꯃꯦꯇ꯭ꯔꯦꯁ ꯑꯗꯨ ꯇꯦꯔꯦꯁꯇ ꯄꯨꯈꯠꯂꯛꯈꯤ, ꯑꯗꯨꯕꯨ ꯇꯦꯔꯦꯁꯀꯤ ꯊꯣꯡ ꯑꯗꯨꯗꯤ ꯁꯣ ꯂꯣꯟꯗꯨꯅ ꯂꯩꯔꯝꯃꯤ꯫ ꯑꯁꯣꯝꯗꯅ ꯙꯅꯤꯔꯥꯝꯗꯤ ꯀꯦꯁ ꯑꯁꯤ ꯏꯂꯥꯏ ꯂꯥꯏꯕ ꯀꯦꯁꯅꯤ, ꯃꯌꯨꯝ ꯆꯠꯄ ꯌꯥꯔꯅꯤ ꯈꯜꯂꯗꯨꯅ ꯒꯥꯔꯤ ꯇꯣꯡꯗꯨꯅ ꯂꯩꯔꯝꯃꯤ꯫ ꯇꯥꯟꯖꯥ ꯑꯁꯤꯗ ꯐꯣꯔꯦꯟꯁꯤꯛꯀꯤ ꯑꯦꯛꯁꯄꯔꯠ ꯑꯗꯨ ꯀꯨꯝꯊꯔꯛꯇꯨꯅ ꯙꯅꯤꯔꯥꯝꯗ ꯍꯥꯏꯔꯛꯏ, "ꯁꯥꯔ, ꯇꯦꯔꯦꯁ ꯆꯠꯀꯗꯧꯔꯤꯕ ꯁ꯭ꯇꯦꯌꯔ ꯀꯦꯁ ꯑꯃꯗꯤ ꯇꯦꯔꯦꯁꯀꯤ ꯊꯣꯡ ꯑꯗꯨꯕꯨ ꯂꯣꯜꯂꯤꯕ ꯁꯣ ꯑꯗꯨꯗꯁꯨ ꯏ ꯇꯩꯗꯨꯅ ꯂꯩꯔꯝꯂꯦ꯫" ꯃꯊꯪꯒꯤ ꯁꯤꯟꯗ ꯙꯅꯤꯔꯥꯝꯅ ꯁꯣ ꯑꯗꯨꯗ ꯇꯩꯔꯤꯕ ꯏꯁꯤꯡ ꯑꯗꯨ ꯌꯥꯝꯅ ꯍꯩꯅꯤꯡꯗꯅ ꯌꯦꯡꯂꯝꯃꯤ, ꯑꯗꯨꯒ ꯍꯥꯏꯔꯛꯏ, "ꯃꯁꯤꯗꯤ ꯏ ꯅꯠꯇꯦ, ꯃꯗꯨꯗꯤ ꯀꯣꯂꯤꯡ ꯀꯥꯁꯤꯟꯕꯅꯤ꯫" ꯐꯣꯔꯦꯟꯁꯤꯛꯀꯤ ꯅꯨꯄꯥ ꯑꯗꯨꯅ ꯑꯃꯨꯛ ꯍꯥꯏꯔꯛꯏ, "ꯁ꯭ꯇꯦꯌꯔ ꯀꯦꯁꯇ ꯇꯩꯔꯤꯕ ꯏ ꯑꯁꯤꯅ ꯀꯝꯗꯧꯕ?" ꯙꯅꯤꯔꯥꯝꯅ ꯍꯥꯏꯔꯛꯏ, "ꯃꯗꯨꯗꯤ ꯏ ꯅꯠꯇꯦ, ꯀ꯭ꯋꯥ ꯃꯍꯤꯅꯤ" ꯍꯥꯏꯔꯝꯃꯒ ꯃꯍꯥꯛ ꯑꯊꯨꯕ ꯊꯕꯛ ꯑꯃ ꯂꯩꯔꯦ ꯍꯥꯏꯗꯨꯅ ꯆꯠꯈꯤ꯫ ꯃꯊꯪꯒꯤ ꯁꯤꯟꯗ ꯍꯧꯅꯕꯤ ꯃꯇꯨꯡ ꯏꯟꯅ ꯁ꯭ꯔꯨꯇꯤꯒꯤ ꯑꯔꯣꯏꯕ ꯃꯊꯧ ꯃꯉꯝ ꯃꯌꯥꯝ ꯄꯨꯟꯗꯨꯅ ꯄꯥꯡꯊꯣꯛꯂꯝꯃꯤ꯫ ꯁ꯭ꯔꯨꯇꯤꯕꯨ ꯃꯩ ꯊꯥꯈ꯭ꯔꯕ ꯃꯇꯨꯡꯗ ꯂꯦꯝꯍꯧꯔꯤꯕ ꯎꯠ ꯑꯗꯨ ꯒꯪꯒꯥꯗ ꯍꯩꯊꯔꯨꯅꯕꯒꯤꯗꯃꯛꯇ ꯁꯤꯡ ꯑꯗꯨ ꯅꯤꯡꯊꯤꯖꯅ ꯄꯨꯗꯨꯅ ꯃꯌꯨꯝꯗ ꯍꯜꯂꯛꯈꯤ꯫ ꯑꯗꯨꯕꯨ ꯃꯈꯣꯏꯅ ꯃꯌꯨꯝꯗ ꯍꯜꯂꯛꯄ ꯃꯇꯝꯗꯗꯤ ꯃꯈꯣꯏꯒꯤ ꯇꯦꯔꯦꯁꯇ ꯂꯣꯜꯂꯤꯕ ꯁꯣ ꯑꯗꯨ ꯍꯥꯡꯗꯣꯛꯇꯨꯅ ꯌꯦꯡꯂꯨꯕ ꯃꯤꯑꯣꯏ ꯈꯔꯅ ꯈꯦꯝꯄꯥꯜꯒꯤ ꯑꯁꯤꯕ ꯍꯛꯆꯥꯡ ꯑꯗꯨ ꯊꯦꯡꯅꯔꯛꯈꯤ꯫ ꯅꯨꯃꯤꯠ ꯅꯤꯅꯤ ꯍꯨꯝꯅꯤ ꯑꯁꯤꯕ ꯍꯛꯆꯥꯡ ꯑꯣꯏꯅ ꯇꯥꯗꯨꯅ ꯂꯩꯔꯨꯔꯕꯅꯤꯅ ꯃꯁꯥꯗꯨ ꯄꯠꯊ ꯄꯨꯝꯊꯕ ꯍꯧꯔꯝꯂꯦ, ꯃꯅꯝꯁꯨ ꯌꯥꯝꯅ ꯅꯝꯊꯤꯔꯝꯃꯤ, ꯌꯥꯝꯅ ꯀꯜꯂꯝꯃꯤ꯫ ꯇꯦꯔꯦꯁꯀꯤ ꯁꯣ ꯑꯗꯨ ꯀꯅꯥꯅ ꯍꯥꯡꯗꯣꯛꯂꯨꯕꯅꯣ ꯍꯥꯏꯅ ꯊꯤꯅꯔꯛꯄ ꯃꯇꯝꯗ ꯗꯥꯛꯇꯔ ꯔꯥꯃꯦꯁꯀ ꯌꯨꯝꯊꯪꯅꯕ ꯔꯤꯇꯥꯌꯔ ꯄꯨꯂꯤꯁ ꯑꯣꯐꯤꯁꯥꯔ DK ꯍꯥꯏꯔꯤꯕꯗꯨꯅ ꯍꯥꯡꯗꯣꯛꯄ ꯑꯣꯏꯔꯝꯂꯦ꯫ ꯃꯁꯤꯒꯤ ꯃꯇꯨꯡꯗ ꯏꯟꯁꯄꯦꯛꯇꯔ ꯙꯅꯤꯔꯥꯝꯅ ꯔꯥꯃꯦꯁꯇ ꯍꯪꯂꯛꯏ, "ꯁꯤꯗꯨꯅ ꯂꯩꯔꯝꯂꯤꯕ ꯅꯨꯄꯥ ꯑꯁꯤ ꯈꯦꯝꯄꯥꯜꯂꯥ?" ꯗꯥꯛꯇꯔ ꯔꯥꯃꯦꯁꯅ ꯍꯥꯏꯔꯛꯏ, "ꯑꯩꯗꯤ ꯃꯁꯛ ꯈꯪꯗꯦ, ꯈꯦꯝꯄꯥꯜ ꯑꯣꯏꯔꯝꯕꯁꯨ ꯌꯥꯏ꯫" ꯙꯅꯤꯔꯥꯝꯅ ꯌꯥꯝꯅ ꯉꯛꯅ ꯍꯥꯏꯔꯛꯏ, "ꯅꯪꯒꯤ ꯏꯃꯨꯡꯗ ꯆꯍꯤ 2 ꯊꯕꯛ ꯇꯧꯗꯨꯅ ꯂꯩꯔꯤꯕ ꯅꯨꯄꯥ ꯑꯃꯕꯨ ꯀꯝꯗꯧꯅ ꯅꯪꯅ ꯃꯁꯛ ꯈꯪꯗ꯭ꯔꯤꯕꯅꯣ?" ꯃꯁꯤꯒꯤ ꯃꯇꯨꯡꯗ ꯔꯥꯃꯦꯁꯅ ꯃꯥꯒꯤ ꯅꯨꯄꯤ ꯅꯨꯇꯟꯒꯤ ꯃꯅꯥꯛꯇ ꯆꯠꯇꯨꯅ ꯈꯦꯝꯄꯥꯜꯅ ꯀꯔꯝꯕ ꯃꯆꯨꯒꯤ ꯐꯨꯔꯤꯠ ꯈꯣꯡꯒ꯭ꯔꯥꯎ ꯁꯦꯠꯈꯤ ꯍꯥꯏꯗꯨꯅ ꯍꯪꯂꯝꯃꯤ꯫ ꯃꯍꯥꯛꯀꯤ ꯅꯨꯄꯤꯅꯁꯨ ꯈꯦꯝꯄꯥꯜꯅ ꯁꯦꯠꯈꯤꯕ ꯐꯨꯔꯤꯠ ꯈꯣꯡꯒ꯭ꯔꯥꯎꯁꯤꯡꯒꯤ ꯃꯆꯨꯗꯨ ꯍꯥꯏꯔꯛꯏ꯫ ꯃꯁꯤꯒꯤ ꯃꯇꯨꯡꯗ ꯁꯤꯔꯤꯕ ꯅꯨꯄꯥ ꯑꯗꯨ ꯈꯦꯝꯄꯥꯜꯅꯤ ꯍꯥꯏꯕ ꯀꯟꯐꯥꯔꯝ ꯇꯧꯈꯤ꯫ ꯈꯦꯝꯄꯥꯜꯒꯤ ꯑꯁꯤꯕ ꯍꯛꯆꯥꯡ ꯃꯅꯥꯛꯇ ꯂꯩꯔꯤꯕ ꯄꯨꯂꯤꯁꯁꯤꯡ ꯑꯗꯨꯗꯤ ꯍꯔꯥꯎꯕꯣꯏ ꯀꯩꯕꯣꯏ ꯀꯨꯝꯍꯩ ꯑꯃꯒꯨꯝꯅ ꯃꯈꯣꯏ ꯃꯌꯥꯝ ꯐꯣꯇꯣ ꯀꯥꯞꯅꯗꯨꯅ ꯂꯩꯔꯝꯃꯤ꯫ ꯑꯁꯨꯝꯅ ꯐꯣꯇꯣ ꯀꯥꯞꯅꯔꯤꯉꯩ ꯇꯥꯟꯖꯥ ꯑꯁꯤꯗ ꯐꯛꯂꯥꯡꯗ ꯏ ꯇꯩꯔꯕ ꯈꯨꯕꯥꯛꯀꯤ ꯃꯃꯤ ꯑꯃ ꯇꯥꯗꯨꯅ ꯂꯩꯔꯝꯂꯤꯕ ꯑꯗꯨ ꯎꯔꯛꯈꯤ꯫ ꯐꯛꯂꯥꯡꯗ ꯇꯥꯔꯝꯂꯤꯕ ꯏ ꯇꯩꯔꯕ ꯈꯨꯠꯀꯤ ꯃꯃꯤ ꯑꯗꯨ ꯎꯕ ꯃꯇꯝꯗ ꯙꯅꯤꯔꯥꯝꯅ ꯌꯥꯝꯅ ꯍꯔꯥꯎꯅ ꯅꯣꯛꯂꯗꯨꯅ ꯍꯥꯏꯔꯛꯏ, "ꯃꯁꯤꯒꯤ ꯀꯦꯁ ꯑꯁꯤꯗꯤ ꯏꯂꯥꯏ ꯂꯥꯏꯅ ꯁꯣꯜꯐ ꯇꯧꯔꯦ꯫" ꯃꯁꯤꯒꯤ ꯃꯇꯨꯡꯗ ꯙꯅꯤꯔꯥꯝꯅ ꯄꯥꯟꯗꯦ ꯍꯥꯏꯔꯤꯕ ꯄꯨꯂꯤꯁ ꯑꯗꯨ ꯀꯧꯁꯤꯟꯗꯨꯅ ꯐꯣꯔꯦꯟꯁꯤꯛꯀꯤ ꯇꯤꯝ ꯑꯗꯨ ꯀꯧꯔꯣ, ꯃꯐꯝ ꯑꯁꯤꯗ ꯂꯩꯔꯤꯕ ꯏꯚꯤꯗꯦꯟꯁꯁꯤꯡ ꯑꯁꯤ ꯈꯣꯝꯖꯤꯟꯅꯅꯕ ꯄꯥꯎ ꯍꯥꯏꯈꯣ ꯍꯥꯏꯔꯝꯃꯤ꯫ ꯃꯁꯤꯒꯤ ꯃꯇꯨꯡꯗ ꯈꯦꯝꯄꯥꯜꯒꯤ ꯑꯁꯤꯕ ꯍꯛꯆꯥꯡ ꯑꯗꯨꯁꯨ ꯐꯤ ꯑꯃꯅ ꯌꯣꯝꯁꯤꯟꯗꯨꯅ ꯃꯈꯥꯗ ꯄꯨꯊꯔꯛꯈꯤ꯫ ꯃꯐꯝ ꯑꯗꯨꯗ ꯇꯤꯜꯂꯤꯕ ꯄꯨꯂꯤꯁ, ꯀꯨꯝꯍꯩ ꯌꯦꯡꯂꯤꯕ ꯃꯤꯆꯝ ꯑꯃꯗꯤ ꯃꯐꯝ ꯑꯗꯨꯗ ꯂꯩꯔꯤꯕ ꯃꯦꯗꯤꯌꯥꯒꯤ ꯃꯤꯑꯣꯏꯁꯤꯡ ꯑꯗꯨꯅꯁꯨ ꯃꯥꯒꯤ ꯃꯥꯒꯤ ꯑꯣꯏꯕ ꯊꯤꯑꯣꯔꯤ ꯀꯌꯥ ꯑꯃ ꯄꯨꯊꯣꯛꯇꯨꯅ ꯃꯤꯍꯥꯠꯄ ꯀꯅꯥꯅꯣ ꯍꯥꯏꯗꯨꯅ ꯀꯣꯏꯊꯤ ꯊꯤꯕ ꯍꯧꯅꯈ꯭ꯔꯦ꯫ ꯍꯥꯟꯅꯗꯤ ꯈꯦꯝꯄꯥꯜꯅ ꯁ꯭ꯔꯨꯇꯤ ꯍꯥꯠꯂꯝꯕꯅꯤ ꯍꯥꯏꯗꯨꯅ ꯂꯩꯅꯔꯝꯕꯅꯤ, ꯑꯗꯨꯕꯨ ꯍꯧꯖꯤꯛꯇꯤ ꯈꯦꯝꯄꯥꯜꯗꯤ ꯁꯤꯗꯨꯅ ꯂꯩꯔꯝꯂꯦ꯫ ꯃꯊꯪꯒꯤ ꯁꯤꯟꯗ ꯁ꯭ꯔꯨꯇꯤꯒꯤ ꯑꯔꯣꯏꯕ ꯂꯦꯝꯍꯧꯔꯤꯕ ꯎꯠꯁꯤꯡ ꯑꯗꯨ ꯒꯪꯒꯥꯗ ꯍꯩꯊꯅꯅꯕꯒꯤꯗꯃꯛꯇ ꯃꯃꯥ ꯃꯄꯥ ꯑꯃꯗꯤ ꯃꯈꯨꯔꯥ ꯄꯨꯟꯅ ꯒꯪꯒꯥꯗ ꯂꯥꯛꯂꯝꯃꯤ꯫ ꯃꯐꯝ ꯑꯗꯨꯗ ꯂꯩꯔꯝꯂꯤꯕ ꯃꯥꯏꯕ ꯄꯥꯟꯖꯤꯗ ꯃꯆꯥꯅꯨꯄꯤꯒꯤꯗꯃꯛꯇ ꯂꯥꯏ ꯈꯨꯔꯨꯝꯅꯕ ꯍꯥꯏꯖꯔꯝꯃꯤ꯫ ꯃꯥꯏꯕ ꯄꯥꯟꯖꯤ ꯑꯗꯨꯅ ꯃꯆꯥꯅꯨꯄꯤꯒꯤ ꯀꯝꯗꯧꯅ ꯁꯤꯈꯤꯕꯅꯣ, ꯃꯆꯥꯅꯨꯄꯤꯒꯤ ꯃꯃꯤꯡ ꯃꯊꯥ ꯍꯪꯂꯝꯃꯤ꯫ ꯑꯗꯨꯒ ꯑꯔꯣꯏꯕꯗ ꯃꯆꯥꯅꯨꯄꯤꯗꯣ ꯀꯔꯝꯕ ꯃꯇꯝꯗ ꯁꯤꯈꯤꯕꯅꯣ ꯍꯥꯏꯅ ꯍꯪꯂꯛꯈꯤ꯫ ꯑꯗꯨꯕꯨ ꯁ꯭ꯔꯨꯇꯤꯒꯤ ꯃꯃꯥ ꯃꯄꯥꯗꯤ ꯃꯆꯥꯅꯨꯄꯤꯅ ꯁꯤꯈꯤꯕ ꯃꯇꯝ ꯑꯗꯨ ꯀꯔꯝꯕ ꯃꯇꯝꯗꯅꯣ ꯍꯥꯏꯕ ꯈꯪꯂꯝꯗꯦ꯫ ꯑꯃꯅ ꯑꯃꯗ ꯌꯥꯝꯅ ꯇꯣꯜꯂꯕ ꯑꯃꯒꯨꯝꯅ ꯌꯦꯡꯅꯗꯨꯅ ꯂꯩꯔꯝꯃꯤ꯫ ꯃꯁꯤꯒꯤ ꯃꯇꯨꯡꯗ ꯁ꯭ꯔꯨꯇꯤꯒꯤꯗꯃꯛꯇ ꯑꯔꯣꯏꯕ ꯃꯊꯧ ꯃꯉꯝ ꯄꯥꯡꯊꯣꯛꯂꯦ, ꯑꯗꯨꯒ ꯁ꯭ꯔꯨꯇꯤꯒꯤ ꯂꯦꯝꯍꯧꯔꯤꯕ ꯎꯠꯁꯤꯡ ꯑꯗꯨꯁꯨ ꯒꯪꯒꯥꯗ ꯍꯩꯊꯔꯝꯃꯤ꯫ ꯃꯁꯤꯒ ꯂꯣꯏꯅꯅ ꯁ꯭ꯔꯨꯇꯤꯒꯤ ꯃꯃꯥ ꯃꯄꯥꯅ ꯁ꯭ꯔꯨꯇꯤꯗ ꯑꯔꯣꯏꯕ ꯕꯤꯗꯥꯏ ꯄꯤꯔꯝꯃꯤ꯫ ꯃꯊꯪꯒꯤ ꯁꯤꯟꯗ ꯄꯨꯂꯤꯁ ꯀꯃꯤꯁꯅꯔ ꯑꯗꯨꯅ ACPꯗ ꯌꯥꯝꯅ ꯀꯟꯅ ꯋꯥ ꯍꯥꯏꯔꯝꯃꯤ꯫ "ꯅꯈꯣꯏꯅ ꯀꯦꯁ ꯑꯁꯤ ꯑꯉꯥꯡ ꯃꯆꯥꯗꯧꯅ ꯐꯥꯒꯤ ꯇꯥꯊꯣꯛꯂꯦ꯫ ꯀꯦꯁ ꯑꯁꯤ ꯑꯊꯨꯕ ꯃꯇꯝꯗ ꯁꯣꯜꯕ ꯇꯧꯗꯕ ꯇꯥꯔꯕꯗꯤ ꯑꯩꯕꯨ ꯃꯊꯧ ꯐꯖꯅ ꯄꯥꯡꯊꯣꯛꯄ ꯉꯝꯗꯕ ꯀꯃꯤꯁꯅꯔꯅꯤ ꯍꯥꯏꯗꯨꯅ ꯁꯣꯏꯗꯅꯃꯛꯀꯤ ꯇ꯭ꯔꯥꯟꯁꯐꯔ ꯊꯥꯔꯒꯅꯤ꯫ ꯀꯔꯤꯒꯨꯝꯕ ꯑꯩꯕꯨ ꯇ꯭ꯔꯥꯟꯁꯐꯔ ꯊꯥꯕ ꯇꯥꯔꯕꯗꯤ ꯅꯈꯣꯏꯁꯨ ꯑꯩꯅ ꯂꯣꯏꯅꯃꯛ ꯇ꯭ꯔꯥꯟꯁꯐꯔ ꯊꯥꯗꯣꯛꯀꯅꯤ꯫" ACP ꯑꯗꯨꯅꯁꯨ ꯀꯃꯤꯁꯅꯔꯒꯤ ꯑꯀꯟꯕ ꯋꯥꯍꯩ ꯑꯁꯤꯗ ꯀꯤꯔꯗꯨꯅ ACP ꯑꯗꯨꯅ ꯀꯦꯁ ꯑꯁꯤ ꯑꯊꯨꯕ ꯃꯇꯝꯗ ꯁꯣꯜꯕ ꯇꯧꯔꯒꯦ ꯍꯥꯏꯔꯝꯃꯤ꯫ ꯃꯊꯪꯒꯤ ꯁꯤꯟꯗ ꯄꯨꯂꯤꯁꯀꯤ ACP ꯑꯗꯨꯒ ꯐꯣꯔꯦꯟꯁꯤꯛ ꯑꯦꯛꯁꯄꯔꯠ ꯑꯗꯨꯒ ꯋꯥꯔꯤ ꯁꯥꯟꯅꯗꯨꯅ ꯂꯩꯔꯝꯃꯤ꯫ ꯐꯣꯔꯦꯟꯁꯤꯛ ꯑꯦꯛꯁꯄꯔꯠ ꯑꯗꯨꯅ ꯁ꯭ꯔꯨꯇꯤꯒꯤ ꯐꯣꯇꯣ ꯑꯗꯨ ꯎꯠꯂꯗꯨꯅ ꯍꯥꯏꯔꯛꯏ, "ꯁ꯭ꯔꯨꯇꯤ ꯍꯥꯏꯔꯤꯕ ꯑꯉꯥꯡ ꯑꯁꯤ ꯃꯍꯥꯛ ꯍꯥꯠꯇ꯭ꯔꯤꯉꯩ ꯃꯃꯥꯡꯗ ꯃꯀꯣꯛꯇ ꯌꯣꯠꯀꯨꯝꯕ ꯑꯃꯅ ꯌꯥꯝꯅ ꯀꯟꯅ ꯑꯅꯤꯔꯛ ꯊꯣꯝꯈꯤ꯫ ꯃꯗꯨꯒꯤ ꯆꯩꯅꯥꯈꯣꯜꯅ ꯁ꯭ꯔꯨꯇꯤ ꯋꯥꯟꯊꯗꯨꯅ ꯂꯩꯈꯤ꯫" ꯃꯁꯤꯒꯤ ꯃꯇꯨꯡ ꯄꯨꯡꯈꯥꯏ ꯑꯃꯃꯨꯛꯀꯤ ꯃꯇꯨꯡꯗ ꯌꯥꯝꯅ ꯍꯩꯅ ꯁꯤꯡꯅ ꯃꯤꯍꯥꯠꯄ ꯑꯗꯨꯅ ꯁ꯭ꯔꯨꯇꯤꯒꯤ ꯃꯉꯛꯁꯝꯗ ꯂꯩꯔꯤꯕ ꯃꯔꯨꯑꯣꯏꯕ ꯁꯤꯡꯂꯤ ꯑꯗꯨ ꯊꯥꯡꯅ ꯂꯦꯟꯗꯨꯅ ꯁ꯭ꯔꯨꯇꯤꯕꯨ ꯍꯥꯠꯈꯤꯕꯅꯤ꯫ ꯑꯗꯨꯒ ꯃꯁꯤꯗꯁꯨ ꯄꯦꯟꯗ꯭ꯔꯗꯨꯅ ꯃꯤꯍꯥꯠꯄ ꯑꯗꯨꯅ ꯁ꯭ꯔꯨꯇꯤꯒꯤ ꯃꯈꯧꯔꯤꯗ ꯑꯅꯤꯔꯛꯁꯨꯕ ꯑꯣꯏꯅ ꯊꯥꯡꯅ ꯂꯦꯟꯈꯤ꯫ ACP ꯑꯗꯨꯅ ꯍꯪꯂꯛꯏ, "ꯅꯪꯒꯤ ꯔꯤꯄꯣꯔꯠꯀꯤ ꯃꯇꯨꯡ ꯏꯟꯅ ꯈꯦꯝꯄꯥꯜꯗꯤ ꯀꯝꯗꯧꯅ ꯍꯥꯠꯈꯤꯕꯅꯣ?" ꯐꯣꯔꯦꯟꯁꯤꯛ ꯑꯦꯛꯁꯄꯔꯠ ꯑꯗꯨꯅ ꯈꯦꯝꯄꯥꯜ ꯁꯤꯕꯒꯤ ꯐꯣꯇꯣ ꯑꯗꯨ ꯎꯠꯂꯗꯨꯅ ꯍꯥꯏꯔꯛꯏ, "ꯈꯦꯝꯄꯥꯜꯒꯤ ꯃꯤꯍꯥꯠ ꯑꯁꯤꯁꯨ ꯁ꯭ꯔꯨꯇꯤ ꯍꯥꯠꯂꯝꯂꯤꯕ ꯃꯤꯍꯥꯠ ꯑꯁꯤꯒ ꯆꯞ ꯃꯥꯟꯅꯩ, ꯑꯅꯤꯃꯛ ꯖꯦꯔꯣꯛꯁ ꯀꯣꯄꯤꯅꯤ꯫" ꯃꯊꯪꯒꯤ ꯁꯤꯟꯗ ꯙꯅꯤꯔꯥꯝ ꯑꯃꯗꯤ ACP case ꯑꯗꯨ ꯁꯣꯜꯕ ꯇꯧꯅꯅꯕꯒꯤꯗꯃꯛꯇ ꯅꯨꯡꯗꯥꯡ ꯑꯊꯦꯡꯕ ꯐꯥꯎꯕ ꯀꯦꯁ ꯑꯗꯨ ꯅꯩꯅꯗꯨꯅ ꯂꯩꯔꯝꯃꯤ꯫ ꯑꯗꯨꯕꯨ ACP ꯑꯗꯨꯗꯤ ꯋꯥꯃꯟꯕꯗꯒꯤ ꯇꯨꯝꯊꯣꯛꯈ꯭ꯔꯦ꯫ ꯃꯍꯥꯛꯅ ꯇꯨꯝꯂꯤꯕ ꯑꯗꯨ ꯎꯕ ꯃꯇꯝꯗ ꯙꯅꯤꯔꯥꯝꯁꯨ ꯋꯥꯈꯜ ꯑꯃ ꯂꯥꯛꯈꯤ꯫ ꯃꯁꯤꯒꯤ ꯃꯇꯨꯡꯗ ꯙꯅꯤꯔꯥꯝꯅ ꯐꯝꯂꯝꯕꯗꯒꯤ ꯍꯧꯒꯠꯇꯨꯅ ꯊꯪꯅꯕ ꯀꯥꯗ ꯆꯠꯈꯤ, ꯑꯗꯨꯒ ꯒꯤꯂꯥꯁ ꯑꯃ ꯄꯥꯏꯗꯨꯅ ꯂꯩꯕꯥꯛ ꯃꯈꯥꯗ ꯊꯥꯗꯔꯝꯃꯤ꯫ ꯒꯤꯂꯥꯁ ꯑꯗꯨ ꯀꯥꯏꯕꯒꯤ ꯃꯈꯣꯜ ꯇꯥꯕ ꯃꯇꯝꯗ ꯇꯨꯝꯂꯤꯕ ACP ꯑꯗꯨ ꯈꯪꯄ꯭ꯔꯦꯛ ꯈꯪꯂꯗꯨꯅ ꯍꯧꯒꯠꯂꯛꯏ꯫ ACPꯅ "ꯀꯔꯤ ꯇꯧꯔꯕꯒꯦ?" ꯍꯥꯏꯗꯨꯅ ꯂꯥꯎꯔꯛꯈꯤ꯫ ꯙꯅꯤꯔꯥꯝ ꯆꯪꯁꯤꯜꯂꯛꯇꯨꯅ ꯍꯥꯏꯔꯛꯏ, "ꯁꯥꯔ, ꯑꯩꯅ ꯊꯪꯅꯕ ꯀꯥꯗ ꯒꯤꯂꯥꯁ ꯑꯃ ꯊꯨꯒꯥꯏꯕꯅꯤ꯫" ꯃꯈꯣꯟ ꯑꯗꯨ ꯇꯥꯕ ꯃꯇꯝꯗ ꯁꯥꯔꯗꯤ ꯍꯧꯒꯠꯂꯛꯏ꯫ ꯑꯗꯨꯒꯅꯦ, ꯁ꯭ꯔꯨꯇꯤꯒꯤ ꯃꯃꯥ ꯃꯄꯥꯅ ꯑꯍꯤꯡ ꯇꯨꯝꯂꯤꯉꯩ ꯃꯇꯝꯗ ꯃꯈꯣꯏꯒꯤ ꯍꯦꯛ ꯀꯥ ꯊꯪꯅꯅ ꯂꯩꯔꯤꯕ ꯀꯥ ꯑꯗꯨꯗ ꯃꯤꯑꯣꯏ ꯑꯅꯤ ꯍꯥꯠꯂꯝꯕ ꯃꯇꯝꯗ ꯃꯈꯣꯏ ꯑꯅꯤꯅ ꯀꯔꯤꯝꯇ ꯇꯥꯍꯧꯗꯦ ꯍꯥꯏꯕꯁꯤꯕꯨ ꯀꯝꯗꯧꯅ ꯑꯣꯏꯊꯣꯛꯄ ꯌꯥꯒꯗꯧꯔꯤꯕꯅꯣ? ꯃꯁꯤꯒꯤ ꯃꯇꯨꯡꯗ ꯙꯅꯤꯔꯥꯝꯅ ꯃꯍꯥꯛꯅ ꯄꯨꯔꯛꯂꯤꯕ ꯐꯥꯏꯜꯁꯤꯡ ꯑꯗꯨꯒꯤ ꯃꯔꯛꯇꯒꯤ ꯆꯦ ꯑꯃ ꯂꯧꯊꯣꯛꯇꯨꯅ ꯍꯥꯏꯔꯛꯏ, "ꯁꯨꯇ꯭ꯔꯤꯅ ꯁꯤꯗ꯭ꯔꯤꯉꯩ ꯅꯨꯃꯤꯠ ꯈꯔꯅꯤꯒꯤ ꯃꯃꯥꯡꯗ ꯃꯍꯥꯛꯀꯤ ꯃꯄꯥꯗ ꯃꯦꯁꯦꯖ ꯑꯃ ꯊꯥꯔꯝꯃꯤ, "ꯕꯕꯥ, ꯑꯩ ꯂꯥꯟꯖꯔꯦ, ꯑꯃꯨꯛ ꯍꯟꯅ ꯇꯧꯖꯔꯔꯣꯏ" ꯍꯥꯏꯅ꯫ ꯃꯁꯤꯒꯤꯁꯨ ꯃꯊꯛꯇ ꯁ꯭ꯔꯨꯇꯤ ꯁꯤꯕꯒꯤ ꯅꯨꯡꯗꯥꯡ ꯑꯗꯨꯗ ꯃꯈꯣꯏꯒꯤ ꯏꯃꯨꯡꯗ ꯂꯩꯔꯤꯕ ꯋꯥꯏꯐꯥꯏꯒꯤ ꯔꯥꯎꯇꯔ ꯑꯗꯨ ꯍꯟꯖꯤꯟ ꯍꯟꯖꯤꯟ ꯑꯣꯟ ꯑꯣꯐ ꯇꯧꯗꯨꯅ ꯂꯩꯈꯤ꯫ ꯔꯥꯎꯇꯔ ꯑꯣꯟ ꯑꯣꯐ ꯇꯧꯗꯨꯅ ꯂꯩꯔꯤꯕ ꯃꯇꯝ ꯑꯁꯤ ꯐꯣꯔꯦꯟꯁꯤꯛ ꯗꯤꯄꯥꯔꯠꯃꯦꯟꯠꯀꯤ ꯃꯇꯨꯡ ꯏꯟꯅꯗꯤ ꯁ꯭ꯔꯨꯇꯤꯅ ꯁꯤꯈ꯭ꯔꯕ ꯃꯇꯨꯡꯗ ꯔꯥꯎꯇꯔ ꯑꯗꯨ ꯑꯣꯟ ꯑꯣꯐ ꯇꯧꯔꯛꯄꯅꯤ ꯍꯥꯏꯔꯤ꯫ ꯃꯗꯨ ꯑꯣꯏꯕ ꯇꯥꯔꯕꯗꯤ ꯃꯈꯣꯏꯒꯤ ꯏꯃꯨꯡꯗ ꯀꯅꯥꯅꯅꯣ ꯔꯥꯎꯇꯔ ꯑꯣꯟ ꯑꯣꯐ ꯇꯧꯔꯤꯕꯁꯦ? ꯙꯅꯤꯔꯥꯝꯅ ꯍꯥꯏꯔꯤꯕ ꯋꯥ ꯑꯁꯤ ꯇꯥꯔꯕ ꯃꯇꯨꯡꯗꯒꯤꯗꯤ ACP ꯑꯗꯨꯅꯁꯨ ꯁ꯭ꯔꯨꯇꯤꯒꯤ ꯃꯃꯥ ꯃꯄꯥꯗ ꯌꯥꯝꯅ ꯆꯤꯡꯅꯕ ꯍꯦꯜꯂꯛꯈꯤ꯫ ꯃꯈꯣꯏ ꯑꯅꯤꯅ ꯃꯆꯥꯅꯨꯄꯤꯕꯨ ꯍꯥꯠꯄꯅꯤ ꯍꯥꯏꯅ ꯈꯟꯈꯤ꯫ ꯃꯁꯤꯒꯤ ꯃꯇꯨꯡꯗ ꯁ꯭ꯔꯨꯇꯤꯒꯤ ꯃꯄꯥ ꯔꯃꯦꯁꯄꯨ ꯄꯨꯂꯤꯁ ꯁ꯭ꯇꯦꯁꯟꯗ ꯀꯧꯗꯨꯅ ꯋꯥꯍꯪ ꯄꯥꯎꯍꯪ ꯇꯧꯔꯝꯃꯤ꯫ ꯙꯅꯤꯔꯥꯝꯅꯁꯨ ꯁ꯭ꯔꯨꯇꯤꯒꯤ ꯃꯌꯨꯝꯗ ꯆꯠꯇꯨꯅ ꯁ꯭ꯔꯨꯇꯤꯒꯤ ꯃꯃꯥ ꯅꯨꯇꯟꯗ ꯋꯥꯍꯪ ꯄꯥꯎꯍꯪ ꯀꯌꯥ ꯑꯃ ꯇꯧꯔꯝꯃꯤ꯫ "ꯅꯈꯣꯏꯒꯤ ꯏꯃꯨꯡꯗ ꯃꯤ ꯃꯔꯤ ꯂꯩꯔꯒ ꯃꯤ ꯑꯅꯤ ꯑꯃꯗꯤ ꯁꯤꯔꯦ, ꯑꯗꯨꯒ ꯍꯤꯡꯍꯧꯔꯤꯕ ꯅꯈꯣꯏ ꯑꯅꯤꯁꯨ ꯇꯨꯝꯗꯨꯅ ꯂꯩ ꯍꯥꯏꯔꯤ꯫ ꯑꯗꯨꯕꯨ ꯅꯈꯣꯏꯒꯤ ꯏꯃꯨꯡꯗ ꯂꯩꯔꯤꯕ ꯏꯟꯇꯔꯅꯦꯠꯀꯤ ꯔꯥꯎꯇꯔ ꯑꯁꯤꯗꯤ ꯍꯟꯖꯤꯟ ꯍꯟꯖꯤꯟ ꯑꯣꯟ ꯑꯣꯐ ꯇꯧꯔꯤ꯫ ꯏꯟꯇꯔꯅꯦꯠꯀꯤ ꯔꯥꯎꯇꯔ ꯑꯁꯤ ꯀꯅꯥꯅ ꯇꯧꯔꯤꯕꯅꯣ? ꯚꯨꯠꯅ ꯂꯥꯛꯂꯒ ꯑꯣꯟ ꯑꯣꯐ ꯇꯧꯕꯗꯤ ꯑꯣꯏꯔꯝꯂꯣꯏ" ꯍꯥꯏꯗꯨꯅ ꯌꯥꯝꯅ ꯑꯀꯟꯕ ꯃꯑꯣꯡꯗ ꯁ꯭ꯔꯨꯇꯤꯒꯤ ꯃꯃꯥ ꯃꯄꯥꯗ ꯋꯥꯍꯪ ꯄꯥꯎꯍꯪ ꯀꯌꯥ ꯑꯃ ꯇꯧꯔꯛꯈꯤ꯫ ꯋꯥꯍꯪ ꯑꯁꯤꯒꯤ ꯄꯥꯎꯈꯨꯝ ꯑꯣꯏꯅ ꯁ꯭ꯔꯨꯇꯤꯒꯤ ꯃꯃꯥ ꯅꯨꯇꯟꯅ ꯍꯥꯏꯔꯛꯈꯤ, "ꯑꯩꯈꯣꯏꯒꯤ ACꯁꯦ ꯅꯨꯃꯤꯠ ꯅꯤꯅꯤ ꯍꯨꯝꯅꯤ ꯁꯨꯔꯦ ꯌꯥꯗꯕ, ꯃꯔꯝ ꯑꯗꯨꯅ ꯑꯩꯈꯣꯏꯒꯤ ꯀꯥꯗ ꯂꯩꯔꯤꯕ AC ꯑꯁꯤ ꯃꯈꯣꯜ ꯌꯥꯝꯅ ꯍꯧꯏ, ꯃꯔꯝ ꯑꯗꯨꯅ ꯃꯄꯥꯟꯗ ꯉꯥꯡꯅꯕ ꯋꯥ ꯑꯝꯇ ꯇꯥꯗꯦ ACꯕꯨ ꯊꯥꯔꯕꯗꯤ꯫" ꯑꯁꯣꯝꯗꯅ ꯄꯨꯂꯤꯁ ꯈꯔꯅ ꯗꯥꯛꯇꯔ ꯔꯃꯦꯁꯀꯤ ꯀꯝꯄꯥꯎꯟꯗꯔ ꯑꯣꯏꯔꯤꯕ ꯀꯟꯍꯩꯌꯥꯒ ꯋꯥꯔꯤ ꯁꯥꯟꯅꯗꯨꯅ ꯂꯩꯔꯝꯃꯤ꯫ ꯀꯟꯍꯩꯌꯥꯅ ꯄꯨꯂꯤꯁꯁꯤꯡ ꯑꯗꯨꯗ ꯍꯥꯏꯔꯛꯏ, "ꯃꯈꯣꯏꯒꯤ ꯏꯃꯨꯡꯗ ꯂꯩꯔꯤꯕ ꯃꯤꯑꯣꯏ ꯃꯔꯤ ꯑꯗꯨꯗꯒꯤ ꯈ꯭ꯋꯥꯏꯗꯒꯤ ꯃꯊꯣꯡ ꯍꯨꯛꯇꯕ, ꯈ꯭ꯋꯥꯏꯗꯒꯤ ꯅꯨꯄꯤꯗ ꯆꯣꯞꯄꯁꯦ ꯁ꯭ꯔꯨꯇꯤꯒꯤ ꯃꯄꯥ ꯗꯥꯛꯇꯔ ꯔꯃꯦꯁꯅꯤ꯫ ꯗꯥꯛꯇꯔ ꯔꯃꯦꯁꯅ ꯃꯍꯥꯛꯀꯤ ꯑꯣꯐꯤꯁꯇ ꯊꯕꯛ ꯇꯧꯃꯤꯟꯅꯔꯤꯕꯤ ꯗꯥꯛꯇꯔ ꯁꯨꯅꯤꯇꯥꯗ ꯌꯥꯝꯅ ꯉꯥꯎꯖꯩ꯫ ꯃꯈꯣꯏ ꯑꯅꯤ ꯊꯕꯛ ꯇꯧꯕꯒꯤ ꯃꯤꯡꯗ ꯀꯥꯗ ꯊꯣꯡ ꯂꯣꯟꯁꯤꯟ ꯂꯣꯟꯁꯤꯜꯂꯒ ꯇꯨꯃꯤꯟ ꯇꯨꯃꯤꯟꯅ ꯌꯥꯝꯅ ꯂꯩꯃꯤꯟꯅꯕꯅꯤ꯫" ꯀꯟꯍꯩꯌꯥꯅ ꯍꯥꯏꯔꯛꯂꯤꯕ ꯄꯥꯎ ꯑꯁꯤꯒꯤ ꯃꯇꯨꯡ ꯏꯟꯅ ACPꯅ ꯗꯥꯛꯇꯔ ꯔꯃꯦꯁꯇ ꯍꯪꯂꯛꯏ, "ꯅꯍꯥꯛ ꯅꯪꯒꯤ ꯅꯆꯥꯅꯨꯄꯤ ꯑꯃꯗꯤ ꯅꯍꯥꯛꯀꯤ ꯅꯨꯄꯤꯕꯨ ꯅꯨꯡꯁꯤꯕ꯭ꯔꯥ?" ꯗꯥꯛꯇꯔ ꯔꯃꯦꯁꯁꯨ ꯅꯨꯡꯁꯤ ꯍꯥꯏꯅ ꯈꯨꯝꯂꯛꯈꯤ꯫ ACPꯅ ꯌꯥꯝꯅ ꯃꯔꯧ ꯂꯩꯅ ꯀꯔꯦꯝꯅꯕꯣꯏ ꯀꯩꯕꯣꯏ ꯅꯣꯛꯂꯗꯨꯅ ꯍꯥꯏꯔꯛꯏ, "ꯅꯨꯄꯥ ꯈꯨꯗꯤꯡꯃꯛ ꯃꯥꯒꯤ ꯅꯨꯄꯤ ꯑꯃꯗꯤ ꯃꯆꯥꯕꯨ ꯅꯨꯡꯁꯤ ꯁꯣꯏꯗꯅ ꯍꯥꯏꯔꯛꯀꯅꯤ꯫ ꯇꯁꯦꯡꯅ ꯅꯨꯡꯁꯤꯕ ꯑꯣꯏꯔꯕꯗꯤ ꯐꯔꯦ, ꯑꯗꯨꯕꯨ ꯅꯨꯡꯁꯤꯗꯕ ꯇꯥꯔꯕꯁꯨ ꯅꯨꯡꯁꯤꯕꯒꯤ ꯑꯦꯛꯇꯤꯡ ꯇꯧꯕꯅꯤ꯫ ꯑꯗꯣ ꯗꯥꯛꯇꯔ ꯔꯃꯦꯁ, ꯅꯪꯒ ꯊꯕꯛ ꯇꯧꯃꯤꯟꯅꯔꯤꯕꯤ ꯗꯥꯛꯇꯔ ꯁꯨꯅꯤꯇꯥꯗꯤ ꯅꯍꯥꯛꯅ ꯅꯨꯡꯁꯤꯗꯕ꯭ꯔꯥ?" ꯑꯁꯣꯝꯗꯁꯨ ꯏꯟꯁꯄꯦꯛꯇꯔ ꯙꯅꯤꯔꯥꯝꯅ ꯗꯥꯛꯇꯔ ꯁꯨꯅꯤꯇꯥꯒꯤ ꯃꯅꯥꯛꯇ ꯆꯠꯇꯨꯅ ꯃꯍꯥꯛꯀ ꯗꯥꯛꯇꯔ ꯔꯃꯦꯁꯀ ꯅꯨꯡꯁꯤꯅꯕ꯭ꯔꯥ ꯍꯥꯏꯗꯨꯅ ꯃꯑꯣꯡ ꯆꯥꯗꯕ ꯃꯑꯣꯡꯗ ꯋꯥꯍꯪ ꯀꯌꯥ ꯑꯃ ꯍꯪꯂꯝꯃꯤ꯫ ꯗꯥꯛꯇꯔ ꯁꯨꯅꯤꯇꯥꯅꯁꯨ ꯌꯥꯝꯅ ꯁꯥꯎꯅ ꯑꯗꯨꯒꯨꯝꯕ ꯃꯊꯣꯡ ꯃꯔꯝ ꯈꯪꯗꯕ ꯋꯥꯍꯪ ꯑꯀꯛꯄ ꯋꯥꯍꯪ ꯀꯌꯥ ꯍꯪꯂꯛꯀꯅꯨ ꯍꯥꯏꯗꯨꯅ ꯌꯥꯝꯅ ꯁꯥꯎꯅ ꯍꯥꯏꯔꯝꯃꯤ꯫ ꯑꯁꯣꯝꯗꯅ ꯀꯟꯍꯩꯌꯥꯁꯨ ꯊꯕꯛ ꯂꯦꯝꯂꯝꯗꯦ꯫ ꯄꯨꯂꯤꯁꯁꯤꯡꯒꯤ ꯃꯅꯥꯛꯇ ꯆꯠꯇꯨꯅ ꯗꯥꯛꯇꯔ ꯔꯥꯃꯦꯁꯀꯤ ꯃꯇꯩ ꯃꯅꯥꯎ ꯑꯃꯗꯤ ꯗꯥꯛꯇꯔ ꯁꯨꯅꯤꯇꯥꯒꯤ ꯃꯇꯩ ꯃꯅꯥꯎ ꯃꯈꯣꯏ ꯃꯈꯣꯏꯒꯤ ꯂꯣꯏꯅꯕꯤꯁꯤꯡ ꯑꯗꯨ ꯑꯣꯟꯊꯣꯛꯅꯗꯨꯅ ꯅꯨꯡꯗꯥꯡ ꯂꯩꯃꯤꯟꯅꯩ ꯍꯥꯏꯗꯨꯅ ꯃꯊꯣꯡ ꯃꯔꯝ ꯈꯪꯗꯕ ꯄꯥꯎ ꯀꯌꯥ ꯑꯃꯁꯨ ꯇꯝꯖꯤꯜꯂꯝꯃꯤ꯫ ꯀꯟꯍꯩꯌꯥꯅ ꯇꯝꯂꯛꯂꯤꯕ ꯄꯥꯎ ꯑꯗꯨ ꯆꯨꯝꯃꯤ ꯈꯪꯗꯦ, ꯂꯥꯜꯂꯤ ꯈꯪꯗꯦ, ꯄꯨꯂꯤꯁꯁꯤꯡ ꯑꯗꯨꯅ ꯂꯣꯏꯅ ꯊꯥꯖꯔꯝꯃꯤ꯫ ꯃꯔꯝ ꯑꯗꯨꯅ ꯏꯟꯁꯄꯦꯛꯇꯔ ꯙꯅꯤꯔꯥꯝꯅꯁꯨ ꯁ꯭ꯔꯨꯇꯤꯒꯤ ꯃꯃꯥ ꯅꯨꯇꯟꯕꯨ ꯄꯨꯂꯤꯁ ꯁ꯭ꯇꯦꯁꯟꯗ ꯀꯧꯗꯨꯅ ꯋꯥꯍꯪ ꯄꯥꯎꯍꯪ ꯀꯌꯥ ꯑꯃ ꯇꯧꯔꯝꯃꯤ꯫ "ꯅꯈꯣꯏꯅ ꯑꯁꯤꯒꯨꯝꯕ ꯐꯠꯇꯕ ꯂꯤꯆꯠ ꯑꯁꯤ ꯆꯠꯄꯗꯒꯤ ꯅꯆꯥꯅꯨꯄꯤꯅ ꯀꯌꯥꯗ ꯋꯥꯅ ꯀꯌꯥꯝ ꯅꯨꯡꯉꯥꯏꯇꯅ ꯂꯩꯔꯝꯒꯅꯤ?" ꯄꯨꯂꯤꯁꯁꯤꯡ ꯑꯗꯨꯅ ꯀꯟꯍꯩꯌꯥꯕꯨ ꯑꯃꯨꯛꯁꯨ ꯄꯨꯂꯤꯁ ꯁ꯭ꯇꯦꯁꯟꯗ ꯀꯧꯗꯨꯅ ꯁ꯭ꯔꯨꯇꯤꯒꯤ ꯏꯃꯨꯡ ꯃꯅꯨꯡꯗ ꯀꯔꯤ ꯀꯔꯤ ꯊꯧꯗꯣꯛ ꯊꯣꯛꯈꯤꯕꯒꯦ ꯍꯥꯏꯕꯗꯨꯒꯤ ꯃꯇꯥꯡꯗ ꯋꯥꯍꯪ ꯄꯥꯎꯍꯪ ꯀꯌꯥ ꯑꯃ ꯇꯧꯔꯝꯃꯤ꯫ ꯀꯟꯍꯩꯌꯥꯅ ꯑꯃꯨꯛꯁꯨ ꯍꯥꯏꯔꯛꯏ, "ꯈꯦꯝꯄꯥꯜꯅ ꯑꯩꯉꯣꯟꯗ ꯃꯍꯥꯛ ꯁꯤꯒꯗꯕ ꯅꯣꯡ ꯅꯤꯅꯤ ꯋꯥꯠꯂꯤꯉꯩ ꯃꯇꯝꯗ ꯗꯥꯛꯇꯔ ꯔꯥꯃꯦꯁ ꯌꯥꯝꯅ ꯀꯤꯖꯩ, ꯗꯥꯛꯇꯔ ꯔꯥꯃꯦꯁꯅ ꯃꯥꯕꯨ ꯁꯣꯏꯗꯅ ꯍꯥꯠꯈꯤꯒꯗꯕ ꯃꯥꯜꯂꯤ ꯍꯥꯏꯗꯨꯅ ꯋꯥ ꯈꯔ ꯍꯥꯏꯔꯝꯃꯤ" ꯍꯥꯏꯔꯛꯈꯤ꯫ ꯃꯁꯤꯒꯤ ꯃꯇꯨꯡꯗ ꯑꯃꯨꯛ ꯄꯨꯂꯤꯁꯁꯤꯡ ꯑꯗꯨꯅ ꯗꯥꯛꯇꯔ ꯔꯥꯃꯦꯁ ꯑꯃꯗꯤ ꯃꯍꯥꯛꯀꯤ ꯅꯨꯄꯤ ꯅꯨꯇꯟꯕꯨ ꯀꯧꯗꯨꯅ ꯏꯟꯇꯔꯣꯒꯦꯁꯟ ꯑꯃꯨꯛ ꯃꯈꯥ ꯆꯠꯊꯔꯝꯃꯤ꯫ ꯑꯗꯨꯕꯨ ꯏꯟꯇꯔꯣꯒꯦꯁꯟ ꯑꯗꯨꯗ ꯀꯥꯟꯅꯕ ꯌꯥꯕ ꯏꯟꯐꯣꯔꯃꯦꯁꯟ ꯐꯪꯗꯕꯗꯒꯤ ꯙꯅꯤꯔꯥꯝꯅ ꯑꯃꯨꯛ ꯒꯪꯒꯥ ꯇꯨꯔꯦꯜ ꯃꯄꯥꯟꯗ ꯂꯩꯔꯤꯕ ꯄꯟꯗꯤꯠꯁꯤꯡꯒꯤ ꯃꯐꯝ ꯑꯗꯨꯗ ꯂꯥꯛꯈꯤ, ꯑꯗꯨꯒ ꯁ꯭ꯔꯨꯇꯤꯒꯤ ꯑꯔꯣꯏꯕ ꯃꯊꯧ ꯃꯉꯝ ꯄꯥꯡꯊꯣꯛꯄꯒꯤ ꯔꯦꯖꯤꯁꯇꯥꯔꯗ ꯏꯁꯤꯟꯈꯤꯕ ꯗꯤꯇꯦꯜꯁꯤꯡ ꯑꯗꯨ ꯐꯥꯛꯇꯨꯅ ꯌꯦꯡꯂꯝꯃꯤ꯫ ꯔꯦꯖꯤꯁꯇ꯭ꯔꯤ ꯑꯗꯨꯗ ꯁ꯭ꯔꯨꯇꯤ ꯁꯤꯕꯒꯤ ꯃꯇꯝ ꯑꯁꯤ ꯄꯨꯡ 2ꯗ ꯁꯤꯈꯤ ꯍꯥꯏꯗꯨꯅ ꯏꯗꯨꯅ ꯂꯩꯔꯝꯂꯦ꯫ ꯄꯥꯎ ꯑꯁꯤ ꯐꯪꯕꯗꯒꯤ ACPꯅ ꯗꯥꯛꯇꯔ ꯔꯥꯃꯦꯁꯄꯨ ꯑꯃꯨꯛ ꯁ꯭ꯇꯦꯁꯟꯗ ꯀꯧꯗꯨꯅ ꯋꯥꯍꯪ ꯄꯥꯎꯍꯪ ꯇꯧꯔꯝꯃꯤ꯫ "ꯅꯍꯥꯛꯅ ꯅꯆꯥꯅꯨꯄꯤ ꯍꯥꯠꯇꯕ ꯇꯥꯔꯕꯗꯤ ꯅꯆꯥꯅꯨꯄꯤ ꯁꯤꯈꯤꯕ ꯃꯇꯝ ꯑꯁꯤ ꯄꯨꯡ 2ꯅꯤ ꯍꯥꯏꯅ ꯅꯪꯅ ꯀꯝꯗꯧꯅ ꯈꯪꯂꯤꯕꯅꯣ?" ꯃꯊꯪꯒꯤ ꯁꯤꯟꯗ ꯄꯨꯂꯤꯁ ꯀꯃꯤꯁꯅꯔ ꯑꯗꯨꯅ ꯌꯥꯝꯅ ꯆꯥꯎꯊꯣꯛꯄꯒ ꯂꯣꯏꯅꯅ ꯄ꯭ꯔꯦꯁ ꯀꯟꯐꯔꯦꯟꯁ ꯑꯃ ꯇꯧꯅꯅꯕꯒꯤꯗꯃꯛꯇ ꯂꯥꯛꯈꯤ꯫ ꯃꯍꯥꯛꯅ ꯀꯟꯐꯔꯦꯟꯁ ꯍꯣꯜꯗ ꯂꯥꯛꯄ ꯃꯇꯝꯗ ꯃꯍꯥꯛꯀꯤ ꯊꯥꯏꯅꯒꯤ ꯃꯃꯥꯟꯅꯕ JK ꯍꯥꯏꯔꯤꯕ ꯑꯗꯨꯒ ꯊꯦꯡꯅꯔꯝꯃꯤ꯫ ꯃꯃꯥꯟꯅꯕ ꯑꯅꯤ ꯃꯇꯝ ꯀꯨꯏꯔꯕꯒꯤ ꯃꯇꯨꯡꯗ ꯊꯦꯡꯅꯕ ꯑꯗꯨꯗ ꯉꯥꯏꯍꯥꯛ ꯋꯥꯔꯤ ꯁꯥꯟꯅꯔꯝꯃꯤ꯫ ꯃꯁꯤꯒꯤ ꯃꯇꯨꯡꯗ ꯀꯃꯤꯁꯅꯔ ꯑꯗꯨꯅ ꯄ꯭ꯔꯦꯁ ꯀꯟꯐꯔꯦꯟꯁ ꯑꯗꯨ ꯍꯧꯔꯝꯃꯤ꯫ ꯄ꯭ꯔꯦꯁ ꯀꯟꯐꯔꯦꯟꯁ ꯑꯗꯨꯗ ꯀꯃꯤꯁꯅꯔ ꯑꯗꯨꯅ ꯌꯥꯝꯅ ꯆꯥꯎꯊꯣꯛꯄꯒ ꯂꯣꯏꯅꯅ ꯍꯥꯏꯔꯛꯏ, "ꯗꯕꯜ ꯃꯔꯗꯔꯒꯤ ꯀꯦꯁ ꯑꯗꯨ ꯑꯩꯈꯣꯏꯅ ꯁꯣꯜꯚ ꯇꯧꯔꯦ꯫ ꯁ꯭ꯔꯨꯇꯤ ꯍꯥꯏꯔꯤꯕ ꯅꯨꯄꯤ ꯃꯆꯥ ꯑꯗꯨꯒ ꯈꯦꯝꯄꯥꯜ ꯍꯥꯏꯔꯤꯕ ꯊꯕꯛ ꯁꯨꯕ ꯅꯨꯄꯥ ꯑꯗꯨꯒ ꯃꯈꯣꯏ ꯑꯅꯤ ꯑꯍꯤꯡꯗ ꯌꯥꯝꯅ ꯅꯥꯇꯩ ꯆꯥꯗꯕ ꯃꯑꯣꯡꯗ ꯁ꯭ꯔꯨꯇꯤꯒꯤ ꯀꯥꯗ ꯂꯩꯔꯝꯕ ꯊꯦꯡꯅꯕꯗꯒꯤ ꯗꯥꯛꯇꯔ ꯔꯥꯃꯦꯁꯅ ꯑꯁꯥꯎꯕ ꯐꯥꯊꯕ ꯉꯝꯗꯕꯗꯒꯤ ꯁ꯭ꯔꯨꯇꯤ ꯑꯃꯗꯤ ꯈꯦꯝꯄꯥꯜ ꯃꯈꯣꯏ ꯑꯅꯤꯃꯛ ꯍꯥꯠꯈꯤꯕꯅꯤ꯫" ꯔꯤꯄꯣꯔꯇꯔꯁꯤꯡ ꯑꯗꯨꯅ ꯑꯁꯥꯎꯕꯒ ꯂꯣꯏꯅꯅ ꯍꯪꯂꯛꯈꯤ, "ꯈꯦꯝꯄꯥꯜ ꯑꯃꯗꯤ ꯁ꯭ꯔꯨꯇꯤ ꯃꯈꯣꯏ ꯑꯅꯤ ꯅꯥꯇꯩ ꯆꯥꯗꯕ ꯃꯑꯣꯡꯗ ꯂꯩꯃꯤꯟꯅꯔꯝꯃꯦ ꯍꯥꯏꯕꯁꯤ ꯀꯟꯐꯥꯔꯝ ꯇꯧꯔꯕ꯭ꯔꯥ ꯅꯠꯇ꯭ꯔꯒꯅ ꯇꯧꯗ꯭ꯔꯤꯕ꯭ꯔꯥ?" ꯍꯥꯏꯅ꯫ ꯀꯃꯤꯁꯅꯔ ꯑꯗꯨꯅ ꯌꯥꯝꯅ ꯊꯋꯥ ꯁꯥꯗꯕ ꯃꯑꯣꯡꯗ ꯑꯁꯨꯝꯅ ꯍꯥꯏꯔꯛꯈꯤ, "ꯃꯃꯥ ꯃꯄꯥꯅ ꯐꯠꯇꯕ ꯂꯤꯆꯠ ꯆꯠꯂꯕꯅꯤꯅ, ꯂꯝꯆꯠ ꯅꯥꯏꯗ꯭ꯔꯕꯅꯤꯅ, ꯃꯆꯥꯅꯨꯄꯤꯁꯨ ꯃꯃꯥ ꯃꯄꯥꯒꯤ ꯃꯇꯧ ꯇꯝꯗꯨꯅ ꯐꯠꯇꯕ ꯂꯤꯆꯠ ꯆꯠꯄ, ꯂꯝꯆꯠ ꯅꯥꯏꯗꯕ ꯍꯥꯏꯕꯁꯤ ꯍꯧꯅꯁꯥꯅꯤ꯫" ꯑꯁꯣꯝꯗꯅ ꯗꯥꯛꯇꯔ ꯔꯥꯃꯦꯁ ꯃꯍꯥꯛꯀꯤ ꯏꯃꯨꯡ ꯃꯅꯨꯡꯒꯤ ꯃꯤꯑꯣꯏꯁꯤꯡꯒ ꯂꯣꯏꯅꯅ ꯃꯆꯥꯅꯨꯄꯤ ꯁ꯭ꯔꯨꯇꯤꯒꯤꯗꯃꯛꯇ ꯑꯖꯥ ꯄꯨꯖꯥ ꯇꯧꯗꯨꯅ ꯂꯥꯏ ꯈꯣꯏꯔꯝꯗꯨꯅ ꯂꯩꯔꯝꯃꯤ꯫ ꯇꯥꯟꯖꯥ ꯑꯁꯤꯗ ꯄꯨꯂꯤꯁ ꯈꯔ ꯂꯥꯛꯇꯨꯅ ꯗꯥꯛꯇꯔ ꯔꯥꯃꯦꯁꯄꯨ ꯁ꯭ꯇꯦꯁꯟꯗ ꯆꯠꯇꯕ ꯌꯥꯔꯔꯣꯏ, ꯑꯥꯏꯗꯦꯟꯇꯤꯐꯤꯀꯦꯁꯟ ꯇꯧꯒꯗꯕ ꯈꯔ ꯂꯩꯔꯦ ꯍꯥꯏꯗꯨꯅ ꯃꯍꯥꯛꯄꯨ ꯄꯨꯈꯤ꯫ ꯃꯊꯪꯒꯤ ꯁꯤꯟꯗ ꯇꯤꯚꯤꯗ ꯗꯥꯛꯇꯔ ꯔꯥꯃꯦꯁꯅ ꯃꯆꯥꯅꯨꯄꯤꯕꯨ ꯃꯈꯣꯏꯒꯤ ꯏꯃꯨꯡꯗ ꯂꯩꯔꯤꯕ ꯊꯕꯛ ꯁꯨꯅꯕ ꯈꯦꯝꯄꯥꯜ ꯍꯥꯏꯔꯤꯕ ꯅꯨꯄꯥ ꯑꯗꯨꯒ ꯅꯥꯇꯩ ꯆꯥꯗꯕ ꯃꯑꯣꯡꯗ ꯂꯩꯔꯝꯕꯗꯒꯤ ꯁꯥꯎꯕꯅ ꯍꯦꯟꯃꯟꯈꯤꯗꯨꯅ ꯃꯆꯥꯅꯨꯄꯤꯕꯨ ꯍꯥꯠꯄꯅꯤ ꯍꯥꯏꯗꯨꯅ ꯄꯥꯎꯗ ꯍꯦꯗꯂꯥꯏꯟ ꯑꯣꯏꯅ ꯌꯥꯎꯔꯛꯈꯤ꯫ ꯑꯁꯣꯝꯗꯅ ꯄꯨꯂꯤꯁ ꯁ꯭ꯇꯦꯁꯟꯒꯤ ꯃꯄꯥꯟꯗ ꯐꯝꯗꯨꯅ ꯅꯨꯇꯟꯅ ꯃꯍꯥꯛꯀꯤ ꯅꯨꯄꯥꯅ ꯑꯥꯏꯗꯦꯟꯇꯤꯐꯤꯀꯦꯁꯟ ꯇꯧꯕ ꯆꯪꯈꯤꯕ ꯑꯗꯨ ꯂꯣꯏꯕ ꯉꯥꯏꯗꯨꯅ ꯂꯩꯔꯝꯃꯤ꯫ ꯇꯥꯟꯖꯥ ꯑꯁꯤꯗ ꯅꯨꯇꯟꯗ ꯗꯥꯛꯇꯔ ꯁꯨꯅꯤꯇꯥꯅ ꯐꯣꯟ ꯇꯧꯔꯛꯇꯨꯅ ꯍꯥꯏꯔꯛꯈꯤ, "ꯅꯈꯣꯏ ꯀꯗꯥꯏꯗ ꯂꯩꯕꯒꯦ? ꯄꯥꯎꯗ ꯁ꯭ꯔꯨꯇꯤꯕꯨ ꯗꯥꯛꯇꯔ ꯔꯥꯃꯦꯁꯅ ꯁꯥꯎꯕ ꯍꯦꯟꯃꯟꯕꯗꯒꯤ ꯍꯥꯠꯄꯅꯤ ꯍꯥꯏꯗꯨꯅ ꯌꯥꯎꯔꯛꯂꯦ" ꯍꯥꯏꯗꯨꯅ ꯄꯥꯎ ꯄꯤꯔꯛꯈꯤ꯫ ꯄꯥꯎ ꯑꯁꯤ ꯇꯥꯕ ꯃꯇꯝꯗ ꯅꯨꯇꯟꯅ ꯗꯥꯛꯇꯔ ꯔꯥꯃꯦꯁꯄꯨ ꯏꯟꯇꯔꯣꯒꯦꯁꯟ ꯇꯧꯔꯤꯕ ꯃꯐꯝ ꯑꯗꯨꯗ ꯆꯪꯒꯦ ꯍꯥꯏꯗꯨꯅ ꯇꯧꯔꯝꯃꯤ, ꯑꯗꯨꯕꯨ ꯅꯨꯄꯤ ꯄꯨꯂꯤꯁ ꯑꯃꯅ ꯃꯍꯥꯛꯄꯨ ꯆꯪꯍꯜꯂꯝꯗꯦ꯫ ꯃꯈꯣꯏ ꯑꯅꯤꯅ ꯃꯨꯛꯅꯗꯨꯅ ꯂꯩꯔꯤꯉꯩ ꯇꯥꯟꯖꯥ ꯑꯁꯤꯗ ꯏꯟꯇꯔꯣꯒꯦꯁꯟ ꯔꯨꯝ ꯑꯗꯨ ꯊꯣꯡ ꯍꯥꯡꯗꯣꯔꯛꯈꯤ, ꯑꯗꯨꯕꯨ ꯅꯨꯇꯟꯅ ꯀꯥ ꯑꯗꯨꯒꯤ ꯃꯅꯨꯡꯗ ꯆꯪꯗꯨꯅ ꯌꯦꯡꯂꯨꯕ ꯃꯇꯝꯗꯗꯤ ꯀꯥ ꯑꯗꯨꯗ ꯔꯥꯃꯦꯁ ꯂꯩꯔꯝꯗ꯭ꯔꯦ꯫ ꯃꯍꯥꯛꯅ ꯉꯁꯥꯏꯗꯒꯤ ꯉꯥꯏꯔꯤꯕꯗꯣ ꯃꯍꯥꯛꯄꯨ ꯄꯨꯂꯤꯁꯁꯤꯡ ꯑꯗꯨꯅ ꯑꯉꯥꯎꯕ ꯁꯤꯕ ꯑꯣꯏꯔꯝꯂꯦ꯫ ꯑꯁꯣꯝꯗꯅ ꯗꯥꯛꯇꯔ ꯔꯥꯃꯦꯁꯇꯤ ꯀꯥ ꯑꯈꯨꯕ ꯑꯃꯗ ACPꯅ ꯏꯟꯇꯔꯣꯒꯦꯁꯟ ꯇꯧꯗꯨꯅ ꯂꯩꯔꯝꯃꯤ꯫ ꯔꯥꯃꯦꯁꯅ ꯍꯥꯏ, "ꯑꯩꯒꯤ ꯅꯨꯄꯤ ꯑꯃꯗꯤ ꯑꯩꯒꯤ ꯂꯣꯌꯔ ꯎꯀꯤꯜꯒ ꯋꯥꯔꯤ ꯁꯥꯟꯅꯒꯦ" ꯍꯥꯏꯅ꯫ ꯑꯗꯨꯕꯨ ACP ꯑꯗꯨꯅ ꯍꯥꯏꯔꯛꯏ, "ꯍꯧꯖꯤꯛꯇꯤ ꯅꯪꯒꯤ ꯋꯥꯔꯤ ꯁꯥꯟꯅꯕꯒꯤ ꯃꯇꯝ ꯂꯣꯏꯈ꯭ꯔꯦ꯫ ꯅꯍꯥꯛꯀꯤ ꯅꯔꯥꯜ ꯑꯗꯨ ꯅꯁꯥꯅ ꯌꯥꯖꯔꯣ꯫ ꯃꯗꯨ ꯑꯣꯏꯕ ꯇꯥꯔꯕꯗꯤ ꯅꯉꯣꯟꯗ ꯐꯪꯒꯗꯧꯔꯤꯕ ꯗꯟꯗꯤ ꯑꯗꯨ ꯈꯤꯇꯪꯗ ꯑꯣꯏꯔꯕꯁꯨ ꯀꯣꯝꯊꯣꯛꯄ ꯌꯥꯕꯒꯤ ꯆꯥꯟꯁ ꯂꯩꯒꯅꯤ꯫" ꯔꯥꯃꯦꯁꯅ ꯀꯩꯝꯇ ꯈꯨꯝꯂꯛꯇ꯭ꯔꯕꯗ ACP ꯑꯗꯨꯅ ꯍꯥꯏꯔꯛꯏ, "ꯅꯪꯗꯤ ꯁꯨꯡꯁꯣꯏ ꯁꯣꯏꯗꯅꯃꯛꯀꯤ ꯐꯥꯁꯤ ꯌꯥꯟꯗꯨꯅ ꯍꯥꯠꯈ꯭ꯔꯒꯅꯤ꯫" ꯔꯥꯃꯦꯁꯅ ꯍꯥꯏꯔꯛꯏ, "ꯀꯔꯤ ꯃꯔꯝꯒꯤꯗꯃꯛꯇ ꯑꯩꯅ ꯏꯆꯥꯅꯨꯄꯤ ꯍꯥꯠꯀꯗꯧꯔꯤꯕꯅꯣ?" ꯃꯁꯤꯒꯤ ꯃꯇꯨꯡꯗ ACP ꯑꯗꯨꯅ ꯌꯥꯝꯅ ꯀꯟꯐꯤꯗꯦꯟ ꯂꯩꯅ ꯍꯥꯏꯔꯛꯏ, "ꯐꯔꯦ ꯐꯔꯦ, ꯑꯗꯨ ꯑꯣꯏꯕ ꯇꯥꯔꯕꯗꯤ ꯅꯪꯅ ꯅꯆꯥꯅꯨꯄꯤꯕꯨ ꯀꯝꯗꯧꯅ ꯍꯥꯠꯄꯅꯣ ꯍꯥꯏꯕꯗꯨ ꯑꯩ ꯋꯥꯔꯤ ꯑꯣꯏꯅ ꯂꯤꯔꯛꯂꯒꯦ꯫ ꯅꯆꯥꯅꯨꯄꯤ ꯁꯤꯕ ꯅꯨꯃꯤꯠ ꯑꯗꯨ ꯅꯪ ꯃꯍꯧꯁꯥꯒꯨꯝꯅ ꯊꯦꯡꯅ ꯊꯕꯛ ꯇꯧꯔꯝꯒꯅꯤ꯫ ꯃꯗꯨꯒꯤꯁꯨ ꯃꯊꯛꯇ ꯅꯪꯗꯤ ꯅꯨꯡꯇꯤꯒꯤ ꯌꯨ ꯊꯛꯄꯅꯤꯅ ꯁꯣꯏꯗꯅꯃꯛꯀꯤ ꯌꯨꯁꯨ ꯊꯛꯂꯝꯒꯅꯤ꯫ ꯑꯗꯨꯕꯨ ꯅꯪꯅ ꯊꯛꯂꯤꯕ ꯌꯨ ꯑꯗꯨ ꯂꯣꯏꯊꯣꯛꯈꯤꯕꯗꯒꯤ ꯌꯨ ꯂꯧꯔꯨꯅꯕꯒꯤꯗꯃꯛꯇ ꯅꯈꯣꯏꯒꯤ ꯕꯦꯗꯔꯨꯝꯗꯒꯤ ꯁꯣꯏꯗꯅꯃꯛꯀꯤ ꯃꯄꯥꯟꯗ ꯊꯣꯛꯂꯛꯂꯝꯒꯅꯤ꯫ ꯃꯇꯝ ꯑꯗꯨꯗ ꯅꯪꯅꯁꯨ ꯃꯄꯥ ꯑꯃ ꯑꯣꯏꯅ ꯅꯆꯥꯅꯨꯄꯤꯗꯣ ꯇꯨꯝꯂꯕ꯭ꯔꯥ ꯇꯨꯝꯗ꯭ꯔꯤꯕ꯭ꯔꯥ ꯍꯥꯏꯗꯨꯅ ꯌꯦꯡꯅꯅꯕꯒꯤꯗꯃꯛꯇ ꯅꯆꯥꯅꯨꯄꯤꯒꯤ ꯀꯥꯗ ꯁꯣꯏꯗꯅ ꯆꯪꯂꯝꯒꯅꯤ꯫ ꯑꯗꯨꯕꯨ ꯂꯥꯏꯕꯛ ꯊꯤꯕꯗꯤ ꯅꯪꯅ ꯅꯆꯥꯅꯨꯄꯤꯒꯤ ꯀꯥꯗ ꯊꯣꯡ ꯍꯥꯡꯗꯣꯛꯇꯨꯅ ꯌꯦꯡꯂꯨꯕ ꯃꯇꯝꯗꯗꯤ ꯅꯆꯥꯅꯨꯄꯤ ꯑꯃꯗꯤ ꯈꯦꯝꯄꯥꯜꯗꯤ ꯅꯥꯇꯩ ꯆꯥꯗꯕ ꯃꯑꯣꯡꯗ ꯇꯨꯃꯤꯟꯅꯕꯗꯨ ꯅꯪꯅ ꯁꯣꯏꯗꯅ ꯎꯔꯝꯒꯅꯤ꯫ ꯇꯧꯔꯝꯂꯤꯕ ꯃꯇꯧ ꯑꯗꯨ ꯎꯕꯗ ꯅꯪꯅ ꯑꯁꯥꯎꯕꯅ ꯍꯦꯟꯃꯟꯈꯤꯗꯨꯅ ꯎꯇꯨꯞ ꯑꯃ ꯄꯥꯏꯗꯨꯅ ꯈꯦꯝꯄꯥꯜꯒꯤ ꯃꯀꯣꯛꯇ ꯍꯟꯖꯤꯟ ꯍꯟꯖꯤꯟꯅ ꯊꯣꯝꯈꯤ꯫ ꯁꯣꯏꯕꯗꯒꯤ ꯅꯆꯥꯅꯨꯄꯤ ꯁ꯭ꯔꯨꯇꯤꯒꯤ ꯃꯀꯣꯛꯇꯁꯨ ꯑꯅꯤꯔꯛ ꯄꯥꯟꯈꯤ꯫ ꯅꯪꯅ ꯄꯥꯏꯔꯤꯕ ꯎꯇꯨꯞ ꯑꯗꯨꯅ ꯈꯦꯝꯄꯥꯜꯗ ꯅꯈꯨꯠ ꯄꯦꯟꯕ ꯃꯈꯩ ꯐꯨꯔꯤꯉꯩ ꯇꯥꯟꯖꯥ ꯑꯗꯨꯗ ꯅꯍꯥꯛꯀꯤ ꯅꯨꯄꯤ ꯅꯨꯇꯟꯁꯨ ꯁ꯭ꯔꯨꯇꯤꯒꯤ ꯀꯥꯗ ꯆꯪꯂꯛꯈꯤ꯫ ꯁ꯭ꯔꯨꯇꯤꯅ ꯅꯪꯕꯨ ꯈꯥꯝꯗꯣꯛꯈꯤ꯫ ꯃꯁꯤꯒꯤ ꯃꯇꯨꯡꯗ ꯅꯆꯥꯅꯨꯄꯤꯒꯤ ꯀꯥꯗ ꯁꯤꯗꯨꯅ ꯂꯩꯔꯕ ꯈꯦꯝꯄꯥꯜꯕꯨ ꯅꯍꯥꯛꯅ ꯕꯦꯗꯁꯤꯠ ꯑꯃꯅ ꯌꯣꯝꯁꯤꯟꯗꯨꯅ ꯆꯤꯡꯊꯣꯔꯛꯈꯤ꯫ ꯑꯗꯨꯕꯨ ꯅꯈꯣꯏ ꯀꯥꯗꯒꯤ ꯇꯦꯔꯦꯁ ꯐꯥꯎꯕ ꯄꯨꯈꯠꯅꯕ ꯍꯣꯠꯅꯔꯤꯉꯩ ꯇꯥꯟꯖꯥꯗꯨꯗ ꯈꯦꯝꯄꯥꯜꯕꯨ ꯅꯪ ꯅꯇꯣꯝꯗꯅ ꯁ꯭ꯇꯦꯌꯔꯀꯦꯁꯇꯨ ꯂꯥꯟꯅ ꯄꯨꯈꯠꯄ ꯉꯝꯗꯕꯗꯒꯤ ꯅꯍꯥꯛꯀꯤ ꯅꯨꯄꯤ ꯅꯨꯇꯟꯅꯁꯨ ꯅꯪꯒꯤ ꯃꯇꯦꯡ ꯄꯥꯡꯈꯤ꯫ ꯅꯈꯣꯏ ꯑꯅꯤ ꯆꯪꯗꯨꯅ ꯈꯦꯝꯄꯥꯜꯕꯨ ꯇꯦꯔꯦꯁꯇ ꯄꯨꯊꯣꯛꯈꯤ꯫ ꯃꯁꯤꯒꯤ ꯃꯇꯨꯡꯗ ꯗꯥꯛꯇꯔ ꯔꯃꯦꯁ, ꯅꯪꯅ ꯅꯪꯒꯤ ꯀꯥꯗ ꯂꯩꯔꯤꯕ ꯑꯣꯄꯔꯦꯁꯟ ꯇꯧꯕꯗ ꯁꯤꯖꯤꯟꯅꯒꯗꯧꯔꯤꯕ ꯁꯔꯖꯤꯀꯦꯜ ꯅꯥꯏꯐ ꯑꯃ ꯂꯧꯕ ꯂꯥꯛꯈꯤ꯫ ꯑꯗꯨꯒ ꯁꯔꯖꯤꯀꯦꯜ ꯅꯥꯏꯐ ꯑꯗꯨꯅ ꯈꯦꯝꯄꯥꯜꯒꯤ ꯃꯈꯧꯔꯤꯗ ꯌꯥꯝꯅ ꯍꯩꯊꯣꯏ ꯁꯤꯡꯊꯣꯏꯕ ꯃꯑꯣꯡꯗ ꯃꯔꯨꯑꯣꯏꯕ ꯁꯤꯡꯂꯤ ꯈꯜꯂꯒ ꯁꯔꯖꯤꯀꯦꯜ ꯅꯥꯏꯐ ꯑꯗꯨꯅ ꯂꯦꯟꯊꯠꯇꯨꯅ ꯈꯦꯝꯄꯥꯜꯕꯨ ꯅꯪꯅ ꯍꯥꯠꯈꯤ꯫ ꯃꯁꯤꯒꯤ ꯃꯇꯨꯡꯗ ꯅꯪꯒꯤ ꯅꯈꯨꯠ ꯑꯗꯨ ꯈꯦꯝꯄꯥꯜꯒꯤ ꯏ ꯉꯥꯛꯇ ꯇꯩꯈꯤ꯫ ꯃꯁꯤꯒꯤ ꯃꯇꯨꯡꯗ ꯅꯪꯅꯁꯨ ꯄꯥꯈꯠꯂꯗꯨꯅ ꯇꯦꯔꯦꯁꯀꯤ ꯊꯣꯡ ꯅꯥꯀꯟꯗ ꯂꯩꯔꯤꯕ ꯐꯛꯂꯥꯡ ꯑꯗꯨꯗ ꯅꯈꯨꯠ ꯊꯝꯈꯤ꯫ ꯃꯗꯨꯒꯤ ꯃꯃꯤꯅꯤ ꯐꯣꯔꯦꯟꯁꯤꯛꯀꯤ ꯃꯤꯑꯣꯏꯁꯤꯡ ꯑꯗꯨꯅ ꯏ ꯇꯩꯔꯕ ꯈꯨꯕꯥꯛ ꯃꯌꯤ ꯑꯃ ꯊꯦꯡꯅꯈꯤꯕꯗꯣ꯫ ꯈꯦꯝꯄꯥꯜ ꯍꯥꯠꯇꯣꯛꯂꯨꯔꯕ ꯃꯇꯨꯡꯗ ꯅꯪꯅ ꯅꯪꯒꯤ ꯀꯥꯗ ꯍꯜꯂꯛꯈꯤ, ꯑꯗꯨꯒ ꯌꯨ ꯊꯛꯂꯗꯨꯅ ꯅꯍꯥꯛꯅꯁꯨ ꯋꯥꯔꯦꯞ ꯑꯃ ꯂꯧꯈꯤ꯫ ꯅꯪꯅ ꯂꯧꯔꯤꯕ ꯋꯥꯔꯦꯞ ꯑꯗꯨ ꯅꯪꯒꯤ ꯅꯨꯄꯤ ꯅꯨꯇꯟꯅꯁꯨ ꯁꯄꯣꯔꯠ ꯇꯧꯈꯤ꯫ ꯃꯔꯝ ꯑꯗꯨꯅ ꯅꯈꯣꯏ ꯑꯅꯤ ꯆꯪꯗꯨꯅ ꯅꯆꯥꯅꯨꯄꯤ ꯁ꯭ꯔꯨꯇꯤꯕꯨꯁꯨ ꯃꯈꯧꯔꯤꯗ ꯁꯔꯖꯤꯀꯦꯜ ꯅꯥꯏꯐꯅ ꯂꯦꯟꯗꯨꯅ ꯍꯥꯠꯈꯤꯕꯅꯤ꯫ ꯃꯁꯤꯒꯤ ꯃꯇꯨꯡꯗ ꯃꯐꯝ ꯑꯗꯨꯗ ꯇꯥꯔꯤꯕ ꯏꯁꯤꯡ ꯑꯗꯨ ꯃꯤꯅ ꯈꯪꯗꯅꯕ ꯍꯥꯏꯗꯨꯅ ꯅꯈꯣꯏ ꯑꯅꯤꯅ ꯀꯥ ꯑꯗꯨꯕꯨ ꯐꯖꯅ ꯁꯦꯡꯗꯣꯛꯈꯤ꯫ ꯃꯁꯤ ꯂꯣꯏꯔꯕ ꯃꯇꯨꯡꯗ ꯅꯍꯥꯛꯀꯤ ꯅꯨꯄꯤꯅ ꯁ꯭ꯔꯨꯇꯤꯒꯤ ꯐꯃꯨꯡ ꯑꯗꯨ ꯐꯖꯅ ꯁꯦꯝꯈꯤ, ꯑꯗꯨꯒ ꯁ꯭ꯔꯨꯇꯤꯕꯨ ꯇꯨꯝꯂꯤꯉꯩꯗ ꯁꯛꯈꯪꯗꯕ ꯃꯤꯑꯣꯏ ꯑꯃꯅ ꯃꯈꯧꯔꯤꯗ ꯊꯥꯡꯅ ꯂꯦꯜꯂꯝꯕ ꯃꯥꯟꯅꯅꯕ ꯁꯦꯝꯗꯨꯅ ꯊꯝꯂꯝꯕꯅꯤ꯫ ACP ꯑꯗꯨꯅ ꯃꯍꯥꯛꯅ ꯁꯥꯒꯠꯂꯤꯕ ꯋꯥꯔꯤ ꯑꯗꯨ ꯂꯤꯕ ꯂꯣꯏꯔꯛꯄ ꯃꯇꯝꯗ, ꯗꯥꯛꯇꯔ ꯔꯃꯦꯁ, ꯍꯧꯖꯤꯛꯇꯤ ꯅꯍꯥꯛꯀꯤ ꯅꯔꯥꯜ ꯑꯗꯨ ꯅꯁꯥꯅ ꯌꯥꯖꯔꯦ ꯍꯥꯏꯗꯨꯅ ꯑꯩꯉꯣꯟꯗ ꯍꯥꯏꯕꯒꯤ ꯃꯇꯝ ꯌꯧꯗ꯭ꯔꯤꯕ꯭ꯔꯥ ꯍꯥꯏꯔꯛꯈꯤ꯫ ꯗꯥꯛꯇꯔ ꯔꯃꯦꯁꯅ ꯀꯞꯂꯗꯨꯅ ꯍꯥꯏꯔꯛꯏ, "ꯑꯩꯅ ꯀꯔꯤ ꯃꯔꯝꯒꯤꯗꯃꯛꯇ ꯏꯆꯥꯅꯨꯄꯤꯕꯨ ꯍꯥꯠꯀꯗꯧꯔꯤꯕꯅꯣ? ꯑꯩꯒꯤ ꯅꯨꯄꯤꯒ ꯑꯩꯒ ꯑꯃꯨꯛꯇ ꯋꯥꯔꯤ ꯁꯥꯟꯅꯍꯜꯂꯨ" ꯍꯥꯏꯗꯨꯅ ꯊꯃꯣꯏ ꯁꯣꯛꯅ ꯀꯞꯂꯗꯨꯅ ACP ꯑꯗꯨꯗ ꯍꯥꯏꯖꯔꯝꯃꯤ꯫ ꯗꯥꯛꯇꯔ ꯔꯃꯦꯁꯅ ꯃꯈꯨꯠ ꯂꯣꯟꯅꯔꯗꯨꯅ ꯀꯞꯂꯗꯨꯅ ACP ꯑꯗꯨꯗ ꯍꯥꯏꯖꯔꯛꯏ, "ꯑꯩꯅ ꯏꯆꯥꯅꯨꯄꯤꯗꯣ ꯍꯥꯠꯄ ꯅꯠꯇꯦ, ꯑꯩꯅ ꯍꯥꯏꯖꯕꯁꯦ ꯑꯃꯨꯛꯇꯗꯤ ꯇꯥꯕꯤꯌꯨ, ꯏꯆꯥꯅꯨꯄꯤꯗꯣ ꯑꯩꯅ ꯍꯥꯠꯄ ꯅꯠꯇꯦ" ꯍꯥꯏꯗꯨꯅ ꯍꯟꯖꯤꯟ ꯍꯟꯖꯤꯟ ꯍꯥꯏꯔꯝꯃꯤ꯫ ꯑꯗꯨꯕꯨ ACP ꯑꯗꯨꯅꯗꯤ ꯃꯍꯥꯛꯀꯤ ꯋꯥꯗꯣ ꯇꯥꯔꯝꯗꯦ꯫ ꯃꯁꯤꯒꯤ ꯃꯇꯨꯡꯗ TVꯒꯤ ꯔꯤꯄꯣꯔꯇꯔꯁꯤꯡ ꯑꯗꯨꯒꯤ ꯃꯊꯧ ꯍꯧꯔꯛꯂꯦ꯫ ꯔꯤꯄꯣꯔꯇꯔꯁꯤꯡ ꯑꯗꯨꯅ ꯗꯥꯛꯇꯔ ꯔꯃꯦꯁꯀꯤ ꯃꯌꯨꯝ ꯃꯄꯥꯟꯗ ꯂꯦꯞꯂꯒ ꯔꯤꯄꯣꯔꯠ ꯇꯧꯔꯝꯕꯗꯒꯤ ꯍꯦꯟꯗꯣꯔꯛꯇꯨꯅ ꯗꯥꯛꯇꯔ ꯔꯃꯦꯁꯀꯤ ꯏꯃꯨꯡꯗ ꯆꯪꯂꯛꯈꯤ꯫ ꯁ꯭ꯔꯨꯇꯤꯅ ꯍꯤꯞꯅꯔꯝꯕ ꯀꯥ ꯑꯗꯨ ꯐꯥꯎꯕ ꯌꯧꯁꯤꯜꯂꯛꯈꯤ꯫ ꯔꯤꯄꯣꯔꯇꯔ ꯑꯗꯨꯅ ꯃꯈꯨꯠ ꯊꯤꯜꯂ ꯊꯤꯜꯂꯗꯨꯅ ꯐꯖꯗꯕ ꯋꯥꯍꯩ ꯀꯌꯥ ꯍꯥꯏꯗꯨꯅ ꯗꯥꯛꯇꯔ ꯔꯃꯦꯁ, ꯃꯍꯥꯛꯀꯤ ꯏꯃꯨꯡ ꯃꯅꯨꯡ ꯑꯃꯗꯤ ꯃꯍꯥꯛꯀꯤ ꯂꯩꯈꯤꯗ꯭ꯔꯕꯤ ꯃꯆꯥꯅꯨꯄꯤꯒꯤ ꯏꯖꯠ ꯁꯣꯛꯄ ꯌꯥꯕ ꯋꯥ ꯀꯌꯥ ꯑꯃ ꯍꯥꯏꯔꯝꯃꯤ꯫ ꯃꯁꯤꯗꯒꯤ ꯍꯦꯟꯗꯣꯛꯇꯨꯅ ꯂꯤꯂꯥ ꯗ꯭ꯔꯃꯥ ꯐꯤꯂꯝꯒꯤ ꯇꯥꯏꯞꯇ ꯁ꯭ꯔꯨꯇꯤꯅ ꯈꯦꯝꯄꯥꯜꯒ ꯂꯣꯏꯅꯅ ꯇꯨꯝꯂꯤꯉꯩ ꯃꯇꯝꯗ ꯃꯄꯥ ꯆꯪꯂꯛꯇꯨꯅ ꯃꯈꯣꯏ ꯑꯅꯤꯕꯨ ꯍꯥꯠꯄꯒꯤ ꯑꯦꯛꯇꯤꯡ ꯇꯧꯍꯟꯗꯨꯅ ꯂꯩꯕꯥꯛ ꯃꯌꯥꯝ ꯃꯃꯥꯡꯗ ꯂꯥꯏꯚ ꯇꯦꯂꯤꯀꯥꯁ ꯇꯧꯗꯨꯅ ꯕ꯭ꯔꯣꯗꯀꯥꯁ ꯇꯧꯔꯝꯃꯤ꯫ ꯔꯤꯄꯣꯔꯇꯔ ꯑꯃꯗꯤ ꯄꯨꯂꯤꯁꯁꯤꯡ ꯑꯁꯤꯅ ꯑꯆꯨꯝ ꯑꯔꯥꯟ ꯊꯤꯗ꯭ꯔꯤꯉꯩ ꯃꯃꯥꯡꯗꯒꯤ ꯍꯧꯅ ꯗꯥꯛꯇꯔ ꯔꯃꯦꯁ ꯑꯃꯗꯤ ꯃꯍꯥꯛꯀꯤ ꯅꯨꯄꯤꯅ ꯃꯆꯥꯅꯨꯄꯤ ꯁ꯭ꯔꯨꯇꯤ ꯍꯥꯠꯄꯅꯤ ꯍꯥꯏꯗꯨꯅ ꯂꯩꯕꯥꯛ ꯃꯤꯌꯥꯝ ꯃꯃꯥꯡꯗ ꯍꯥꯏꯈ꯭ꯔꯦ꯫ ꯃꯊꯪꯒꯤ ꯁꯤꯟꯗ ꯃꯤꯌꯥꯝꯅ ꯃꯈꯣꯏꯒꯤ ꯏꯃꯨꯡꯗ ꯊꯤꯅ ꯊꯤꯅ ꯉꯥꯡꯅꯔꯤꯕ ꯑꯗꯨ ꯈꯔꯗ ꯑꯣꯏꯔꯕꯁꯨ ꯐꯅꯅꯕ ꯍꯥꯏꯗꯨꯅ ꯇꯤꯚꯤꯗ ꯏꯟꯇꯔꯚ꯭ꯌꯨ ꯑꯃ ꯌꯥꯎꯔꯝꯃꯤ꯫ ꯏꯟꯇꯔꯚ꯭ꯌꯨ ꯑꯗꯨꯗ ꯗꯥꯛꯇꯔ ꯅꯨꯇꯟꯅ ꯌꯥꯝꯅ ꯆꯤꯡꯂꯦꯝꯕ ꯃꯑꯣꯡꯗ ꯍꯥꯏꯔꯛꯏ, ꯏꯆꯥꯅꯨꯄꯤ ꯂꯩꯈꯤꯗꯕꯒꯤ ꯃꯍꯥꯛꯀꯤꯗꯃꯛꯇ ꯀꯞꯄ ꯐꯥꯎꯕ ꯂꯣꯏꯗ꯭ꯔꯤ, ꯑꯗꯨꯒ ꯄꯨꯂꯤꯁꯁꯤꯡ ꯑꯗꯨꯅ ꯃꯍꯥꯛꯀꯤ ꯍꯦꯛ ꯄꯣꯛꯆꯕ ꯃꯆꯥꯕꯨ ꯍꯥꯠꯂꯦ ꯍꯥꯏꯗꯨꯅ ꯑꯩꯒꯤ ꯅꯨꯄꯥ ꯗꯥꯛꯇꯔ ꯔꯃꯦꯁꯄꯨ ꯐꯥꯖꯤꯟꯈ꯭ꯔꯦ꯫ ꯑꯗꯨꯕꯨ ꯗꯥꯛꯇꯔ ꯔꯃꯦꯁꯅꯗꯤ ꯃꯍꯥꯛꯀꯤ ꯃꯆꯥꯅꯨꯄꯤ ꯁ꯭ꯔꯨꯇꯤꯕꯨ ꯈ꯭ꯋꯥꯏꯗꯒꯤ ꯍꯦꯟꯅ ꯅꯨꯡꯁꯤꯖꯈꯤꯕꯅꯤ, ꯄ꯭ꯔꯤꯊꯤꯕꯤ ꯑꯁꯤꯗ ꯃꯆꯥꯅꯨꯄꯤꯗꯒꯤ ꯍꯦꯟꯅ ꯅꯨꯡꯁꯤꯕ ꯂꯩꯈꯤꯗꯕꯅꯤ꯫ ꯃꯆꯥꯅꯨꯄꯤꯕꯨ ꯍꯥꯠꯄꯗꯤ ꯂꯥꯏꯔꯗꯅ ꯉꯁꯤ ꯐꯥꯎꯕ ꯔꯃꯦꯁꯅ ꯃꯆꯥꯅꯨꯄꯤ ꯁ꯭ꯔꯨꯇꯤꯗ ꯈꯨꯕꯥꯛꯅ ꯐꯥꯎꯕ ꯊꯥꯗ꯭ꯔꯤꯕꯅꯤ꯫ ꯑꯗꯨꯕꯨ ꯂꯩꯕꯥꯛ ꯃꯤꯌꯥꯝ ꯑꯃꯗꯤ ꯃꯦꯗꯤꯌꯥꯒꯤ ꯃꯤꯑꯣꯏꯁꯤꯡ ꯑꯁꯤꯅꯗꯤ ꯔꯃꯦꯁꯅ ꯃꯆꯥꯅꯨꯄꯤ ꯁ꯭ꯔꯨꯇꯤꯕꯨ ꯌꯥꯝꯅ ꯃꯤꯅꯨꯡꯁꯤ ꯂꯩꯇꯕ ꯃꯑꯣꯡꯗ ꯍꯥꯠꯄꯅꯤ ꯍꯥꯏꯗꯨꯅ ꯍꯥꯏꯔꯤ꯫ ꯑꯗꯨꯕꯨ ꯑꯩꯗꯤ ꯂꯩꯕꯥꯛ ꯑꯁꯤꯒꯤ ꯂꯩꯔꯤꯕ ꯂꯣ ꯑꯦꯟ ꯑꯣꯔꯗꯔ ꯑꯁꯤꯗ ꯊꯥꯖꯕ ꯊꯝꯃꯤ, ꯑꯆꯨꯝꯕꯗꯨ ꯁꯣꯏꯗꯅꯃꯛꯀꯤ ꯄꯨꯊꯣꯔꯛꯀꯅꯤ ꯍꯥꯏꯗꯨꯅ ꯉꯁꯤ ꯐꯥꯎꯕ ꯊꯥꯖꯔꯤ꯫ ꯁꯣꯝꯗꯅ ꯑꯣꯔꯒꯅꯥꯏꯖꯦꯁꯟ ꯀꯌꯥ ꯑꯃꯅ ꯁꯤꯟꯗꯨꯅ ꯁ꯭ꯔꯨꯇꯤꯒꯤꯗꯃꯛꯇ ꯀꯦꯟꯗꯜ ꯃꯥꯔꯆ ꯑꯃꯗꯤ ꯙꯔꯅꯥ ꯔꯦꯂꯤ ꯀꯌꯥ ꯑꯃ ꯁꯤꯜꯂꯝꯃꯤ꯫ ꯑꯗꯨꯒ ꯑꯇꯣꯞꯄ ꯇꯤꯚꯤꯒꯤ ꯗꯤꯁꯀꯁꯟ ꯑꯃꯗꯅ ꯅꯦꯜ ꯅꯨꯄꯤ ꯑꯃꯅ ꯍꯥꯏꯔꯛꯏ, ꯗꯥꯛꯇꯔ ꯅꯨꯇꯟꯅ ꯃꯆꯥꯅꯨꯄꯤ ꯂꯩꯈꯤꯗ꯭ꯔꯦ ꯍꯥꯏꯔꯒ ꯑꯋꯥꯕꯒꯤ ꯁꯛꯐꯝ ꯑꯃꯠꯇ ꯎꯠꯇꯕ ꯃꯈꯩ ꯏꯟꯇꯔꯚ꯭ꯌꯨꯗ ꯍꯥꯏꯔꯤꯕ ꯃꯑꯣꯡ ꯑꯗꯨꯅ ꯇꯥꯛꯄꯗꯤ ꯃꯍꯥꯛꯅ ꯃꯆꯥꯅꯨꯄꯤꯗꯣ ꯍꯥꯠꯂꯦ ꯍꯥꯏꯕꯅꯤ꯫ ꯑꯇꯣꯞꯄ ꯄꯦꯅꯦꯜꯒꯤ ꯃꯤꯑꯣꯏ ꯑꯃꯅ ꯃꯣꯠ ꯐꯣꯡꯗꯣꯔꯛꯈꯤ, ꯄꯨꯂꯤꯁ ꯑꯃ ꯑꯣꯏꯔꯒ ꯂꯩꯈꯤꯗ꯭ꯔꯕꯤ ꯅꯨꯄꯤ ꯃꯆꯥ ꯑꯗꯨꯗ ꯑꯊꯤꯕ ꯃꯑꯣꯡꯗ ꯋꯥ ꯉꯥꯡꯈꯤꯕ ꯄꯨꯂꯤꯁ ꯑꯗꯨ ꯃꯣꯔꯦꯜ ꯒ꯭ꯔꯥꯎꯟꯗ ꯐꯝ ꯂꯧꯊꯣꯛꯀꯗꯕꯅꯤ, ꯑꯃꯨꯛ ꯍꯟꯅ ꯃꯍꯥꯛꯄꯨ ꯄꯨꯂꯤꯁ ꯑꯣꯏꯍꯜꯂꯣꯏꯗꯕꯅꯤ ꯍꯥꯏꯅ ꯃꯣꯠ ꯐꯣꯡꯗꯣꯛꯅꯔꯛꯈꯤ꯫ ꯑꯗꯨꯕꯨ ꯀꯦꯁ ꯑꯁꯤꯗꯤ ꯍꯧꯖꯤꯛ ꯐꯥꯎꯕ ꯁꯣꯜꯚ ꯇꯧꯕ ꯉꯝꯂꯝꯗ꯭ꯔꯤ, ꯄꯨꯂꯤꯁꯅꯁꯨ ꯆꯥꯔꯖ ꯁꯤꯠ ꯐꯥꯏꯜ ꯇꯧꯕ ꯉꯝꯗ꯭ꯔꯤ꯫ ꯃꯔꯝ ꯑꯗꯨꯅ ꯍꯣꯝ ꯃꯤꯅꯤꯁꯇ꯭ꯔꯤꯒꯤ ꯁꯦꯀ꯭ꯔꯦꯇꯔꯤ ꯑꯗꯨꯅ ꯄ꯭ꯔꯦꯁ ꯃꯤꯠ ꯇꯧꯗꯨꯅ ꯍꯥꯏꯔꯛꯏ, ꯅꯣꯏꯗꯥꯒꯤ ꯗꯕꯜ ꯃꯔꯗꯔꯒꯤ ꯀꯦꯁ ꯑꯁꯤ ꯄꯨꯂꯤꯁꯅ ꯁꯣꯜꯚ ꯇꯧꯕ ꯉꯝꯗ꯭ꯔꯕꯅꯤꯅ CDIꯗ ꯈꯨꯠꯁꯤꯟꯅꯈ꯭ꯔꯒꯅꯤ꯫ ꯃꯔꯝ ꯑꯗꯨꯅ ꯗꯕꯜ ꯃꯔꯗꯔꯒꯤ ꯀꯦꯁ ꯑꯁꯤ CDIꯒꯤ ꯖꯣꯏꯟꯠ ꯗꯥꯏꯔꯦꯛꯇꯔ ꯑꯣꯏꯔꯤꯕ ꯑꯁꯋꯤꯟ ꯀꯨꯃꯥꯔꯅ ꯄꯥꯏꯔꯒꯅꯤ꯫ ꯃꯊꯪꯒꯤ ꯁꯤꯟꯗ ꯑꯁꯋꯤꯟ ꯀꯨꯃꯥꯔ ꯀꯦꯁ ꯑꯗꯨ ꯍꯦꯟ ꯑꯣꯚꯔ ꯍꯦꯛ ꯇꯧꯔꯕ ꯃꯇꯨꯡꯗ ꯏꯟꯚꯦꯁꯇꯤꯒꯦꯁꯟ ꯇꯧꯅꯅꯕꯒꯤꯗꯃꯛꯇ ꯁ꯭ꯔꯨꯇꯤꯒꯤ ꯃꯌꯨꯝꯗ ꯃꯍꯥꯛꯀꯤ ꯇꯤꯝꯒ ꯂꯣꯏꯅꯅ ꯂꯥꯛꯈꯤ꯫ CDIꯒꯤ ꯇꯤꯝ ꯑꯗꯨꯅ ꯁ꯭ꯔꯨꯇꯤꯒꯤ ꯏꯃꯨꯡꯗ ꯑꯃꯨꯛ ꯍꯟꯅ ꯏꯚꯤꯗꯦꯟꯁ ꯑꯅꯧꯕ ꯄꯨꯂꯤꯁꯁꯤꯡꯅ ꯂꯧꯈꯠꯄ ꯃꯇꯝꯗ ꯆꯤꯠꯊ ꯅꯥꯟꯊꯍꯧꯕ ꯂꯩꯕ꯭ꯔꯥ ꯍꯥꯏꯗꯨꯅ ꯑꯃꯨꯛꯀ ꯍꯟꯅ ꯀꯣꯏꯊꯤ ꯊꯤꯔꯝꯃꯤ꯫ ꯏꯟꯚꯦꯁꯇꯤꯒꯦꯁꯟ ꯇꯧꯔꯤꯉꯩ ꯃꯅꯨꯡ ꯑꯁꯤꯗ ꯖꯣꯏꯟꯠ ꯗꯥꯏꯔꯦꯛꯇꯔ ꯑꯁꯋꯤꯟ ꯀꯨꯃꯥꯔꯅ ꯃꯍꯥꯛꯀ ꯂꯣꯏꯅꯅ ꯂꯥꯛꯂꯤꯕ ACP ꯕꯦꯗꯥꯟꯇ ꯍꯪꯂꯛꯏ, "ꯀꯔꯤ ꯀꯔꯤ ꯐꯪꯂꯕꯒꯦ?" ACP ꯕꯦꯗꯥꯟꯅ ꯍꯥꯏꯔꯛꯏ, ꯈꯦꯝꯄꯥꯜꯅ ꯂꯩꯔꯝꯂꯤꯕ ꯀꯥ ꯑꯗꯨꯗ ꯕꯤꯌꯔ ꯕꯣꯇꯜ ꯑꯍꯨꯝ ꯃꯔꯤ ꯐꯪꯉꯦ꯫ ꯃꯁꯤꯒꯤ ꯃꯇꯨꯡꯗ ꯐꯣꯔꯦꯟꯁꯤꯛꯀꯤ ꯃꯤꯑꯣꯏꯁꯤꯡ ꯑꯗꯨꯅ ꯕꯤꯌꯔ ꯕꯣꯇꯜꯁꯤꯡ ꯑꯗꯨ ꯐꯣꯇꯣ ꯀꯥꯞꯂꯝꯃꯤ꯫ ꯕꯤꯌꯔ ꯕꯣꯇꯜꯁꯤꯡ ꯑꯗꯨꯗ ꯇꯥꯔꯤꯕ ꯐꯤꯡꯒꯔ ꯄ꯭ꯔꯤꯟꯠꯁꯤꯡ ꯑꯗꯨꯁꯨ ꯀꯂꯦꯛ ꯇꯧꯁꯤꯜꯂꯝꯃꯤ꯫ ꯑꯁꯋꯤꯟ ꯀꯨꯃꯥꯔꯅ ꯗꯥꯛꯇꯔ ꯅꯨꯇꯟꯗ ꯍꯪꯂꯛꯏ, "ꯈꯦꯝꯄꯥꯜ ꯍꯥꯏꯔꯤꯕ ꯅꯨꯄꯥ ꯑꯁꯤ ꯅꯨꯡꯇꯤꯒꯤ ꯌꯨ ꯊꯛꯄ꯭ꯔꯥ, ꯅꯠꯇ꯭ꯔꯒꯅ ꯃꯔꯛ ꯃꯔꯛꯇ ꯀꯨꯝꯍꯩ ꯍꯔꯥꯎ ꯃꯇꯝꯗ ꯊꯛꯄ꯭ꯔꯥ?" ꯗꯥꯛꯇꯔ ꯅꯨꯇꯟꯅ ꯌꯥꯝꯅ ꯉꯛꯅ ꯍꯥꯏꯔꯛꯏ, "ꯈꯦꯝꯄꯥꯜꯗꯤ ꯃꯄꯨꯟꯁꯤꯗ ꯌꯨ ꯊꯛꯇꯕ ꯃꯤꯅꯤ꯫" ꯑꯁꯋꯤꯟ ꯀꯨꯃꯥꯔꯅ, "ꯑꯗꯨ ꯑꯣꯏꯔꯕꯗꯤ ꯀꯥ ꯑꯁꯤꯗ ꯂꯩꯔꯝꯂꯤꯕ ꯕꯤꯌꯔ ꯕꯣꯇꯜꯁꯤꯡ ꯑꯁꯤ ꯀꯅꯥꯒꯤꯅꯣ?" ꯍꯥꯏꯗꯨꯅ ꯃꯁꯥ ꯃꯇꯣꯝꯇ ꯍꯪꯖꯔꯝꯃꯤ꯫ ꯃꯊꯪꯒꯤ ꯁꯤꯟꯗ ꯐꯣꯔꯦꯟꯁꯤꯛ ꯗꯤꯄꯥꯔꯠꯃꯦꯟꯠꯀꯤ ꯑꯦꯛꯁꯄꯔꯠ ꯑꯃ ꯂꯥꯛꯇꯨꯅ ꯖꯣꯏꯟꯠ ꯗꯥꯏꯔꯦꯛꯇꯔ ꯑꯁꯋꯤꯟ ꯀꯨꯃꯥꯔꯗ ꯍꯥꯏꯔꯛꯏ, "ꯁꯥꯔ, ꯃꯊꯛꯇ ꯀꯥꯈꯠꯈꯤꯕ ꯁ꯭ꯇꯦꯌꯔ ꯀꯦꯁ ꯑꯗꯨꯗ ꯈꯛꯇ ꯅꯠꯇꯦ, ꯏꯒꯤ ꯁꯦꯝꯄꯜ ꯇꯩꯔꯝꯂꯤꯕꯁꯤꯡ ꯑꯁꯦ ꯃꯈꯥꯗ ꯀꯨꯝꯊꯈꯤꯕꯒꯤ ꯁ꯭ꯇꯦꯌꯔ ꯀꯦꯁ ꯑꯁꯤꯗꯁꯨ ꯏ ꯇꯩꯔꯝꯕ ꯊꯦꯡꯅꯔꯦ꯫" ꯖꯣꯏꯟꯠ ꯗꯥꯏꯔꯦꯛꯇꯔ ꯑꯁꯋꯤꯟ ꯀꯨꯃꯥꯔꯅ ꯍꯥꯏꯔꯛꯏ, "ꯄꯨꯂꯤꯁꯁꯤꯡꯅ ꯑꯁꯤꯕ ꯍꯛꯆꯥꯡꯁꯤꯡ ꯑꯗꯨ ꯃꯊꯛꯇꯒꯤ ꯃꯈꯥꯗ ꯄꯨꯊꯔꯛꯄ ꯃꯇꯝꯗ ꯏꯁꯤꯡ ꯑꯁꯤ ꯁ꯭ꯇꯦꯌꯔ ꯀꯦꯁꯇ ꯇꯩꯈꯤꯕꯒꯤ ꯑꯣꯏꯊꯣꯛꯄ ꯌꯥꯕꯒꯤ ꯄꯣꯁꯤꯕꯤꯂꯤꯇꯤ ꯂꯩꯕ꯭ꯔꯥ?" ꯐꯣꯔꯦꯟꯁꯤꯛ ꯑꯦꯛꯁꯄꯔꯠ ꯑꯗꯨꯅꯁꯨ ꯂꯩ ꯍꯥꯏꯅ ꯍꯥꯏꯔꯛꯈꯤ꯫ ꯑꯦꯛꯁꯄꯔꯠ ꯑꯗꯨꯅ ꯑꯃꯨꯛꯀꯁꯨ ꯃꯈꯥ ꯇꯥꯔꯛꯏ, "ꯐꯛꯂꯥꯡꯗ ꯇꯩꯔꯝꯂꯤꯕ ꯏꯒꯤ ꯁꯦꯞ ꯑꯁꯤꯅ ꯇꯥꯛꯄꯗꯤ ꯃꯊꯛꯇꯒꯤ ꯃꯈꯥꯗ ꯀꯨꯝꯊꯔꯛꯄ ꯃꯇꯝꯗ ꯐꯛꯂꯥꯡꯗ ꯏ ꯑꯁꯤ ꯇꯩꯈꯤꯕꯒꯤ ꯁꯦꯞ ꯑꯗꯨꯅꯤ ꯍꯥꯏꯅ ꯇꯥꯛꯂꯤ꯫ ꯑꯗꯨꯒ ꯇꯦꯔꯦꯁꯀꯤ ꯁ꯭ꯇꯦꯌꯔ ꯀꯦꯁꯇ ꯐꯪꯈꯤꯕ ꯏ ꯑꯗꯨꯁꯨ ꯃꯊꯛꯇꯒꯤ ꯃꯈꯥꯗ ꯀꯨꯝꯊꯔꯛꯄ ꯃꯇꯝꯗ ꯁ꯭ꯇꯦꯌꯔ ꯀꯦꯁ ꯑꯗꯨꯗ ꯏ ꯇꯩꯈꯤꯕꯒꯤ ꯕ꯭ꯂꯗ ꯄꯦꯇꯔꯟ ꯑꯗꯨꯒ ꯆꯞ ꯃꯥꯟꯅꯩ꯫" ACP ꯕꯦꯗꯥꯟ ꯍꯥꯏꯔꯛꯏ, "ꯃꯗꯨ ꯑꯣꯏꯕ ꯇꯥꯔꯕꯗꯤ ꯄꯨꯂꯤꯁꯅ ꯄꯤꯔꯛꯂꯤꯕ ꯔꯤꯄꯣꯔꯠ ꯑꯗꯨꯗꯤ ꯂꯥꯜꯂꯦ꯫ ꯁ꯭ꯇꯦꯌꯔ ꯀꯦꯁꯇ ꯇꯩꯔꯤꯕ ꯏꯒꯤ ꯃꯑꯣꯡ ꯃꯇꯧ ꯑꯃꯗꯤ ꯄꯦꯇꯔꯟꯁꯤꯡ ꯑꯗꯨꯅ ꯇꯥꯛꯄꯗꯤ ꯈꯦꯝꯄꯥꯜ ꯍꯥꯏꯔꯤꯕ ꯅꯨꯄꯥ ꯑꯗꯨ ꯁ꯭ꯇꯦꯌꯔ ꯀꯦꯁ ꯀꯥꯕ ꯃꯇꯝꯗ ꯍꯤꯡꯅ ꯀꯥꯈꯤ ꯍꯥꯏꯕꯅꯤ꯫ ꯑꯗꯨꯒ ꯃꯍꯥꯛꯄꯨ ꯅꯨꯄꯥ ꯑꯃꯅ ꯍꯥꯠꯂꯝꯂꯕ ꯃꯇꯨꯡꯗ ꯅꯨꯄꯥ ꯑꯗꯨꯅ ꯃꯈꯥꯗ ꯀꯨꯝꯊꯔꯛꯄ ꯃꯇꯝꯗ ꯃꯍꯥꯛꯀꯤ ꯃꯈꯨꯠꯇꯒꯤ ꯁ꯭ꯇꯦꯌꯔ ꯀꯦꯁ ꯑꯗꯨꯗ ꯏ ꯇꯩꯈꯤ ꯍꯥꯏꯕꯅꯤ꯫" ꯃꯊꯪꯒꯤ ꯁꯤꯟꯗ ꯑꯁꯋꯤꯟ ꯀꯨꯃꯥꯔ ꯑꯃꯗꯤ ACP ꯕꯦꯗꯥꯟ ꯃꯈꯣꯏ ꯑꯅꯤꯅ ꯁ꯭ꯔꯨꯇꯤꯒꯤ ꯃꯄꯥ ꯗꯥꯛꯇꯔ ꯔꯃꯦꯁꯇ ꯋꯥꯍꯪ ꯄꯥꯎꯍꯪ ꯇꯧꯔꯝꯃꯤ꯫ ꯕꯦꯗꯥꯟꯅ ꯍꯪꯂꯛꯏ, "ꯅꯈꯣꯏꯒꯤ ꯏꯃꯨꯡꯗ ꯑꯍꯤꯡꯗ ꯏꯟꯇꯔꯅꯦꯠꯀꯤ ꯔꯥꯎꯇꯔ ꯑꯗꯨ ꯑꯣꯟ ꯑꯣꯐ ꯇꯧꯔꯤꯕꯗꯣ, ꯃꯗꯨꯒꯤ ꯑꯦꯛꯁꯄ꯭ꯂꯦꯅꯦꯁꯟ ꯅꯪꯉꯣꯟꯗ ꯂꯩꯕ꯭ꯔꯥ?" ꯗꯥꯛꯇꯔ ꯔꯃꯦꯁꯅ ꯂꯩꯇꯦ ꯍꯥꯏꯅ ꯍꯥꯏꯔꯛꯈꯤ꯫ ꯕꯦꯗꯥꯟꯅ ꯑꯃꯨꯛ ꯍꯪꯂꯛꯏ, "ꯑꯗꯨ ꯑꯣꯏꯔꯕꯗꯤ ꯅꯪ ꯑꯌꯨꯛꯇ ꯄꯨꯡ ꯀꯌꯥꯗ ꯍꯧꯒꯠꯄꯒꯦ?" ꯃꯁꯤꯒꯤ ꯃꯇꯨꯡꯗ ꯗꯥꯛꯇꯔ ꯔꯃꯦꯁꯅ ꯋꯥꯔꯤ ꯂꯤꯔꯛꯈꯤ꯫ ꯅꯨꯃꯤꯠ ꯑꯗꯨꯗ ꯃꯈꯣꯏꯗ ꯊꯕꯛ ꯇꯧꯕꯤ ꯕꯁꯟꯇꯤꯅ ꯂꯥꯛꯄ ꯃꯇꯝꯗ ꯗꯣꯔꯕꯦꯜ ꯊꯤꯜꯂꯛꯈꯤ꯫ ꯗꯣꯔꯕꯦꯜ ꯑꯗꯨ ꯇꯥꯕ ꯃꯇꯝꯗ ꯃꯍꯥꯛꯀꯤ ꯅꯨꯄꯤ ꯗꯥꯛꯇꯔ ꯅꯨꯇꯟꯅ ꯍꯧꯒꯠꯇꯨꯅ ꯊꯣꯡ ꯍꯥꯡꯗꯣꯛꯅꯕ ꯆꯠꯈꯤ, ꯑꯗꯨꯒ ꯈꯦꯝꯄꯥꯜꯕꯨ ꯀꯧꯔꯝꯃꯤ꯫ ꯈꯦꯝꯄꯥꯜꯗꯤ ꯇꯥꯔꯝꯗꯦ, ꯃꯔꯝ ꯑꯗꯨꯅ ꯅꯨꯇꯟꯅ ꯈꯦꯝꯄꯥꯜꯗ ꯀꯣꯜ ꯇꯧꯔꯝꯃꯤ꯫ ꯀꯣꯜ ꯆꯠꯇꯕꯗꯒꯤ ꯑꯦꯛꯁꯇ꯭ꯔꯥ ꯀꯤ ꯑꯗꯨ ꯁꯤꯖꯤꯟꯅꯗꯨꯅ ꯕꯁꯟꯇꯤꯗ ꯄꯤꯈꯤꯕꯒꯤ ꯋꯥꯔꯤ ꯑꯗꯨ ꯂꯤꯔꯝꯃꯤ꯫ ꯕꯁꯟꯇꯤꯗ ꯑꯦꯛꯁꯇ꯭ꯔꯥ ꯀꯤ ꯑꯗꯨ ꯄꯤꯈ꯭ꯔꯕ ꯃꯇꯨꯡꯗ ꯔꯃꯦꯁꯁꯨ ꯃꯤꯀꯞ ꯊꯣꯛꯂꯗꯨꯅ ꯍꯧꯒꯠꯂꯛꯈꯤ꯫ ꯇꯥꯟꯖꯥ ꯑꯁꯤꯗ ꯃꯍꯥꯛꯀꯤ ꯅꯨꯄꯤ ꯅꯨꯇꯟꯅ ꯃꯆꯥꯅꯨꯄꯤ ꯁ꯭ꯔꯨꯇꯤ ꯍꯧꯗꯣꯛꯅꯕꯒꯤꯗꯃꯛꯇ ꯃꯆꯥꯅꯨꯄꯤꯒꯤ ꯀꯥꯗ ꯆꯪꯈꯤ꯫ ꯑꯗꯨꯕꯨ ꯃꯆꯥꯅꯨꯄꯤꯒꯤ ꯀꯥꯗꯒꯤ ꯃꯍꯥꯛꯀꯤ ꯅꯨꯄꯤ ꯅꯨꯇꯟꯅ ꯔꯃꯦꯁ ꯀꯧꯔꯗꯨꯅ ꯌꯥꯝꯅ ꯀꯟꯅ ꯀꯞꯂꯛꯈꯤ꯫ ꯔꯃꯦꯁꯁꯨ ꯄꯥꯈꯠꯇꯨꯅ ꯃꯆꯥꯅꯨꯄꯤꯒꯤ ꯀꯥꯗ ꯆꯦꯟꯁꯤꯜꯂꯝꯃꯤ꯫ ꯔꯃꯦꯁꯅ ꯃꯆꯥꯅꯨꯄꯤꯒꯤ ꯑꯣꯏꯔꯝꯂꯤꯕ ꯃꯇꯧ ꯑꯗꯨ ꯎꯕꯗ ꯈꯥꯝꯕ ꯂꯥꯛꯄ ꯉꯝꯗꯕ ꯃꯈꯩ ꯀꯞꯂꯝꯃꯤ꯫ ꯇꯥꯟꯖꯥ ꯑꯁꯤꯗ ꯅꯨꯇꯟꯅ ꯆꯦꯟꯊꯣꯛꯈꯤꯗꯨꯅ ꯕꯁꯟꯇꯤꯕꯨ ꯀꯧꯁꯤꯜꯂꯒ ꯔꯃꯦꯁꯅ ꯃꯆꯥꯅꯨꯄꯤꯕꯨ ꯍꯥꯠꯇꯣꯛꯇꯨꯅ ꯊꯝꯂꯝꯃꯦ ꯍꯥꯏꯗꯨꯅ ꯕꯁꯟꯇꯤꯗ ꯍꯥꯏꯔꯝꯃꯤ꯫ ꯔꯃꯦꯁ ꯑꯃꯗꯤ ꯅꯨꯇꯟ ꯃꯆꯥꯅꯨꯄꯤꯒꯤ ꯑꯁꯤꯕ ꯍꯛꯆꯥꯡ ꯑꯗꯨ ꯀꯣꯜꯂꯗꯨꯅ ꯃꯈꯣꯜ ꯊꯣꯛꯅ ꯈꯥꯝꯕ ꯂꯥꯛꯄ ꯌꯥꯗꯕ ꯃꯈꯩ ꯀꯞꯇꯨꯅ ꯂꯩꯔꯝꯃꯤ꯫ ꯅꯨꯃꯤꯠ ꯑꯗꯨꯗ ꯊꯣꯛꯈꯤꯕ ꯂꯥꯏꯕꯛ ꯊꯤꯔꯤꯕ ꯊꯧꯗꯣꯛꯁꯤꯡ ꯑꯗꯨꯒꯤ ꯋꯥꯔꯤ ꯂꯤꯕ ꯃꯇꯝꯗ ꯗꯥꯛꯇꯔ ꯔꯃꯦꯁꯇꯤ ꯌꯥꯝꯅ ꯃꯊꯃꯣꯏ ꯁꯣꯛꯅ ꯀꯞꯇꯨꯅ ꯂꯩꯔꯝꯃꯤ꯫ ꯗꯥꯛꯇꯔ ꯔꯃꯦꯁꯅ ꯀꯞꯂ ꯀꯞꯂꯗꯨꯅ ꯃꯈꯥ ꯇꯥꯔꯛꯏ, "ꯏꯆꯥꯅꯨꯄꯤ ꯂꯩꯈꯤꯗꯕꯒꯤ ꯊꯃꯣꯏ ꯄꯦꯟꯅ ꯐꯥꯎꯕ ꯀꯞꯄ ꯂꯣꯏꯗ꯭ꯔꯤ꯫ ꯑꯗꯨꯕꯨ ꯄꯨꯂꯤꯁꯁꯤꯡꯅ ꯌꯨꯝꯐꯝ ꯌꯥꯎꯗꯕ ꯋꯥ ꯀꯌꯥ ꯑꯃ ꯍꯥꯏꯖꯤꯟꯗꯨꯅ ꯑꯩꯕꯨ ꯖꯦꯜꯗ ꯊꯝꯕꯤꯔꯦ꯫ ꯄꯨꯂꯤꯁꯁꯤꯡꯅ ꯍꯥꯏꯔꯤ, ꯑꯩꯅ ꯏꯆꯥꯅꯨꯄꯤꯕꯨ ꯍꯥꯠꯂꯕ ꯃꯇꯨꯡꯗ ꯏꯆꯥꯅꯨꯄꯤꯕꯨ ꯌꯦꯡꯗꯨꯅ ꯌꯨ ꯊꯛꯇꯨꯅ ꯂꯩꯈꯤ ꯍꯥꯏꯈꯤ꯫ ꯃꯁꯤꯗꯒꯤ ꯍꯦꯟꯗꯣꯛꯇꯨꯅ ꯏꯆꯥꯅꯨꯄꯤꯒꯤ ꯄ꯭ꯔꯥꯏꯚꯦꯠ ꯄꯥꯔꯠ ꯐꯥꯎꯕ ꯑꯩꯅ ꯆꯥꯝꯊꯣꯛꯈꯤ ꯍꯥꯏ, ꯈꯦꯝꯄꯥꯜ ꯃꯈꯣꯏ ꯑꯅꯤ ꯂꯩꯃꯤꯟꯅꯔꯝꯃꯤ ꯍꯥꯏꯕ ꯈꯪꯗꯅꯕꯒꯤꯗꯃꯛꯇ꯫" ꯋꯥꯔꯤ ꯇꯥꯕ ꯂꯣꯏꯔꯕ ꯃꯇꯨꯡꯗ ꯑꯁꯋꯤꯟ ꯀꯨꯃꯥꯔꯅ ꯑꯃꯨꯛ ꯍꯪꯂꯛꯏ, "ꯅꯪꯒ ꯀꯥ ꯊꯪꯅꯅ ꯇꯨꯝꯂꯤꯕꯤ ꯅꯆꯥꯅꯨꯄꯤꯕꯨ ꯍꯥꯠꯄ ꯃꯇꯝꯗ ꯅꯈꯣꯏ ꯑꯅꯤꯅ ꯇꯥꯍꯧꯗꯦ ꯍꯥꯏꯔꯤꯕꯁꯦ ꯀꯝꯗꯧꯅ ꯑꯣꯏꯊꯣꯛꯀꯗꯧꯔꯤꯕꯅꯣ?" ꯗꯥꯛꯇꯔ ꯔꯃꯦꯁꯅ ꯑꯃꯨꯛ ꯍꯥꯏꯔꯛꯏ, "ꯅꯨꯃꯤꯠ 4-5ꯅꯤ ꯃꯃꯥꯡꯗꯒꯤ ꯑꯩꯈꯣꯏꯒꯤ ACꯗꯣ ꯌꯥꯗꯗꯨꯅ ꯂꯩꯔꯦ꯫ ꯃꯔꯝ ꯑꯗꯨꯅ ACꯕꯨ ꯑꯣꯟ ꯇꯧꯕ ꯇꯥꯔꯕꯗꯤ ꯃꯄꯥꯟꯗ ꯉꯥꯡꯅ ꯁꯛꯅꯔꯤꯕ ꯋꯥ ꯑꯃꯇ ꯑꯩꯈꯣꯏ ꯀꯥ ꯃꯅꯨꯡꯗ ꯇꯥꯗꯦ꯫" ꯃꯁꯤꯒꯤ ꯃꯇꯨꯡꯗ ꯖꯣꯏꯟꯠ ꯗꯥꯏꯔꯦꯛꯇꯔ ꯑꯁꯋꯤꯟ ꯀꯨꯃꯥꯔ ꯃꯍꯥꯛꯀꯤ ꯇꯤꯝꯒ ꯂꯣꯏꯅꯅ ꯁ꯭ꯔꯨꯇꯤꯒꯤ ꯃꯃꯥ ꯃꯄꯥꯅ ꯇꯨꯝꯂꯤꯕ ꯕꯦꯗꯔꯨꯝ ꯀꯥ ꯑꯗꯨꯗ ꯂꯥꯛꯈꯤ, ꯑꯗꯨꯒ AC ꯑꯣꯟ ꯇꯧꯗꯨꯅ AC ꯑꯗꯨ ꯃꯈꯣꯟ ꯀꯌꯥꯝ ꯌꯥꯝꯅ ꯍꯧꯏ ꯍꯥꯏꯕ ꯈꯪꯗꯣꯛꯅꯕꯒꯤꯗꯃꯛꯇ AC ꯑꯗꯨꯒꯤ ꯃꯈꯣꯜ ꯑꯗꯨ ꯀꯌꯥꯝ ꯌꯥꯝꯅ ꯍꯧꯏ ꯍꯥꯏꯕ ꯑꯣꯟꯗꯨꯅ ꯂꯩꯔꯝꯃꯤ꯫ ꯃꯁꯤꯗꯁꯨ ꯅꯠꯇꯦ, ꯃꯍꯥꯛꯀ ꯂꯥꯛꯃꯤꯟꯅꯔꯤꯕ ꯃꯤꯑꯣꯏꯁꯤꯡ ꯑꯗꯨꯅ ꯕꯦꯗꯔꯨꯝꯒꯤ ꯃꯄꯥꯟꯗ ꯀꯣꯟ ꯂꯤꯛ ꯀꯌꯥ ꯑꯃ ꯍꯟꯖꯤꯟ ꯍꯟꯖꯤꯟꯅ ꯊꯥꯗꯈꯤ꯫ ꯃꯁꯤꯗꯒꯤ ꯍꯦꯟꯗꯣꯔꯛꯇꯨꯅ ꯅꯨꯄꯥ ꯑꯃꯗ ꯈꯣꯟꯖꯦꯜ ꯍꯧꯅ ꯏꯁꯩꯁꯨ ꯁꯛꯍꯟꯈꯤ꯫ ꯉꯥꯏꯍꯥꯛ ꯂꯩꯔꯒ ꯕꯦꯗꯥꯟꯅ ꯁ꯭ꯔꯨꯇꯤꯒꯤ ꯃꯃꯥ ꯃꯄꯥꯒꯤ ꯕꯦꯗꯔꯨꯝꯗ ꯆꯪꯂꯛꯇꯨꯅ ꯕꯦꯗꯔꯨꯝ ꯀꯥ ꯃꯅꯨꯡꯗ ꯃꯈꯣꯜ ꯇꯥꯕ꯭ꯔꯥ ꯍꯥꯏꯗꯨꯅ ꯉꯁꯥꯏꯗꯒꯤ ꯉꯥꯏꯗꯨꯅ ꯂꯩꯔꯤꯕ ꯑꯁꯋꯤꯟ ꯀꯨꯃꯥꯔꯗ ꯍꯪꯂꯛꯏ, "ꯃꯄꯥꯟꯗ ꯂꯥꯡꯂꯤꯕꯁꯤꯡ ꯑꯁꯦ ꯀꯔꯤ ꯀꯔꯤ ꯇꯥꯕꯒꯦ?" ꯑꯁꯋꯤꯟ ꯀꯨꯃꯥꯔꯅ ꯌꯥꯝꯅ ꯉꯛꯅ ꯍꯥꯏꯔꯛꯏ, "ꯅꯈꯣꯏꯒꯤ ꯇꯦꯁ ꯑꯗꯨ ꯂꯣꯏꯔꯕ꯭ꯔꯥ? ꯃꯅꯨꯡꯗꯗꯤ ꯀꯩꯝꯇ ꯇꯥꯗꯦ꯫" ꯃꯁꯤꯒꯤ ꯃꯇꯨꯡꯗ ACꯒꯤ ꯃꯈꯣꯟ ꯍꯧꯏ ꯍꯧꯗꯦ ꯍꯥꯏꯗꯨꯅ ꯃꯈꯣꯟ ꯑꯣꯜꯂꯤꯕ ꯅꯨꯄꯥ ꯑꯗꯨꯅ ꯍꯥꯏꯔꯛꯏ, "ꯅꯣꯔꯃꯦꯜ AC ꯑꯃꯅ ꯄꯨꯊꯣꯛꯂꯤꯕ ꯃꯈꯣꯜ ꯑꯗꯨꯗꯒꯤ ꯀꯥ ꯑꯁꯤꯗ ꯂꯩꯔꯤꯕ ACꯁꯤꯅ ꯃꯈꯣꯜ ꯁꯔꯨꯛ ꯑꯅꯤ ꯍꯦꯟꯅ ꯄꯨꯊꯣꯛꯏ꯫ ꯃꯔꯝ ꯑꯗꯨꯅ ꯃꯄꯥꯟꯗ ꯉꯥꯡꯅ ꯁꯛꯅꯕ ꯋꯥ ꯑꯃꯇ ꯀꯥ ꯑꯁꯤꯗ ꯇꯥꯔꯔꯣꯏ꯫" ꯃꯊꯪꯒꯤ ꯁꯤꯟꯗ ꯑꯁꯋꯤꯟ ꯀꯨꯃꯥꯔ ꯑꯃꯗꯤ ꯕꯦꯗꯥꯟ ꯋꯥꯔꯤ ꯁꯥꯟꯅꯗꯨꯅ ꯂꯩꯔꯝꯃꯤ꯫ ꯕꯦꯗꯥꯟ ꯍꯥꯏꯔꯛꯏ, "ꯁꯥꯔ, ꯄꯨꯂꯤꯁꯀꯤ ꯔꯤꯄꯣꯔꯠꯀꯤ ꯃꯇꯨꯡ ꯏꯟꯅꯗꯤ ꯇꯦꯔꯦꯁꯇ ꯏ ꯇꯩꯕ ꯈꯨꯕꯥꯛꯀꯤ ꯃꯃꯤ ꯑꯃ ꯇꯥꯏ ꯍꯥꯏꯗꯨꯅ ꯌꯥꯎꯔꯝꯃꯤ꯫ ꯑꯗꯨꯕꯨ ꯈꯨꯕꯥꯛꯀꯤ ꯃꯃꯤ ꯑꯗꯨꯒꯤ ꯃꯇꯥꯡꯗ ꯃꯇꯥꯡꯗ ꯀꯔꯤ ꯀꯔꯤ ꯁꯦꯝꯄꯜ ꯂꯧꯈꯠꯂꯛꯈꯤ ꯍꯥꯏꯕꯗꯣ ꯃꯗꯨꯒꯤꯗꯃꯛꯇꯗꯤ ꯔꯦꯀꯣꯔꯗ ꯑꯃꯠꯇ ꯂꯩꯔꯝꯗꯦ꯫ ꯃꯊꯪꯒꯤ ꯁꯤꯟꯗ ꯁꯨꯟ ꯀꯨꯃꯥꯔ ꯑꯃꯨꯛ ꯍꯟꯅ ꯁ꯭ꯔꯨꯇꯤꯒꯤ ꯃꯌꯨꯝꯒꯤ ꯇꯦꯔꯦꯁꯇ ꯂꯥꯛꯈꯤ, ꯑꯗꯨꯒ ꯙꯅꯤꯔꯥꯝ ꯑꯃꯗꯤ ꯃꯍꯥꯛꯀ ꯂꯣꯏꯅꯅ ꯏꯟꯚꯦꯁꯇꯤꯒꯦꯁꯟ ꯅꯨꯃꯤꯠ ꯑꯗꯨꯗ ꯂꯥꯛꯈꯤꯕ ꯄꯨꯂꯤꯁꯁꯤꯡ ꯑꯗꯨꯁꯨ ꯀ꯭ꯔꯥꯏꯝ ꯁꯤꯟ ꯃꯐꯝ ꯑꯗꯨꯗ ꯀꯧꯔꯝꯃꯤ꯫ ꯕꯦꯗꯥꯅ ꯙꯅꯤꯔꯥꯝꯗ ꯍꯪꯂꯛꯏ, "ꯃꯐꯝ ꯑꯁꯤꯗ ꯇꯥꯈꯤꯕ ꯏ ꯇꯩꯕ ꯈꯨꯕꯥꯛꯀꯤ ꯃꯃꯤ ꯑꯗꯨ ꯀꯗꯥꯏꯗ ꯆꯠꯈ꯭ꯔꯕꯒꯦ?" ꯙꯅꯤꯔꯥꯝꯅ ꯃꯈꯣꯟ ꯅꯤꯛꯂ ꯅꯤꯛꯂꯗꯨꯅ ꯍꯥꯏꯔꯛꯏ, "ꯅꯨꯃꯤꯠ ꯑꯗꯨꯒꯤ ꯅꯨꯡꯗꯥꯡꯗ ꯅꯣꯡ ꯌꯥꯝꯅ ꯀꯟꯅ ꯇꯥꯈꯤ, ꯃꯔꯝ ꯑꯗꯨꯅ ꯅꯣꯡ ꯑꯗꯨꯗ ꯏꯁꯤꯡ ꯑꯗꯨ ꯂꯣꯏꯅ ꯆꯥꯝꯊꯣꯛꯂꯝꯃꯒꯅꯤ꯫" ꯃꯁꯤꯒꯤ ꯃꯇꯨꯡꯗ ꯕꯦꯗꯥꯅ ꯃꯍꯥꯛꯀꯤ ꯐꯥꯏꯜ ꯑꯗꯨ ꯐꯥꯛꯇꯣꯛꯂꯗꯨꯅ ꯙꯅꯤꯔꯥꯝꯗ ꯍꯥꯏꯔꯛꯏ, "ꯑꯗꯨꯕꯨ ꯐꯣꯔꯦꯟꯁꯤꯛꯀꯤ ꯃꯤꯑꯣꯏꯁꯤꯡ ꯑꯗꯨꯅꯗꯤ ꯇꯦꯔꯦꯁꯇ ꯕ꯭ꯂꯗ ꯁꯦꯝꯄꯜ ꯑꯃ ꯂꯩꯔꯝꯃꯤ ꯍꯥꯏꯕꯒꯤ ꯔꯤꯄꯣꯔꯠ ꯑꯝꯇ ꯐꯪꯗꯦ ꯍꯥꯏꯔꯤꯕꯁꯤꯅ ꯀꯝꯗꯧꯔꯤꯕꯅꯣ?" ꯙꯅꯤꯔꯥꯝꯅ ꯍꯥꯏꯔꯛꯏ, "ꯑꯩꯅꯗꯤ ꯋꯥꯜꯗ ꯇꯩꯔꯝꯕ ꯏ ꯇꯩꯕ ꯈꯨꯕꯥꯛ ꯃꯌꯤ ꯑꯗꯨ ꯍꯦꯛ ꯎꯕꯒ ꯄꯥꯟꯗꯦꯗ ꯐꯣꯔꯦꯟꯁꯤꯛ ꯗꯤꯄꯥꯔꯠꯃꯦꯟꯠꯀꯤ ꯃꯤ ꯀꯧ ꯍꯥꯏꯗꯨꯅ ꯃꯉꯣꯟꯗ ꯍꯥꯏꯈꯤꯕꯅꯤ꯫" ꯄꯥꯟꯗꯦꯅ ꯍꯥꯏꯔꯛꯏ, "ꯑꯩꯗꯤ ꯅꯨꯃꯤꯠ ꯑꯗꯨꯗ ꯐꯣꯟ ꯇꯧꯕꯅꯤ, ꯑꯗꯨꯕꯨ ꯑꯩꯒꯤ ꯐꯣꯟ ꯑꯗꯨ ꯑꯥꯎꯠꯒꯣꯏꯤꯡ ꯀꯣꯜ ꯌꯥꯗꯕꯗꯒꯤ ꯐꯣꯟ ꯇꯧꯈꯤꯗ꯭ꯔꯦ꯫ ꯃꯔꯝ ꯑꯗꯨꯅ ꯁꯨꯔꯦꯁꯇ ꯐꯣꯟ ꯇꯧ ꯍꯥꯏꯈꯤꯕꯅꯤ" ꯍꯥꯏꯗꯨꯅ ꯃꯈꯣꯏ ꯃꯁꯦꯜ ꯑꯃꯅ ꯑꯃꯗ ꯊꯪꯊꯅꯗꯨꯅ ꯌꯥꯝꯅ ꯃꯔꯨ ꯑꯣꯏꯕ ꯏꯟꯐꯣꯔꯃꯦꯁꯟ ꯑꯗꯨ ꯐꯣꯔꯦꯟꯁꯤꯛ ꯗꯤꯄꯥꯔꯠꯃꯦꯟꯠꯇ ꯄꯥꯎ ꯄꯤꯔꯝꯗ꯭ꯔꯦ꯫ ꯏꯟꯁꯄꯦꯛꯇꯔ ꯙꯅꯤꯔꯥꯝꯁꯨ ꯏꯀꯥꯏ ꯈꯥꯡꯕꯗꯒꯤ ꯃꯍꯥꯛꯀꯤ ꯃꯈꯥ ꯊꯥꯕ ꯄꯨꯂꯤꯁ ꯑꯣꯐꯤꯁꯥꯔꯁꯤꯡ ꯑꯗꯨꯗ ꯐꯨꯔꯝꯃꯤ, ꯃꯌꯥꯝ ꯃꯃꯥꯡꯗ ꯃꯍꯥꯛꯄꯨ ꯆꯣꯞꯍꯜꯂꯦ ꯍꯥꯏꯗꯨꯅ꯫ ꯃꯊꯪꯒꯤ ꯁꯤꯟꯗ ꯑꯁꯋꯤꯟ ꯀꯨꯃꯥꯔ ꯑꯃꯗꯤ ꯗꯥꯛꯇꯔ ꯔꯃꯦꯁ ꯋꯥꯔꯤ ꯁꯥꯟꯅꯗꯨꯅ ꯂꯩꯔꯝꯃꯤ꯫ ꯑꯁꯋꯤꯟ ꯀꯨꯃꯥꯔꯅ ꯍꯥꯏꯔꯛꯏ, "ꯅꯆꯥꯅꯨꯄꯤ ꯄꯨꯡ 2ꯗ ꯁꯤꯈꯤ ꯍꯥꯏꯕꯁꯦ ꯅꯪꯅ ꯀꯝꯗꯧꯅ ꯈꯪꯂꯤꯕꯅꯣ?" ꯔꯃꯦꯁꯅ ꯋꯥꯔꯤ ꯂꯤꯔꯛꯏ, ꯃꯆꯥꯅꯨꯄꯤꯒꯤ ꯑꯔꯣꯏꯕ ꯎꯠꯁꯤꯡ ꯑꯗꯨ ꯒꯪꯒꯥꯗ ꯆꯥꯏꯊꯣꯛꯅꯕꯒꯤꯗꯃꯛꯇ ꯒꯪꯒꯥꯒꯤ ꯃꯅꯥꯛꯇ ꯂꯩꯔꯤꯕ ꯄꯟꯗꯤꯠꯁꯤꯡ ꯑꯗꯨꯗ ꯂꯥꯏ ꯈꯣꯏꯔꯝꯕ ꯂꯥꯛꯄ ꯃꯇꯝꯗ ꯃꯆꯥꯅꯨꯄꯤ ꯁꯤꯈꯤꯕꯒꯤ ꯃꯇꯝ ꯈꯪꯗ꯭ꯔꯕꯗꯤ ꯂꯥꯏꯒꯤ ꯊꯧꯔꯝ ꯑꯃꯠꯇ ꯇꯧꯕ ꯌꯥꯔꯣꯏ, ꯃꯈꯥ ꯆꯠꯊꯕ ꯌꯥꯔꯣꯏ ꯍꯥꯏꯔꯛꯄꯗꯒꯤ ꯁ꯭ꯔꯨꯇꯤꯒꯤ ꯃꯈꯨꯔꯥ ꯑꯗꯨꯅ ꯂꯥꯏꯒꯤ ꯊꯧꯔꯝꯁꯤꯡ ꯑꯗꯨ ꯄꯥꯡꯊꯣꯛꯄ ꯌꯥꯅꯅꯕꯒꯤꯗꯃꯛꯇ ꯑꯍꯤꯡꯒꯤ ꯄꯨꯡ 2ꯗ ꯁ꯭ꯔꯨꯇꯤ ꯁꯤꯈꯤꯕꯅꯤ ꯍꯥꯏꯗꯨꯅ ꯄꯟꯗꯤꯠꯁꯤꯡ ꯑꯗꯨꯗ ꯍꯥꯏꯈꯤ꯫ ꯃꯊꯪꯒꯤ ꯁꯤꯟꯗ ꯗꯥꯛꯇꯔ ꯔꯃꯦꯁꯇ ꯂꯥꯏ ꯗꯤꯇꯦꯛꯁꯟ ꯇꯦꯁ ꯑꯃ ꯇꯧꯔꯝꯃꯤ꯫ ꯂꯥꯏ ꯗꯤꯇꯦꯛꯁꯟ ꯇꯦꯁ ꯍꯥꯏꯕꯗꯤ ꯃꯆꯤꯟ ꯊꯤꯕ꯭ꯔꯥ ꯅꯠꯇ꯭ꯔꯒꯅ ꯊꯤꯗꯕ꯭ꯔꯥ ꯍꯥꯏꯕꯗꯨ ꯌꯦꯡꯅꯅꯕ ꯇꯦꯁ ꯃꯈꯜ ꯑꯃꯅꯤ꯫ ꯗꯥꯛꯇꯔ ꯔꯃꯦꯁ ꯈꯛꯇ ꯅꯠꯇꯦ, ꯃꯍꯥꯛꯀꯤ ꯅꯨꯄꯤ ꯅꯨꯇꯟꯁꯨ ꯂꯥꯏ ꯗꯤꯇꯦꯛꯁꯟ ꯇꯦꯁ ꯑꯗꯨ ꯇꯧꯔꯝꯃꯤ꯫ ꯃꯈꯣꯏ ꯑꯅꯤꯕꯨ ꯂꯥꯏ ꯗꯤꯇꯦꯛꯁꯟ ꯇꯦꯁ ꯂꯧꯔꯤꯕ ꯑꯦꯛꯁꯄꯔꯠ ꯑꯗꯨꯅ ꯗꯥꯛꯇꯔ ꯔꯃꯦꯁ ꯑꯃꯗꯤ ꯗꯥꯛꯇꯔ ꯅꯨꯇꯟꯗ ꯋꯥꯍꯪ ꯃꯌꯥꯝ ꯑꯃ ꯍꯪꯈꯤ꯫ ꯃꯆꯥꯅꯨꯄꯤ ꯑꯃꯗꯤ ꯈꯦꯝꯄꯥꯜꯒ ꯃꯔꯤ ꯂꯩꯅꯕ꯭ꯔꯥ, ꯃꯆꯥꯅꯨꯄꯤꯕꯨ ꯗꯥꯛꯇꯔ ꯔꯃꯦꯁꯅ ꯍꯥꯠꯈꯤꯕ꯭ꯔꯥꯅꯆꯤꯡꯕ ꯇꯣꯉꯥꯟ ꯇꯣꯉꯥꯟꯕ ꯋꯥꯍꯪ ꯀꯌꯥ ꯑꯃ ꯍꯪꯈꯤ꯫ ꯑꯗꯨꯕꯨ ꯗꯥꯛꯇꯔ ꯔꯃꯦꯁ ꯑꯃꯗꯤ ꯃꯍꯥꯛꯀꯤ ꯅꯨꯄꯤ ꯅꯨꯇꯟꯅ ꯋꯥꯍꯪꯁꯤꯡ ꯑꯗꯨꯒꯤ ꯄꯥꯎꯈꯨꯝ ꯑꯆꯨꯝꯕ ꯉꯥꯛꯇ ꯄꯤꯈꯤ꯫ ꯃꯁꯤꯒꯤ ꯃꯇꯨꯡꯗ ꯇꯦꯁ ꯂꯧꯔꯤꯕ ꯑꯦꯛꯁꯄꯔꯠ ꯑꯗꯨꯅ ꯅꯨꯇꯟꯗ ꯌꯥꯝꯅ ꯑꯔꯨꯕ ꯋꯥꯍꯪ ꯑꯃ ꯍꯪꯂꯛꯈꯤ꯫ "ꯅꯆꯥꯅꯨꯄꯤ ꯁ꯭ꯔꯨꯇꯤꯅ ꯇꯨꯝꯂꯤꯕ ꯀꯥ ꯑꯗꯨꯗꯤ ꯃꯄꯥꯟꯗꯒꯤ ꯊꯣꯡ ꯂꯣꯟꯕ ꯀꯥꯅꯤ, ꯑꯗꯨꯒ ꯀꯥ ꯑꯗꯨꯒꯤ ꯊꯣꯡꯗꯨꯗꯤ ꯅꯪ ꯅꯇꯣꯝꯗꯅ ꯄꯥꯏꯕꯅꯤ, ꯑꯗꯨꯒ ꯀꯝꯗꯧꯅ ꯁ꯭ꯔꯨꯇꯤꯒꯤ ꯀꯥꯗ ꯃꯤ ꯑꯃꯅ ꯆꯪꯗꯨꯅ ꯃꯍꯥꯛꯄꯨ ꯍꯥꯠꯂꯝꯂꯤꯕꯅꯣ?" ꯅꯨꯇꯟꯅ ꯍꯥꯏꯔꯛꯏ, "ꯆꯨꯝꯃꯤ, ꯃꯍꯥꯛꯀꯤ ꯃꯆꯥꯅꯨꯄꯤ ꯁ꯭ꯔꯨꯇꯤꯅ ꯇꯨꯝꯂꯤꯕ ꯀꯥ ꯑꯗꯨ ꯃꯄꯥꯟꯗꯒꯤ ꯊꯣꯡ ꯂꯣꯟꯕ ꯀꯥꯅꯤ ꯍꯥꯏꯕꯗꯣ꯫ ꯑꯗꯨꯕꯨ ꯅꯨꯃꯤꯠ ꯑꯗꯨꯗꯤ ꯅꯨꯇꯟꯅ ꯀꯥꯎꯕꯗꯒꯤ ꯀꯥ ꯑꯗꯨ ꯃꯄꯥꯟꯗꯒꯤ ꯁꯣ ꯂꯣꯜꯂꯒ ꯁꯣ ꯑꯗꯨꯗꯤ ꯁꯣꯖꯦ ꯃꯅꯨꯡꯗ ꯑꯗꯨꯝ ꯊꯤꯟꯖꯤꯟꯗꯨꯅ ꯊꯝꯂꯝꯂꯦ꯫ ꯑꯗꯨꯕꯨ ꯃꯍꯥꯛꯅ ꯁꯣꯖꯦ ꯑꯗꯨ ꯀꯥꯎꯔꯝꯕꯗꯨ ꯇꯁꯦꯡꯅꯃꯛꯀꯤ ꯀꯥꯎꯔꯝꯕꯅꯤ ꯍꯥꯏꯕ ꯂꯥꯏ ꯗꯤꯇꯦꯛꯁꯟ ꯇꯦꯁ ꯑꯗꯨꯅ ꯈꯪꯂꯦ꯫ ꯃꯍꯥꯛꯅ ꯇꯧꯒꯦ ꯌꯥꯎꯅ ꯁꯣ ꯑꯗꯨ ꯊꯝꯂꯝꯕꯗꯤ ꯅꯠꯇꯦ꯫ ꯃꯊꯪꯒꯤ ꯁꯤꯟꯗ ꯂꯥꯏ ꯗꯤꯇꯦꯛꯁꯟ ꯇꯦꯁ ꯂꯧꯔꯤꯕ ꯑꯦꯛꯁꯄꯔꯠ ꯑꯗꯨꯅ ꯑꯁꯋꯤꯟ ꯀꯨꯃꯥꯔꯒ ꯂꯣꯏꯅꯅ ꯋꯥꯔꯤ ꯁꯥꯗꯨꯅ ꯂꯩꯔꯝꯃꯤ꯫ ꯑꯦꯛꯁꯄꯔꯠ ꯅꯨꯄꯤ ꯑꯗꯨꯅ ꯍꯥꯏꯔꯛꯏ, ꯅꯨꯇꯟ ꯑꯃꯗꯤ ꯃꯍꯥꯛꯀꯤ ꯅꯨꯄꯥ ꯔꯃꯦꯁꯅ ꯉꯥꯡꯂꯤꯕ ꯋꯥꯁꯤꯡ ꯑꯗꯨꯗ ꯑꯔꯥꯟꯕ ꯑꯝꯇ ꯌꯥꯎꯗꯦ꯫ ꯃꯈꯣꯏꯅ ꯍꯥꯏꯈꯤꯕ ꯋꯥꯁꯤꯡ ꯑꯗꯨ ꯃꯤꯅꯝꯕ ꯌꯥꯎꯗ꯭ꯔꯕ ꯑꯁꯦꯡꯕ ꯋꯥ ꯉꯥꯛꯇꯅꯤ꯫ ꯃꯔꯝ ꯑꯗꯨꯅ ꯀꯦꯁ ꯑꯁꯤ ꯁꯣꯜꯕ ꯇꯧꯒꯦ ꯍꯥꯏꯕ ꯇꯥꯔꯕꯗꯤ ꯏꯍꯥꯟ ꯍꯥꯟꯕ ꯑꯣꯏꯅ ꯏꯟꯚꯦꯁꯇꯤꯒꯦꯁꯟ ꯇꯧꯔꯝꯂꯤꯕ ꯃꯤꯑꯣꯏꯁꯤꯡ ꯑꯗꯨꯒꯤ ꯃꯈꯥ ꯌꯥꯝꯅ ꯄꯣꯜꯂꯤ꯫ ꯑꯗꯨꯕꯨ ꯏꯍꯥꯟ ꯍꯥꯟꯕ ꯑꯣꯏꯅ ꯏꯟꯚꯦꯁꯇꯤꯒꯦꯁꯟ ꯇꯧꯔꯝꯂꯤꯕ ꯃꯤꯑꯣꯏꯁꯤꯡ ꯑꯗꯨꯅꯗꯤ ꯏꯟꯚꯦꯁꯇꯤꯒꯦꯁꯟ ꯑꯁꯤ ꯃꯔꯤꯛ ꯆꯨꯝꯅ ꯇꯧꯔꯝꯗ꯭ꯔꯦ꯫ ꯀ꯭ꯔꯥꯏꯝ ꯁꯤꯟ ꯑꯗꯨꯁꯨ ꯔꯤꯄꯣꯔꯇꯔ ꯃꯌꯥꯝ, ꯃꯤ ꯃꯌꯥꯝ ꯀꯧꯁꯤꯟꯗꯨꯅ ꯄꯪꯌꯦꯡꯗ ꯌꯦꯡꯍꯟꯕꯗꯒꯤ ꯀ꯭ꯔꯥꯏꯝ ꯁꯤꯟ ꯑꯗꯨꯁꯨ ꯀꯟꯇꯥꯃꯤꯅꯦꯠ ꯇꯧꯈ꯭ꯔꯦ꯫ ꯀ꯭ꯔꯥꯏꯝ ꯁꯤꯟꯗꯒꯤ ꯀꯥꯟꯅꯕ ꯏꯟꯐꯣꯔꯃꯦꯁꯟ ꯑꯃꯠꯇꯁꯨ ꯐꯪꯂꯔꯣꯏ꯫ ꯀꯦꯁ ꯑꯁꯤ ꯀꯝꯗꯧꯅ ꯁꯣꯜꯕ ꯇꯧꯒꯗꯧꯔꯤꯕꯅꯣ ꯈꯜꯂꯨꯕꯗ ꯑꯁꯋꯤꯟ ꯀꯨꯃꯥꯔꯗꯤ ꯃꯊꯥ ꯌꯥꯝꯅ ꯁꯥꯔꯝꯃꯤ꯫ ꯃꯊꯪꯒꯤ ꯁꯤꯟꯗ ꯑꯁꯋꯤꯟ ꯀꯨꯃꯥꯔꯅ ꯏꯟꯁꯄꯦꯛꯇꯔ ꯙꯅꯤꯔꯥꯝꯕꯨ ꯃꯍꯥꯛꯀꯤ ꯑꯣꯐꯤꯁꯇ ꯀꯧꯁꯤꯜꯂꯝꯃꯤ꯫ ACP ꯕꯦꯗꯥꯅ ꯙꯅꯤꯔꯥꯝꯗ ꯍꯪꯂꯛꯏ, ꯀꯔꯝꯕ ꯑꯦꯡꯒꯜꯗꯒꯤ ꯀꯅꯥꯅ ꯏꯟꯐꯣꯔꯃꯦꯁꯟ ꯄꯤꯔꯛꯄꯗꯒꯤꯅꯣ ꯁ꯭ꯔꯨꯇꯤ ꯑꯃꯗꯤ ꯈꯦꯝꯄꯥꯜ ꯃꯔꯤ ꯂꯩꯅꯩ ꯍꯥꯏꯔꯤꯕꯁꯦ? ꯑꯗꯨꯒ ꯃꯈꯣꯏ ꯑꯅꯤ ꯅꯥꯇꯩ ꯆꯥꯗꯕ ꯃꯑꯣꯡꯗ ꯂꯩꯃꯤꯟꯅꯔꯝꯃꯦ ꯍꯥꯏꯕ ꯑꯦꯡꯒꯜ ꯑꯁꯤꯅ ꯀꯅꯥꯅ ꯄꯨꯊꯣꯔꯛꯄꯅꯣ? ꯙꯅꯤꯔꯥꯝꯅ ꯌꯥꯝꯅ ꯆꯥꯎꯊꯣꯛꯅ ꯍꯥꯏꯔꯛꯏ, ꯃꯗꯨꯗꯤ ꯑꯩꯅ ꯆꯍꯤ ꯀꯌꯥ ꯄꯨꯂꯤꯁꯀꯤ ꯊꯕꯛ ꯑꯁꯤ ꯊꯃꯣꯏ ꯁꯦꯡꯅ ꯇꯧꯔꯛꯄꯗꯒꯤ ꯈꯪꯕꯅꯤ, ꯑꯦꯛꯁꯄꯤꯔꯤꯌꯦꯟꯁꯇꯒꯤ ꯈꯪꯕꯅꯤ꯫ ꯕꯦꯗꯥꯅ ꯑꯃꯨꯛ ꯈꯔ ꯁꯥꯎꯅ ꯍꯪꯂꯛꯏ, ꯀ꯭ꯔꯥꯏꯝ ꯁꯤꯟ ꯃꯐꯝꯗ ꯅꯪꯅ ꯏꯍꯥꯟ ꯍꯥꯟꯅ ꯌꯧꯕꯅꯤ, ꯑꯗꯨꯒ ꯀꯔꯤ ꯃꯔꯝꯒꯤꯗꯃꯛꯇ ꯐꯣꯔꯦꯟꯁꯤꯛ ꯗꯤꯄꯥꯔꯠꯃꯦꯟꯠꯀꯤ ꯃꯤ ꯀꯧꯗ꯭ꯔꯤꯕꯅꯣ? ꯁ꯭ꯅꯤꯐꯔ ꯗꯣꯒ ꯀꯧꯗ꯭ꯔꯤꯕ ꯀꯔꯤ ꯃꯔꯝꯒꯤꯅꯣ? ꯙꯅꯤꯔꯥꯝꯅ ꯍꯥꯏꯔꯛꯏ, ꯑꯩꯈꯣꯏꯅ ꯃꯐꯝ ꯑꯗꯨ ꯌꯧꯕ ꯃꯇꯝꯗ ꯏꯍꯥꯟ ꯍꯥꯟꯕꯒꯤ ꯑꯣꯏꯅ ꯋꯥꯍꯪ ꯄꯥꯎꯍꯪ ꯇꯧꯕ ꯃꯇꯝꯗ ꯃꯈꯣꯏ ꯏꯃꯨꯡꯗ ꯊꯕꯛ ꯇꯧꯗꯨꯅ ꯂꯩꯔꯝꯕ ꯈꯦꯝꯄꯥꯜ ꯑꯗꯨ ꯆꯦꯟꯈ꯭ꯔꯦ ꯍꯥꯏꯕ ꯄꯥꯎ ꯇꯥꯔꯦ꯫ ꯃꯔꯝ ꯑꯗꯨꯅ ꯈꯦꯝꯄꯥꯜꯅ ꯍꯥꯠꯄꯅꯤ ꯈꯜꯂꯗꯨꯅ ꯑꯩꯈꯣꯏꯗꯤ ꯈꯦꯝꯄꯥꯜ ꯊꯤꯕꯗ ꯑꯣꯏꯅ ꯃꯥꯏ ꯑꯣꯟꯁꯤꯟꯗꯨꯅ ꯂꯩꯔꯦ꯫ ꯕꯦꯗꯥꯅ ꯑꯃꯨꯛ ꯍꯥꯏꯔꯛꯏ, ꯀ꯭ꯔꯥꯏꯝ ꯁꯤꯟꯗ ꯐꯪꯈꯤꯕ ꯄꯣꯠꯆꯩꯁꯤꯡ ꯑꯗꯨꯒꯤ ꯐꯤꯡꯒꯔꯄ꯭ꯔꯤꯟꯠ ꯑꯝꯇ ꯂꯧꯔꯝꯗ꯭ꯔꯤꯕꯗꯨꯅ ꯀꯔꯤ ꯃꯔꯝꯒꯤꯅꯣ? ꯙꯅꯤꯔꯥꯝ ꯋꯥ ꯈꯨꯝꯐꯝ ꯂꯩꯇꯗꯨꯅ ꯏꯛ ꯑꯥ ꯏꯛ ꯑꯥ ꯇꯧꯗꯨꯅ ꯂꯩꯔꯝꯃꯤ꯫ ꯇꯥꯟꯖꯥ ꯑꯁꯤꯗ ꯑꯁꯋꯤꯟ ꯀꯨꯃꯥꯔꯅ ꯍꯥꯏꯔꯛꯏ, ꯈꯦꯝꯄꯥꯜꯒꯤ ꯐꯣꯟ ꯑꯗꯨ ꯏꯍꯥꯟ ꯍꯥꯟꯕ ꯑꯣꯏꯅ ꯅꯨꯇꯟꯅ ꯐꯣꯟ ꯇꯧꯕ ꯃꯇꯝꯗꯗꯤ ꯔꯤꯡ ꯆꯠꯂꯝꯃꯤ, ꯑꯗꯨꯒ ꯑꯅꯤꯔꯛꯁꯨꯕ ꯇ꯭ꯔꯥꯏ ꯇꯧꯔꯨꯕ ꯃꯇꯝꯗꯅ ꯁ꯭ꯋꯤꯆ ꯑꯣꯐ ꯂꯩꯈ꯭ꯔꯦ꯫ ꯄꯥꯎ ꯑꯁꯤ ꯅꯪ ꯍꯥꯟꯅꯗꯤ ꯈꯪꯕ꯭ꯔꯥ? ꯑꯗꯨ ꯈꯪꯕ ꯇꯥꯔꯕꯗꯤ ꯀꯔꯤ ꯃꯔꯝꯒꯤꯗꯃꯛꯇ ꯐꯣꯟ ꯑꯗꯨ ꯀꯅꯥꯅ ꯄꯥꯏꯔꯤꯕꯅꯣ ꯍꯥꯏꯕ ꯊꯤꯗ꯭ꯔꯤꯕ ꯀꯔꯤ ꯃꯔꯝꯒꯤꯅꯣ? ꯈꯦꯝꯄꯥꯜꯅ ꯄꯥꯏꯔꯝꯕ ꯐꯣꯟ ꯑꯗꯨꯒꯤ ꯂꯣꯀꯦꯁꯟ ꯇ꯭ꯔꯦꯁ ꯇꯧꯈꯤꯕ꯭ꯔꯥ ꯅꯈꯣꯏꯅ? ꯙꯅꯤꯔꯥꯝꯅ ꯀꯞꯂꯤ ꯀꯞꯂꯤ ꯇꯧꯔꯗꯨꯅ ꯍꯥꯏꯔꯛꯏ, ꯑꯩꯈꯣꯏꯗꯤ ꯌꯨꯝ ꯑꯗꯨꯗ ꯈꯦꯝꯄꯥꯜ ꯂꯩꯔꯝꯗꯕ ꯑꯗꯨꯗ ꯈꯦꯝꯄꯥꯜꯅ ꯁ꯭ꯔꯨꯇꯤ ꯍꯥꯠꯂꯝꯃꯒ ꯆꯦꯟꯈ꯭ꯔꯕꯅꯤ ꯍꯥꯏꯗꯨꯅ ꯈꯦꯝꯄꯥꯜ ꯊꯤꯕꯔꯣꯝꯗ ꯑꯣꯏꯅ ꯃꯥꯏ ꯑꯣꯟꯁꯤꯟꯈ꯭ꯔꯦ꯫ ꯁꯥꯔꯅ ꯍꯥꯏꯔꯤꯕ ꯊꯕꯛꯁꯤꯡ ꯑꯗꯨꯗꯤ ꯇꯧꯍꯧꯗ꯭ꯔꯦ꯫ ꯃꯁꯤꯒꯤ ꯃꯇꯨꯡꯗ ꯑꯁꯋꯤꯟ ꯀꯨꯃꯥꯔꯅ ꯂꯤꯆꯩ ꯑꯃ ꯄꯥꯏꯔꯗꯨꯅ ꯙꯅꯤꯔꯥꯝꯒꯤ ꯃꯊꯨꯟꯗ ꯀꯜꯂꯝꯃꯤ, ꯑꯗꯨꯒ ꯍꯥꯏꯔꯛꯏ, "ꯅꯨꯇꯟꯅ ꯏꯍꯥꯟ ꯍꯥꯟꯕ ꯑꯣꯏꯅ ꯐꯣꯟ ꯇꯧꯕ ꯃꯇꯝ ꯑꯗꯨꯗ ꯈꯦꯝꯄꯥꯜꯒꯤ ꯐꯣꯟ ꯑꯗꯨ ꯀꯗꯥꯏꯗ ꯂꯩꯔꯝꯃꯤ ꯍꯥꯏꯕ ꯅꯍꯥꯛ ꯈꯪꯂꯕꯔꯥ? ꯈꯦꯝꯄꯥꯜꯒꯤ ꯐꯣꯟ ꯑꯗꯨ ꯂꯣꯀꯦꯁꯟ ꯇ꯭ꯔꯦꯁ ꯇꯧꯔꯨꯕ ꯃꯇꯝꯗꯗꯤ ꯈꯦꯝꯄꯥꯜꯒꯤ ꯐꯣꯟ ꯑꯗꯨ ꯁ꯭ꯔꯨꯇꯤꯒꯤ ꯃꯌꯨꯝ ꯃꯅꯥꯛꯇ ꯂꯩꯔꯝꯃꯤ ꯍꯥꯏꯗꯨꯅ ꯔꯤꯄꯣꯔꯠ ꯐꯪꯂꯦ꯫ ꯑꯗꯨꯕꯨ ꯈꯦꯝꯄꯥꯜꯗꯤ ꯇꯦꯔꯦꯁꯇ ꯁꯤꯗꯨꯅ ꯂꯩꯔꯕꯅꯤ꯫ ꯁꯤꯗꯨꯅ ꯂꯩꯔꯕ ꯅꯨꯄꯥ ꯑꯃꯅ ꯀꯝꯗꯧꯅ ꯌꯨꯝ ꯑꯗꯨꯗꯒꯤ ꯃꯄꯥꯟ ꯊꯣꯛꯇꯨꯅ ꯌꯨꯝ ꯑꯗꯨꯒꯤ ꯃꯅꯥꯛꯇ ꯂꯩꯔꯨꯒꯗꯧꯔꯤꯕꯅꯣ? ꯃꯁꯤꯅ ꯇꯥꯛꯄꯗꯤ ꯈꯦꯝꯄꯥꯜ ꯑꯃꯗꯤ ꯁ꯭ꯔꯨꯇꯤꯕꯨ ꯍꯥꯠꯂꯝꯂꯤꯕ ꯅꯨꯄꯥ ꯑꯗꯨꯁꯨ ꯅꯨꯃꯤꯠ ꯑꯗꯨꯗ ꯁ꯭ꯔꯨꯇꯤꯒꯤ ꯃꯌꯨꯝ ꯃꯃꯥꯡꯗ ꯀꯨꯝꯍꯩ ꯌꯦꯡꯕ ꯌꯥꯎꯈꯤꯕ ꯃꯤꯑꯣꯏꯁꯤꯡ ꯑꯗꯨꯒꯤ ꯃꯔꯛꯇ ꯌꯥꯎꯏ ꯍꯥꯏꯕꯅꯤ꯫ ꯑꯗꯨꯕꯨ ꯅꯍꯥꯛꯅ ꯊꯕꯛ ꯇꯧꯕ ꯃꯇꯝꯗ ꯆꯦꯛꯁꯤꯟꯗꯕꯗꯒꯤ ꯃꯤꯍꯥꯠꯄ ꯑꯗꯨ ꯅꯥꯟꯊꯣꯛꯈꯤꯕꯅꯤ" ꯍꯥꯏꯗꯨꯅ ꯙꯅꯤꯔꯥꯝꯗ ꯃꯥꯅ ꯄꯥꯏꯔꯤꯕ ꯆꯩ ꯑꯗꯨꯅ ꯐꯨꯊꯔꯝꯃꯤ꯫ ꯙꯅꯤꯔꯥꯝꯗꯤ ꯃꯈꯣꯟ ꯊꯣꯛꯅ ꯀꯞꯂꯗꯨꯅ ꯃꯇꯨꯡ ꯁꯣꯏꯗꯅꯕ ꯇꯧꯖꯔꯒꯦ ꯍꯥꯏꯗꯨꯅ ꯍꯟꯖꯟ ꯍꯟꯖꯟ ꯍꯥꯏꯖꯔꯝꯃꯤ꯫ ꯑꯁꯋꯤꯟ ꯀꯨꯃꯥꯔꯅ ꯌꯥꯝꯅ ꯁꯥꯎꯅ, ꯌꯥꯝꯅ ꯑꯊꯤꯕ ꯃꯑꯣꯡꯗ ꯍꯥꯏꯔꯛꯏ, "ꯅꯪꯒꯤ ꯅꯀꯣꯛ ꯑꯗꯨꯗ ꯈꯤꯇꯪꯗ ꯑꯣꯏꯔꯕꯁꯨ ꯁꯤꯡꯂꯝꯕ ꯇꯥꯔꯕꯗꯤ ꯀꯦꯁ ꯑꯁꯤ ꯉꯍꯥꯟꯅ ꯏꯂꯥꯏ ꯂꯥꯏꯅ ꯁꯣꯜꯕ ꯇꯧꯔꯝꯃꯗꯕꯅꯤ꯫ ꯑꯗꯨꯕꯨ ꯅꯪꯅꯗꯤ ꯀ꯭ꯔꯥꯏꯝ ꯁꯤꯟ ꯑꯗꯨ ꯄꯤꯛꯅꯤꯛ ꯁ꯭ꯄꯣꯠ ꯑꯣꯟꯊꯣꯛꯇꯨꯅ ꯃꯐꯝ ꯑꯗꯨꯗ ꯃꯤ ꯃꯌꯥꯝ ꯆꯪꯍꯟꯕꯗꯒꯤ ꯃꯐꯝ ꯑꯗꯨꯗ ꯂꯩꯔꯤꯕ ꯃꯔꯨꯑꯣꯏꯕ ꯏꯚꯤꯗꯦꯟꯁꯁꯤꯡ ꯑꯗꯨ ꯂꯣꯏꯅ ꯃꯥꯡꯍꯟꯈꯤ꯫ ꯃꯔꯝ ꯑꯗꯨꯅ ꯀꯦꯁ ꯑꯁꯤ ꯑꯁꯨꯛ ꯂꯨꯁꯤꯜꯂꯛꯂꯤꯕꯅꯤ꯫" ꯙꯅꯤꯔꯥꯝꯗꯤ ꯀꯞꯇꯨꯅ ꯂꯩꯔꯝꯃꯤ꯫ ꯑꯁꯋꯤꯟ ꯀꯨꯃꯥꯔꯅ ꯑꯃꯨꯛ ꯍꯪꯂꯛꯏ, "ꯁ꯭ꯔꯨꯇꯤꯅ ꯁꯤꯗꯨꯅ ꯂꯩꯔꯝꯂꯤꯕ ꯀꯥ ꯑꯗꯨꯗ ꯁ꯭ꯔꯨꯇꯤꯒꯤ ꯏ ꯑꯃꯗꯤ ꯈꯦꯝꯄꯥꯜꯒꯤ ꯏ ꯊꯦꯡꯅꯕ꯭ꯔꯥ? ꯃꯈꯣꯏ ꯑꯅꯤ ꯅꯥꯇꯩ ꯆꯥꯗꯕ ꯃꯑꯣꯡꯗ ꯂꯩꯃꯤꯟꯅꯔꯝꯃꯤ ꯍꯥꯏꯕ ꯇꯥꯔꯕꯅꯤꯅ ꯃꯐꯝ ꯑꯗꯨꯗꯁꯨ ꯃꯈꯣꯏ ꯑꯅꯤꯒꯤ ꯏ ꯁꯣꯏꯗꯅꯃꯛꯀꯤ ꯇꯥꯔꯝꯒꯅꯤ, ꯃꯔꯝꯗꯤ ꯔꯃꯦꯁꯅ ꯃꯈꯣꯏ ꯑꯅꯤꯕꯨ ꯃꯐꯝ ꯑꯗꯨꯗ ꯎꯇꯨꯞꯅ ꯊꯣꯝꯈꯤꯕꯅꯤ꯫" ꯙꯅꯤꯔꯥꯝꯅ ꯈꯨꯝꯂꯛꯏ, "ꯁ꯭ꯔꯨꯇꯤꯒꯤ ꯀꯥ ꯃꯅꯨꯡꯗꯗꯤ ꯁ꯭ꯔꯨꯇꯤꯒꯤ ꯏ ꯅꯠꯇꯅ ꯑꯇꯣꯞꯄ ꯀꯅꯥꯝꯇꯒꯤ ꯏ ꯊꯦꯡꯅꯗꯦ, ꯃꯔꯝꯗꯤ ꯈꯦꯝꯄꯥꯜꯒꯤ ꯏꯁꯤꯡ ꯑꯗꯣ ꯗꯥꯛꯇꯔ ꯔꯃꯦꯁ ꯑꯃꯗꯤ ꯃꯍꯥꯛꯀꯤ ꯅꯨꯄꯤꯅ ꯇꯩꯊꯣꯛꯈꯤꯕꯅꯅꯤ꯫" ꯑꯁꯋꯤꯟ ꯀꯨꯃꯥꯔꯅ ꯌꯥꯝꯅ ꯁꯥꯎꯅ "ꯒꯙꯥ" ꯍꯥꯏꯗꯨꯅ ꯍꯥꯏꯔꯛꯈꯤ, ꯑꯗꯨꯒ ꯍꯥꯏꯔꯛꯏ, "ꯏ ꯃꯆꯨ ꯆꯞ ꯃꯥꯟꯅꯕ ꯑꯗꯨꯗ ꯀꯝꯗꯧꯅ ꯃꯁꯤꯅ ꯈꯦꯝꯄꯥꯜꯒꯤ ꯏꯅꯤ ꯑꯗꯨꯒ ꯃꯁꯤꯅ ꯁ꯭ꯔꯨꯇꯤꯒꯤ ꯏꯅꯤ ꯍꯥꯏꯅ ꯈꯪꯗꯣꯛꯂꯤꯕꯅꯣ? ꯃꯐꯝ ꯑꯃꯗ ꯑꯃꯨꯛꯄꯨ ꯏ ꯇꯩꯈ꯭ꯔꯕꯗꯤ ꯐꯅ ꯌꯥꯝꯅ ꯁꯦꯡꯗꯣꯛꯇꯨꯅꯁꯨ ꯐꯣꯔꯦꯟꯁꯤꯛ ꯗꯤꯄꯥꯔꯠꯃꯦꯟꯠꯅ ꯊꯤꯕ ꯃꯇꯝꯗ ꯏ ꯇꯩꯔꯤꯕ ꯃꯐꯝꯁꯤꯡ ꯑꯗꯨ ꯁꯣꯏꯗꯅꯃꯛꯀꯤ ꯊꯦꯡꯅꯒꯅꯤ꯫" ꯙꯅꯤꯔꯥꯝꯒꯤ ꯄꯪꯕ ꯑꯃꯗꯤ ꯊꯕꯛ ꯇꯧꯕ ꯃꯇꯝꯗ ꯑꯣꯏꯗꯕ ꯃꯇꯧ ꯑꯗꯨꯗ ꯑꯁꯋꯤꯟ ꯀꯨꯃꯥꯔꯅ ꯋꯥꯔꯤ ꯃꯈꯥ ꯁꯥꯟꯅꯕꯗ ꯑꯣꯏꯔꯔꯣꯏ ꯈꯪꯂꯗꯨꯅ ꯈꯦꯝꯄꯥꯜ ꯑꯃꯗꯤ ꯁ꯭ꯔꯨꯇꯤ ꯃꯈꯣꯏ ꯑꯅꯤ ꯃꯔꯤ ꯂꯩꯅꯩ ꯍꯥꯏꯕꯁꯤ ꯀꯅꯥꯒꯤ ꯋꯥꯈꯜꯅꯣ, ꯀꯅꯥꯅ ꯄꯤꯔꯛꯄ ꯏꯟꯐꯣꯔꯃꯦꯁꯟꯅꯣ ꯍꯥꯏꯗꯨꯅ ꯍꯪꯂꯝꯃꯤ꯫ ꯃꯊꯪꯒꯤ ꯁꯤꯟꯗ ꯀꯟꯍꯌꯥ ꯀꯧꯗꯨꯅ ꯑꯁꯋꯤꯟ ꯀꯨꯃꯥꯔ ꯑꯃꯗꯤ ꯕꯦꯗꯥꯟ ꯃꯈꯣꯏ ꯑꯅꯤꯒ ꯄꯨꯟꯅ ꯋꯥꯔꯤ ꯁꯥꯟꯅꯔꯝꯃꯤ꯫ ꯀꯟꯍꯌꯥꯅ ꯍꯥꯏꯔꯛꯏ, "ꯗꯥꯛꯇꯔ ꯔꯃꯦꯁꯇꯤ ꯗꯥꯛꯇꯔ ꯁꯨꯅꯤꯇꯥꯒ ꯀꯣꯏꯅꯕꯅꯤ꯫ ꯃꯈꯣꯏ ꯑꯅꯤꯅ ꯃꯍꯥꯛꯀꯤ ꯅꯨꯄꯤ ꯅꯨꯇꯟ ꯂꯩꯇ꯭ꯔꯤꯉꯩ ꯃꯇꯝꯗ ꯇꯨꯃꯤꯟ ꯇꯨꯃꯤꯟꯅ ꯄꯨꯟꯅ ꯂꯩꯃꯤꯟꯅꯈꯤꯕꯅꯤ꯫" ꯃꯊꯪꯒꯤ ꯁꯤꯟꯗ ꯕꯦꯗꯥꯟꯅ ꯁ꯭ꯔꯨꯇꯤꯒ ꯃꯌꯨꯝ ꯊꯪꯅꯕ ꯔꯤꯇꯥꯌꯔ ꯑꯣꯐꯤꯁꯥꯔ ꯑꯗꯨ ꯑꯃꯨꯛ ꯀꯧꯗꯨꯅ ꯋꯥꯔꯤ ꯁꯥꯟꯅꯔꯝꯃꯤ꯫ ꯔꯤꯇꯥꯌꯔ ꯑꯣꯐꯤꯁꯥꯔ ꯑꯗꯨꯅ ꯍꯥꯏꯔꯛꯏ, "ꯈꯦꯝꯄꯥꯜꯒꯤ ꯀꯥ ꯃꯅꯨꯡꯗ ꯂꯩꯔꯤꯕ ꯐꯃꯨꯡ ꯑꯗꯨꯗ ꯃꯤ ꯃꯌꯥꯝ ꯐꯝꯂꯝꯕꯒꯤ ꯀꯨꯠꯊꯗꯨꯅ ꯂꯩꯕꯗꯨ ꯃꯍꯥꯛꯅ ꯊꯦꯡꯅꯔꯛꯈꯤ, ꯑꯗꯨꯒ ꯀꯥ ꯃꯅꯨꯡꯗ ꯂꯩꯔꯤꯕ ꯕꯤꯌꯔ ꯕꯣꯇꯜ ꯃꯌꯥꯝ ꯑꯃꯁꯨ ꯊꯦꯡꯅꯔꯛꯈꯤ ꯍꯥꯏꯗꯨꯅ ꯄꯨꯂꯤꯁꯁꯤꯡ ꯑꯗꯨꯗ ꯄꯥꯎ ꯄꯤꯔꯝꯃꯤ꯫ ꯃꯊꯪꯗ ꯑꯃꯨꯛ ꯕꯦꯗꯥꯟꯅ ꯗꯥꯛꯇꯔ ꯁꯨꯅꯤꯇꯥꯒꯤ ꯃꯅꯥꯛꯇ ꯆꯠꯇꯨꯅ ꯂꯥꯏꯕꯛ ꯊꯤꯔꯕ ꯊꯧꯗꯣꯛ ꯑꯗꯨ ꯊꯣꯛꯇ꯭ꯔꯤꯉꯩ ꯅꯨꯃꯤꯠ ꯅꯤꯅꯤ ꯍꯨꯝꯅꯤ ꯃꯃꯥꯡꯗ ꯗꯥꯛꯇꯔ ꯔꯥꯃꯦꯁꯀꯤ ꯃꯑꯣꯡ ꯃꯇꯧ ꯀꯝꯗꯧꯏ, ꯍꯥꯟꯅꯒ ꯃꯥꯟꯅꯗꯕ ꯃꯑꯣꯡ ꯃꯇꯧ ꯇꯧꯕ꯭ꯔꯥ ꯍꯥꯏꯗꯨꯅ ꯍꯪꯂꯝꯃꯤ꯫ ꯁꯨꯅꯤꯇꯥꯅꯗꯤ ꯍꯥꯟꯅꯒ ꯃꯥꯟꯅꯗꯕ ꯃꯑꯣꯡ ꯀꯔꯤꯁꯨ ꯇꯧꯗꯦ, ꯑꯗꯨꯕꯨ ꯊꯧꯗꯣꯛ ꯊꯣꯛꯀꯗꯕ ꯅꯨꯃꯤꯠ ꯅꯤꯅꯤ ꯍꯨꯝꯅꯤ ꯋꯥꯠꯂꯤꯉꯩ ꯃꯇꯝꯗꯗꯤ ꯀꯟꯍꯩꯌꯥꯅ ꯀ꯭ꯂꯤꯅꯤꯛꯇ ꯊꯕꯛ ꯇꯧꯕ ꯃꯇꯝꯗ ꯀꯩꯅꯣꯝꯃ ꯁꯣꯏꯕꯗꯒꯤ ꯗꯥꯛꯇꯔ ꯔꯃꯦꯁꯅ ꯀꯟꯍꯩꯌꯥꯗ ꯌꯥꯝꯅ ꯊꯤꯅ ꯆꯩꯗꯨꯅ ꯉꯥꯡꯈꯤ꯫ ꯊꯕꯛ ꯃꯆꯥ ꯑꯃ ꯐꯥꯎꯕ ꯇꯧꯕ ꯍꯩꯇ꯭ꯔꯕꯗꯤ ꯊꯕꯛ ꯇꯣꯛꯈ꯭ꯔꯣ ꯍꯥꯏꯗꯨꯅ ꯐꯥꯎ ꯍꯥꯏꯈꯤ꯫ ꯃꯊꯪꯒꯤ ꯁꯤꯟꯗ ꯑꯁꯋꯤꯟ ꯀꯨꯃꯥꯔꯅ ꯕꯦꯗꯥꯟꯇ ꯍꯥꯏꯔꯝꯃꯤ, "ꯗꯥꯛꯇꯔ ꯔꯃꯦꯁꯀꯤ ꯃꯌꯨꯝꯗ ꯊꯕꯛ ꯇꯧꯔꯤꯕ ꯑꯃꯗꯤ ꯀ꯭ꯂꯤꯅꯤꯛꯇ ꯊꯕꯛ ꯇꯧꯔꯤꯕ ꯃꯤꯑꯣꯏꯁꯤꯡ ꯑꯗꯨ ꯄꯨꯂꯞ ꯀꯧꯈꯠꯂꯣ, ꯃꯈꯣꯏꯒ ꯋꯥꯔꯤ ꯑꯝꯇ ꯁꯥꯟꯅꯊꯣꯛꯁꯤ꯫" ꯃꯊꯪꯒꯤ ꯁꯤꯟꯗ ꯗꯥꯛꯇꯔ ꯔꯃꯦꯁꯀꯤ ꯁ꯭ꯇꯥꯐꯁꯤꯡ ꯑꯗꯨꯅ ꯃꯥꯒꯤ ꯃꯥꯒꯤ ꯑꯣꯏꯕ ꯋꯥꯐꯝ ꯀꯌꯥ ꯑꯃ ꯍꯥꯏꯔꯝꯃꯤ꯫ ꯕꯁꯟꯇꯤꯅꯁꯨ ꯃꯍꯥꯛꯅ ꯎꯍꯧꯕ ꯊꯧꯗꯣꯛꯁꯤꯡ ꯑꯗꯨ ꯃꯔꯤꯛ ꯆꯨꯝꯅ ꯂꯤꯔꯝꯃꯤ꯫ ꯏꯃꯨꯡ ꯃꯅꯨꯡꯒꯤ ꯊꯕꯛ ꯇꯧꯔꯤꯕ ꯅꯨꯄꯥ ꯔꯥꯖꯄꯥꯜ ꯍꯥꯏꯔꯤꯕ ꯅꯨꯄꯥ ꯑꯗꯨꯗꯤ ꯃꯔꯩ ꯏꯇꯠ ꯇꯠꯂꯤ꯫ ꯔꯥꯖꯄꯥꯜꯅ ꯍꯥꯏꯔꯛꯏ, ꯗꯥꯛꯇꯔ ꯔꯃꯦꯁꯀꯤ ꯏꯃꯨꯡ ꯃꯅꯨꯡꯗ ꯀꯔꯤ ꯊꯣꯛꯂꯤꯕꯒꯦ ꯍꯥꯏꯕꯗꯨꯗꯤ ꯃꯍꯥꯛ ꯀꯔꯤꯁꯨ ꯈꯪꯗꯦ꯫ ꯃꯔꯛ ꯃꯔꯛꯇꯗꯤ ꯃꯍꯥꯛꯀꯤ ꯃꯆꯥꯅꯨꯄꯤ ꯁ꯭ꯔꯨꯇꯤꯒ ꯋꯥꯔꯤ ꯍꯥꯏꯐꯦꯠ ꯍꯥꯏꯐꯦꯠ ꯁꯥꯟꯅꯩ꯫ ꯃꯁꯤꯗꯒꯤ ꯍꯦꯟꯕ ꯀꯩꯝꯇ ꯈꯪꯗꯦ ꯍꯥꯏꯔꯛꯈꯤ꯫ ꯑꯗꯨꯒ ꯃꯈꯣꯏ ꯏꯃꯨꯡꯒꯤ ꯂꯩꯔꯤꯕ ꯁꯦꯀ꯭ꯌꯨꯔꯤꯇꯤ ꯒꯥꯔꯗ ꯑꯗꯨꯅꯁꯨ ꯍꯥꯏꯔꯛꯏ, ꯅꯨꯃꯤꯠ ꯑꯗꯨꯗ ꯗꯥꯛꯇꯔ ꯔꯃꯦꯁꯀꯤ ꯏꯃꯨꯡꯗ ꯃꯤꯇꯣꯞ ꯀꯅꯥꯝꯇ ꯆꯪꯂꯛꯈꯤꯗꯦ꯫ ꯗꯥꯛꯇꯔ ꯔꯃꯦꯁꯀꯤ ꯗ꯭ꯔꯥꯏꯚꯔꯅ ꯍꯥꯏꯔꯛꯏ, ꯔꯃꯦꯁꯅ ꯀꯟꯍꯩꯌꯥꯗ ꯊꯕꯛ ꯍꯩꯇꯦ ꯍꯥꯏꯗꯨꯅ ꯌꯥꯝꯅ ꯊꯤꯅ ꯆꯩꯕ ꯅꯨꯃꯤꯠ ꯑꯗꯨꯗ ꯀꯟꯍꯩꯌꯥꯅ ꯁꯥꯎꯔꯤꯕ ꯑꯗꯨ ꯈꯦꯝꯄꯥꯜꯅ ꯃꯍꯥꯛꯄꯨ ꯋꯥꯈꯜ ꯐꯥꯊꯗꯨꯅ ꯑꯁꯥꯎꯕ ꯑꯗꯨ ꯊꯦꯝꯂꯝꯃꯤ꯫ ꯑꯗꯨꯕꯨ ꯀꯟꯍꯩꯌꯥꯅꯗꯤ ꯃꯍꯥꯛꯀꯤ ꯑꯁꯥꯎꯕ ꯑꯗꯨ ꯐꯔꯝꯗꯦ꯫ ꯃꯌꯥꯝ ꯃꯃꯥꯡꯗ ꯃꯍꯥꯛꯄꯨ ꯏꯀꯥꯏꯕ ꯄꯤ ꯍꯥꯏꯗꯨꯅ ꯗꯥꯛꯇꯔ ꯔꯃꯦꯁꯇ ꯂꯃꯟ ꯈꯨꯝꯒꯅꯤ ꯍꯥꯏꯗꯨꯅ ꯍꯟꯅ ꯍꯟꯅ ꯍꯥꯏꯈꯤ꯫ ꯑꯗꯨꯕꯨ ꯈꯦꯝꯄꯥꯜꯅꯗꯤ ꯔꯃꯦꯁ ꯍꯥꯏꯔꯤꯕ ꯅꯨꯄꯥ ꯑꯁꯤ ꯑꯐꯕ ꯅꯨꯄꯥꯅꯤ, ꯃꯍꯥꯛꯅ ꯇꯧꯔꯤꯕꯗꯨ ꯉꯥꯛꯇꯪꯒꯤ ꯁꯥꯎꯕꯗꯒꯤ ꯍꯥꯏꯔꯤꯕꯅꯤ, ꯑꯗꯨꯝꯅ ꯈꯟꯒꯅꯨ ꯍꯥꯏꯗꯨꯅ ꯀꯟꯍꯩꯌꯥꯅ ꯁꯥꯎꯔꯤꯕ ꯑꯗꯨ ꯊꯦꯝꯂꯝꯃꯤ꯫ ꯃꯊꯪꯒꯤ ꯁꯤꯟꯗ ꯑꯁꯋꯤꯟ ꯀꯨꯃꯥꯔ ꯑꯃꯗꯤ ꯗꯥꯏꯔꯦꯛꯇꯔ ꯔꯥꯃꯥꯁꯪꯀꯔ ꯎꯅꯗꯨꯅ ꯋꯥꯔꯤ ꯁꯥꯟꯅꯔꯝꯃꯤ꯫ ꯑꯁꯋꯤꯟ ꯀꯨꯃꯥꯔꯅ ꯏꯟꯚꯦꯁꯇꯤꯒꯦꯁꯟ ꯑꯗꯨꯒꯤ ꯔꯤꯄꯣꯔꯠ ꯄꯤꯔꯝꯃꯤ꯫ ꯁ꯭ꯔꯨꯇꯤꯒꯤ ꯃꯃꯥ ꯃꯄꯥꯅ ꯍꯥꯏꯔꯤꯕ ꯋꯥꯁꯤꯡ ꯑꯗꯨꯗ ꯑꯔꯥꯟꯕ ꯑꯝꯇ ꯌꯥꯎꯗꯦ꯫ ꯃꯈꯣꯏꯅ ꯍꯥꯏꯔꯤꯕ ꯋꯥ ꯈꯨꯗꯤꯡꯃꯛ ꯑꯆꯨꯝꯕ ꯉꯥꯛꯇ ꯑꯣꯏꯔꯝꯂꯦ꯫ ꯑꯗꯨꯕꯨ ꯃꯈꯣꯏꯅ ꯑꯆꯨꯝꯕ ꯉꯥꯡꯖꯕ ꯇꯥꯔꯕꯁꯨ ꯄꯨꯂꯤꯁꯅ ꯃꯈꯣꯏꯗ ꯂꯥꯟꯅ ꯃꯔꯥꯜ ꯁꯤꯈꯤꯕ, ꯃꯈꯣꯏꯗ ꯇꯣꯔꯆꯔ ꯇꯧꯈꯤꯕ ꯑꯃꯗꯤ ꯃꯈꯣꯏꯗ ꯐꯠꯇꯕ ꯋꯥ ꯀꯌꯥ ꯑꯃ ꯍꯥꯏꯈꯤꯕꯗꯣ ꯃꯗꯨꯁꯤꯡ ꯑꯗꯨꯅ ꯃꯔꯝ ꯑꯣꯏꯔꯒ ꯁ꯭ꯔꯨꯇꯤꯒꯤ ꯃꯃꯥ ꯃꯄꯥꯅ ꯄꯨꯂꯤꯁꯇ ꯑꯣꯟꯈꯠꯇꯨꯅ ꯀꯦꯁ ꯇꯧꯔꯛꯄ ꯃꯇꯝꯗꯗꯤ ꯀꯅꯥꯅꯁꯨ ꯃꯈꯣꯏꯕꯨ ꯈꯥꯝꯕ ꯉꯝꯂꯔꯣꯏ꯫ ꯑꯁꯋꯤꯟ ꯀꯨꯃꯥꯔꯒꯤ ꯆꯃꯝꯅꯔꯕ ꯔꯤꯄꯣꯔꯠ ꯑꯁꯤ ꯇꯥꯔꯕ ꯃꯇꯨꯡꯗ ꯅꯤꯡꯕ ꯀꯥꯏꯔꯕ ꯁꯛꯐꯝꯒ ꯂꯣꯏꯅꯅ CDIꯒꯤ ꯗꯥꯏꯔꯦꯛꯇꯔ ꯔꯥꯃꯁꯪꯀꯔꯅ ꯍꯥꯏꯔꯛꯏ, "ꯑꯁꯋꯤꯟ, ꯑꯩꯗꯤ ꯊꯥ ꯑꯃꯒꯤ ꯃꯇꯨꯡꯗ ꯊꯕꯛꯇꯒꯤ ꯔꯤꯇꯥꯌꯔꯃꯦꯟꯠ ꯂꯧꯔꯒꯅꯤ꯫ ꯃꯔꯝ ꯑꯗꯨꯅ ꯑꯩꯅ ꯔꯤꯇꯥꯌꯔ ꯇꯧꯗ꯭ꯔꯤꯉꯩ ꯃꯃꯥꯡꯗ ꯀꯦꯁ ꯑꯁꯤ ꯁꯣꯜꯕ ꯇꯧꯕ ꯄꯥꯝꯃꯤ꯫" ꯃꯊꯪꯒꯤ ꯁꯤꯟꯗ ꯑꯁꯋꯤꯟ ꯀꯨꯃꯥꯔ ꯑꯇꯩ ꯑꯇꯣꯞꯄ ꯑꯣꯐꯤꯁꯥꯔꯒ ꯂꯣꯏꯅꯅ ꯐꯣꯔꯦꯟꯁꯤꯛ ꯗꯤꯄꯥꯔꯠꯃꯦꯟꯠꯀꯤ ꯃꯤꯑꯣꯏ ꯈꯔ ꯄꯨꯔꯗꯨꯅ ꯀꯟꯍꯩꯌꯥꯒꯤ ꯃꯌꯨꯝꯗ ꯊꯤꯕ ꯍꯨꯝꯕꯒꯤ ꯊꯕꯛ ꯆꯠꯊꯔꯝꯃꯤ꯫ ꯀꯟꯍꯩꯌꯥꯒꯤ ꯎꯄꯨꯗꯒꯤ ꯏ ꯇꯩꯔꯕ ꯐꯨꯔꯤꯠ ꯑꯃ ꯊꯦꯡꯅꯔꯝꯃꯤ, ꯑꯗꯨꯒ ꯏ ꯇꯩꯔꯕ ꯊꯥꯡ ꯈꯨꯒ꯭ꯔꯤ ꯑꯃꯒꯁꯨ ꯊꯦꯡꯅꯔꯝꯃꯤ꯫ ꯇꯥꯟꯖꯥ ꯑꯁꯤꯗ ꯕꯦꯗꯥꯟꯅ ꯐꯣꯟ ꯇꯧꯔꯛꯇꯨꯅ ꯑꯁꯋꯤꯟ ꯀꯨꯃꯥꯔꯗ ꯍꯥꯏꯔꯛꯏ, "ꯅꯥꯔꯀꯣ ꯇꯦꯁ ꯇꯧꯅꯅꯕꯒꯤꯗꯃꯛꯇ ꯑꯌꯥꯕ ꯐꯪꯂꯦ꯫" ꯃꯊꯪꯒꯤ ꯁꯤꯟꯗ ꯀꯟꯍꯩꯌꯥꯕꯨ ꯅꯥꯔꯀꯣ ꯇꯦꯁ ꯇꯧꯅꯅꯕꯒꯤꯗꯃꯛꯇ ꯐꯣꯔꯦꯟꯁꯤꯛ ꯗꯤꯄꯥꯔꯠꯃꯦꯟꯠꯇ ꯄꯨꯗꯨꯅ ꯂꯥꯛꯈꯤ꯫ ꯅꯥꯔꯀꯣ ꯇꯦꯁ ꯇꯧꯒꯗꯧꯔꯤꯕ ꯑꯦꯛꯁꯄꯥꯔꯠ ꯑꯗꯨꯅꯗꯤ ꯏꯟꯚꯦꯁꯇꯤꯒꯦꯇꯤꯡ ꯑꯣꯐꯤꯁꯥꯔ ꯑꯃꯠꯇ ꯅꯥꯔꯀꯣ ꯇꯦꯁ ꯇꯧꯔꯤꯉꯩ ꯃꯅꯨꯡꯗ ꯌꯥꯎꯕ ꯌꯥꯗꯦ ꯍꯥꯏꯗꯨꯅ ꯑꯁꯋꯤꯟ ꯀꯨꯃꯥꯔ ꯑꯃꯗꯤ ꯕꯦꯗꯥꯟꯕꯨ ꯆꯪꯍꯜꯂꯝꯗꯦ꯫ ꯑꯗꯨꯕꯨ ꯕꯦꯗꯥꯟꯅ ꯃꯈꯣꯏ ꯆꯪꯗ꯭ꯔꯕꯁꯨ ꯅꯥꯔꯀꯣ ꯇꯦꯁ ꯑꯗꯨꯗ ꯀꯟꯍꯩꯌꯥꯅ ꯍꯥꯏꯒꯗꯧꯔꯤꯕ ꯋꯥꯁꯤꯡ ꯑꯗꯨ ꯇꯥꯒꯦ ꯍꯥꯏꯗꯨꯅ ꯑꯦꯛꯁꯄꯥꯔꯠ ꯑꯗꯨꯗ ꯐꯣꯟ ꯇꯧꯔꯝꯃꯤ, ꯑꯗꯨꯒ ꯐꯣꯟ ꯑꯗꯨ ꯂꯥꯏꯟꯗ ꯊꯝꯂꯒ ꯇꯦꯁ ꯑꯗꯨ ꯂꯧꯕꯤꯌꯨ ꯍꯥꯏꯗꯨꯅ ꯔꯤꯀ꯭ꯋꯦꯁ ꯇꯧꯔꯝꯃꯤ꯫ ꯅꯥꯔꯀꯣ ꯇꯦꯁ ꯍꯥꯏꯕꯁꯤꯗ ꯃꯤꯑꯣꯏ ꯑꯃꯗ ꯀꯦꯃꯤꯀꯦꯜ ꯃꯈꯜ ꯈꯔ ꯀꯥꯞꯁꯤꯟꯗꯨꯅ ꯃꯤꯑꯣꯏ ꯑꯗꯨ ꯇꯨꯝꯗꯤ ꯇꯨꯝꯗꯕ, ꯇꯨꯝꯂꯤ ꯇꯨꯝꯂꯤ ꯇꯧꯕꯒꯤ ꯃꯑꯣꯡ ꯑꯃꯗ ꯊꯝꯒꯗꯧꯔꯤꯕꯅꯤ꯫ ꯄꯨꯂꯞ ꯑꯣꯏꯅ ꯒ꯭ꯌꯥꯟ ꯇꯥꯕ꯭ꯔꯥ ꯍꯥꯏꯕꯁꯨ ꯇꯥꯗꯕ, ꯑꯗꯨꯒ ꯄꯨꯂꯞ ꯑꯣꯏꯅ ꯒ꯭ꯌꯥꯟ ꯃꯥꯡꯕ꯭ꯔꯥ ꯍꯥꯏꯕꯁꯨ ꯃꯥꯡꯗꯕ ꯃꯑꯣꯡ ꯑꯃꯗ ꯊꯝꯒꯗꯧꯔꯤꯕꯅꯤ꯫ ꯑꯁꯤꯒꯨꯝꯂꯕ ꯇꯥꯟꯖꯥ ꯑꯁꯤꯗ ꯑꯦꯛꯁꯄꯔꯠ ꯑꯗꯨꯅ ꯅꯨꯄꯥ ꯑꯗꯨꯅ ꯂꯣꯠꯂꯤꯕ ꯋꯥꯍꯪꯁꯤꯡ ꯑꯗꯨ ꯍꯪꯒꯗꯧꯔꯤꯕꯅꯤ꯫ ꯀꯦꯃꯤꯀꯦꯜꯁꯤꯡ ꯑꯗꯨꯅ ꯒ꯭ꯌꯥꯟ ꯇꯥꯕꯣꯏ ꯇꯥꯗꯕꯣꯏ ꯇꯧꯗꯨꯅ ꯂꯩꯔꯤꯕ ꯃꯤꯑꯣꯏ ꯑꯗꯨꯅꯗꯤ ꯃꯍꯥꯛꯅ ꯂꯣꯠꯀꯦ ꯈꯜꯂꯤꯕ ꯋꯥꯁꯤꯡ ꯑꯗꯨ ꯂꯣꯠꯄ ꯉꯝꯗꯕ ꯃꯈꯩ ꯑꯃꯠꯇ ꯈꯥꯛꯇꯅ ꯍꯥꯏꯗꯣꯔꯛꯀꯗꯧꯔꯤꯕꯅꯤ꯫ ꯑꯁꯋꯤꯟ ꯀꯨꯃꯥꯔꯅ ꯍꯥꯏꯕ ꯃꯇꯨꯡ ꯏꯟꯅ ꯀꯟꯍꯩꯌꯥꯒꯤ ꯃꯅꯥꯛꯇ ꯃꯍꯥꯛꯅ ꯄꯥꯏꯔꯤꯕ ꯐꯣꯟ ꯑꯗꯨ ꯊꯝꯂꯝꯃꯤ, ꯑꯗꯨꯒ ꯑꯦꯛꯁꯄꯔꯠ ꯅꯨꯄꯤ ꯑꯗꯨꯅ ꯇꯦꯁ ꯍꯧꯔꯝꯃꯤ꯫ ꯑꯦꯛꯁꯄꯔꯠ ꯅꯨꯄꯤ ꯑꯗꯨꯅ ꯍꯥꯏꯔꯛꯏ, "ꯀꯟꯍꯩꯌꯥ, ꯁ꯭ꯔꯨꯇꯤ ꯑꯃꯗꯤ ꯈꯦꯝꯄꯥꯜ ꯃꯈꯣꯏ ꯑꯅꯤꯒꯤ ꯃꯔꯛꯇ ꯑꯔꯣꯟꯕ ꯃꯔꯤ ꯂꯩꯕ꯭ꯔꯥ?" ꯀꯟꯍꯩꯌꯥꯅ ꯒ꯭ꯌꯥꯟ ꯇꯥꯕꯣꯏ ꯇꯥꯗꯕꯣꯏ ꯇꯧꯔꯗꯨꯅ ꯍꯥꯏꯔꯛꯏ, "ꯈꯦꯝꯄꯥꯜꯅꯗꯤ ꯁ꯭ꯔꯨꯇꯤ ꯍꯥꯏꯔꯤꯕ ꯑꯉꯥꯡ ꯑꯗꯨꯕꯨ ꯃꯁꯨ ꯅꯨꯄꯤꯗꯧꯅ ꯂꯨꯅ ꯆꯥꯟꯅ ꯇꯧꯖꯕꯅꯤ꯫ ꯁ꯭ꯔꯨꯇꯤꯕꯨ ꯑꯁꯦꯡꯕꯒꯤ ꯅꯨꯡꯁꯤꯔꯤꯕ ꯃꯤꯁꯛ ꯑꯗꯨꯗꯤ ꯃꯈꯣꯏ ꯏꯃꯨꯡꯗ ꯊꯕꯛ ꯇꯧꯅꯅꯕ ꯂꯩꯔꯤꯕ ꯅꯨꯄꯥ ꯔꯥꯖꯄꯥꯜ ꯍꯥꯏꯔꯤꯕ ꯅꯨꯄꯥ ꯑꯗꯨꯅꯤ꯫" ꯅꯨꯃꯤꯠ ꯑꯗꯨꯗ ꯀꯔꯤ ꯊꯧꯗꯣꯛ ꯊꯣꯛꯈꯤꯕꯒꯦ ꯍꯥꯏꯕꯗꯨ ꯀꯟꯍꯩꯌꯥꯅ ꯋꯥꯔꯤ ꯂꯣꯏꯅ ꯂꯤꯊꯔꯛꯈꯤ꯫ ꯈꯦꯝꯄꯥꯜꯒꯤ ꯀꯥꯗ ꯃꯈꯣꯏ ꯑꯍꯨꯝ, ꯍꯥꯏꯕꯗꯤ ꯈꯦꯝꯄꯥꯜ, ꯀꯟꯍꯩꯌꯥ ꯑꯃꯗꯤ ꯔꯥꯖꯄꯥꯜ ꯃꯈꯣꯏ ꯑꯍꯨꯝ ꯕꯤꯌꯔ ꯊꯛꯃꯤꯟꯅꯗꯨꯅ ꯂꯩꯔꯝꯃꯤ꯫ ꯈꯦꯝꯄꯥꯜꯗꯤ ꯕꯤꯌꯔ ꯊꯛꯂꯝꯗꯦ, ꯃꯍꯥꯛꯅ ꯏꯁꯩ ꯌꯦꯡꯗꯨꯅ ꯂꯩꯔꯝꯃꯤ꯫ ꯑꯗꯨꯒ ꯃꯈꯣꯏ ꯑꯅꯤꯅ ꯕꯤꯌꯔ ꯊꯛꯇꯨꯅ ꯏꯁꯩ ꯇꯥꯔꯝꯃꯤ꯫ ꯑꯗꯨꯕꯨ ꯃꯈꯣꯏ ꯑꯅꯤꯅ ꯕꯤꯌꯔ ꯊꯛꯄ ꯂꯣꯏꯔꯛꯄ ꯃꯇꯝꯗꯗꯤ ꯈꯦꯝꯄꯥꯜꯗ ꯃꯈꯣꯏꯒꯤ ꯁꯥꯔ ꯗꯥꯛꯇꯔ ꯔꯃꯦꯁꯀꯤ ꯂꯩꯔꯤꯕ ꯌꯨꯁꯤꯡ ꯑꯗꯨꯗꯒꯤ ꯌꯨ ꯒꯤꯂꯥꯁ ꯑꯃꯇ ꯂꯧꯕꯤꯔꯛꯑꯣ ꯍꯥꯏꯗꯨꯅ ꯌꯥꯝꯅ ꯀꯟꯅ ꯔꯤꯀ꯭ꯋꯦꯁ ꯇꯧꯔꯝꯃꯤ꯫ ꯃꯈꯣꯏꯒꯤ ꯔꯤꯀ꯭ꯋꯦꯁ ꯑꯗꯨꯗ ꯈꯥꯡꯕ ꯉꯝꯗꯕꯗꯒꯤ ꯈꯦꯝꯄꯥꯜꯅꯁꯨ ꯌꯥꯝꯅ ꯀꯤꯅ ꯍꯪꯒꯣꯏꯅ ꯆꯠꯇꯨꯅ ꯗꯥꯛꯇꯔ ꯔꯃꯦꯁꯀꯤ ꯌꯨꯒꯤ ꯕꯣꯛꯁ ꯃꯅꯨꯡꯗ ꯌꯥꯎꯔꯤꯕ ꯌꯨꯁꯤꯡ ꯑꯗꯨꯗꯒꯤ ꯌꯨ ꯒꯤꯂꯥꯁ ꯑꯃ ꯂꯧꯅꯅꯕꯒꯤꯗꯃꯛꯇ ꯃꯍꯥꯛꯀꯤ ꯀꯥꯗꯒꯤ ꯃꯄꯥꯟ ꯊꯣꯛꯂꯛꯈꯤ꯫ ꯈꯦꯝꯄꯥꯜꯅ ꯌꯨ ꯍꯩꯅꯅꯕ ꯍꯣꯠꯅꯔꯤꯉꯩ ꯇꯥꯟꯖꯥ ꯑꯁꯤꯗ ꯈꯦꯝꯄꯥꯜ ꯈꯪꯍꯟꯗꯕꯤꯗ ꯀꯟꯍꯩꯌꯥ ꯑꯃꯗꯤ ꯔꯥꯖꯄꯥꯜ ꯃꯈꯣꯏ ꯑꯅꯤꯅ ꯇꯨꯃꯤꯟꯅ ꯆꯠꯇꯨꯅ ꯁ꯭ꯔꯨꯇꯤꯒꯤ ꯀꯥ ꯇꯝꯅ ꯆꯠꯈꯤ꯫ ꯀꯥ ꯃꯅꯨꯡꯗ ꯂꯥꯏꯔꯤꯛ ꯄꯥꯗꯨꯅ ꯂꯩꯔꯤꯕꯤ ꯁ꯭ꯔꯨꯇꯤꯕꯨ ꯔꯥꯖꯄꯥꯜ ꯑꯃꯗꯤ ꯀꯟꯍꯩꯌꯥ ꯃꯈꯣꯏ ꯑꯅꯤꯅ ꯇꯨꯃꯤꯟꯅ ꯌꯦꯡꯗꯨꯅ ꯂꯩꯔꯝꯃꯤ꯫ ꯃꯈꯣꯏ ꯑꯅꯤꯅ ꯇꯧꯔꯤꯕꯗꯨ ꯎꯕ ꯃꯇꯝꯗ ꯈꯦꯝꯄꯥꯜ ꯆꯪꯁꯤꯜꯂꯛꯇꯨꯅ ꯃꯈꯣꯏ ꯑꯅꯤꯕꯨ ꯃꯐꯝ ꯑꯗꯨꯗꯒꯤ ꯆꯠꯈ꯭ꯔꯣ ꯍꯥꯏꯗꯨꯅ ꯌꯥꯝꯅ ꯁꯥꯎꯅ ꯍꯥꯏꯔꯛꯈꯤ꯫ ꯀꯟꯍꯩꯌꯥꯅ ꯈꯦꯝꯄꯥꯜꯅ ꯄꯥꯏꯔꯤꯕ ꯌꯨ ꯒꯤꯂꯥꯁ ꯑꯗꯨ ꯂꯧꯗꯨꯅ ꯌꯨꯗꯨ ꯂꯣꯏꯅ ꯊꯛꯆꯤꯜꯂꯝꯃꯤ꯫ ꯑꯗꯨꯒ ꯍꯥꯏꯔꯛꯏ, "ꯌꯨ ꯒꯤꯂꯥꯁ ꯑꯃꯒ ꯂꯧꯔꯨꯒꯣ꯫" ꯑꯁꯨꯝꯅ ꯃꯈꯣꯏ ꯑꯍꯨꯝꯅ ꯁ꯭ꯔꯨꯇꯤꯒꯤ ꯀꯥ ꯃꯄꯥꯟꯗ ꯃꯔꯩ ꯌꯦꯠꯅꯗꯨꯅ ꯂꯩꯔꯤꯉꯩ ꯇꯥꯟꯖꯥ ꯑꯁꯤꯗ ꯁ꯭ꯔꯨꯇꯤꯁꯨ ꯃꯄꯥꯟꯗ ꯃꯤ ꯂꯥꯡꯉꯤ ꯍꯥꯏꯗꯨꯅ ꯃꯍꯥꯛꯀꯤ ꯀꯥꯒꯤ ꯊꯣꯡ ꯑꯗꯨ ꯍꯥꯡꯗꯣꯔꯛꯈꯤ꯫ ꯉꯁꯥꯏꯗꯒꯤ ꯇꯥꯟꯖꯥ ꯉꯥꯏꯗꯨꯅ ꯂꯩꯔꯤꯕ ꯔꯥꯖꯄꯥꯜꯅ ꯆꯦꯟꯁꯤꯟꯗꯨꯅ ꯁ꯭ꯔꯨꯇꯤꯕꯨ ꯃꯆꯤꯟ ꯃꯦꯜꯂꯗꯨꯅ ꯐꯃꯨꯡꯗ ꯄꯨꯁꯤꯟꯈꯤ꯫ ꯑꯗꯨꯒ ꯑꯁꯣꯝꯗꯅ ꯀꯟꯍꯩꯌꯥꯅ ꯈꯦꯝꯄꯥꯜꯕꯨ ꯂꯩꯕꯥꯛ ꯃꯈꯥꯗ ꯏꯟꯊꯨꯗꯨꯅ ꯊꯝꯂꯝꯃꯤ꯫ ꯈꯦꯝꯄꯥꯜꯁꯨ ꯈꯪꯂꯦ, ꯀꯟꯍꯩꯌꯥꯒ ꯃꯍꯥꯛꯀ ꯃꯨꯛꯅꯕ ꯃꯇꯝꯗ ꯀꯟꯍꯩꯌꯥꯅ ꯉꯝꯂꯒꯅꯤ ꯍꯥꯏꯕ꯫ ꯃꯔꯝ ꯑꯗꯨꯅ ꯃꯍꯥꯛꯁꯨ ꯍꯧꯒꯠꯇꯨꯅ ꯆꯦꯟꯈꯤ꯫ ꯃꯁꯤꯒꯤ ꯃꯇꯨꯡꯗ ꯀꯟꯍꯩꯌꯥꯁꯨ ꯁ꯭ꯔꯨꯇꯤꯒꯤ ꯀꯥ ꯃꯅꯨꯡ ꯆꯪꯂꯛꯈꯤ, ꯑꯗꯨꯒ ꯀꯥ ꯑꯗꯨ ꯃꯅꯨꯡꯗꯒꯤ ꯊꯣꯡ ꯑꯣꯏꯅ ꯂꯣꯟꯁꯤꯜꯂꯝꯃꯤ꯫ ꯀꯟꯍꯩꯌꯥ ꯑꯃꯗꯤ ꯔꯥꯖꯄꯥꯜ ꯃꯈꯣꯏ ꯑꯅꯤꯅ ꯁ꯭ꯔꯨꯇꯤꯕꯨ ꯈꯨꯗꯨꯝ ꯆꯟꯅꯅꯕ ꯍꯣꯠꯅꯔꯝꯃꯤ, ꯑꯗꯨꯕꯨ ꯁ꯭ꯔꯨꯇꯤꯅꯗꯤ ꯃꯈꯣꯟ ꯍꯧꯅ ꯍꯧꯅ ꯂꯥꯎꯔꯝꯃꯤ, ꯃꯃꯥ ꯃꯄꯥꯕꯨ ꯀꯧꯔꯝꯃꯤ꯫ ꯃꯤ ꯇꯥꯟꯅꯔꯛꯄ ꯇꯥꯔꯦ ꯈꯜꯂꯗꯨꯅ ꯀꯟꯍꯩꯌꯥꯅ ꯃꯥꯒꯤ ꯈꯣꯡꯒ꯭ꯔꯥꯎꯗ ꯌꯦꯠꯂꯤꯕ ꯊꯥꯡ ꯈꯨꯒ꯭ꯔꯤ ꯑꯗꯨ ꯄꯨꯊꯣꯔꯛꯇꯨꯅ ꯊꯥꯡꯈꯣꯛ ꯑꯗꯨꯅ ꯁ꯭ꯔꯨꯇꯤꯒꯤ ꯃꯔꯥꯏꯕꯛꯇ ꯍꯟꯖꯤꯟ ꯍꯟꯖꯤꯟꯅ ꯑꯅꯤꯔꯛ ꯁꯨꯔꯝꯃꯤ꯫ ꯊꯥꯡꯈꯣꯛ ꯑꯗꯨꯅ ꯀꯟꯅ ꯁꯨꯕ ꯃꯇꯝꯗ ꯁ꯭ꯔꯨꯇꯤꯗꯤ ꯒ꯭ꯌꯥꯟ ꯃꯥꯡꯗꯨꯅ ꯋꯥꯟꯊꯗꯨꯅ ꯂꯩꯈ꯭ꯔꯦ꯫ ꯀꯟꯍꯩꯌꯥꯗꯤ ꯑꯁꯣꯝꯗ ꯊꯧꯗꯣꯛꯁꯤꯡ ꯑꯗꯨ ꯅꯤꯡꯁꯤꯡꯂꯛꯄ ꯃꯇꯝꯗ ꯋꯥꯔꯤ ꯃꯊꯪ ꯃꯊꯪ ꯂꯤꯊꯔꯛꯈꯤ꯫ ꯃꯍꯥꯛꯀꯤ ꯃꯆꯤꯟꯗ ꯒ꯭ꯌꯥꯟ ꯇꯥꯕꯣꯏ ꯇꯥꯗꯕꯣꯏ ꯍꯥꯏꯔꯛꯈꯤ꯫ ꯈꯨꯒ꯭ꯔꯤ ꯑꯗꯨꯅ ꯁ꯭ꯔꯨꯇꯤꯒꯤ ꯃꯀꯣꯛꯇ ꯀꯟꯅ ꯀꯟꯅ ꯊꯣꯝꯗꯨꯅ ꯃꯍꯥꯛꯄꯨ ꯍꯥꯠꯇꯣꯛꯎ ꯍꯥꯏꯗꯨꯅ ꯍꯟꯖꯤꯟ ꯍꯟꯖꯤꯟ ꯃꯈꯥ ꯆꯤꯛꯇꯨꯅ ꯍꯥꯏꯔꯛꯈꯤ꯫ ꯃꯍꯥꯛꯅ ꯍꯥꯏꯔꯛꯂꯤꯕ ꯇꯝꯊꯤꯔꯕ ꯋꯥꯍꯩꯁꯤꯡ ꯑꯗꯨ ꯇꯥꯕ ꯃꯇꯝꯗ ꯐꯣꯔꯦꯟꯁꯤꯛꯀꯤ ꯑꯦꯛꯁꯄꯔꯠꯁꯤꯡ ꯑꯗꯨꯗꯤ ꯉꯛꯄꯅ ꯈꯝ ꯊꯦꯡꯈꯤ꯫ ꯕꯦꯗꯥꯟ ꯑꯃꯗꯤ ꯑꯁꯋꯤꯟ ꯀꯨꯃꯥꯔꯁꯨ ꯀꯟꯍꯩꯌꯥꯅ ꯍꯥꯏꯔꯤꯕ ꯋꯥꯁꯤꯡ ꯑꯗꯨ ꯂꯣꯏꯅ ꯇꯥꯔꯝꯃꯤ꯫ ꯅꯥꯔꯀꯣ ꯇꯦꯁ ꯂꯧꯔꯤꯕ ꯑꯦꯛꯁꯄꯔꯠ ꯅꯨꯄꯤ ꯑꯗꯨꯅ ꯀꯟꯍꯩꯌꯥꯗ ꯍꯪꯂꯛꯏ, "ꯀꯟꯍꯩꯌꯥ, ꯅꯪꯅ ꯄꯥꯏꯔꯤꯕ ꯈꯨꯒ꯭ꯔꯤ ꯑꯗꯨꯅ ꯁ꯭ꯔꯨꯇꯤꯕꯨ ꯍꯥꯠꯄ꯭ꯔꯥ?" ꯍꯥꯏꯗꯨꯅ꯫ ꯑꯗꯨꯕꯨ ꯋꯥꯍꯪ ꯑꯁꯤ ꯇꯥꯕ ꯃꯇꯝꯗ ꯀꯟꯍꯩꯌꯥꯒꯤ ꯍꯥꯔꯠ ꯕꯤꯠ ꯑꯃꯗꯤ ꯃꯍꯥꯛꯀꯤ ꯕ꯭ꯔꯤꯗꯤꯡ ꯑꯗꯨ ꯅꯣꯔꯃꯦꯜ ꯑꯣꯏꯔꯝꯕꯗꯒꯤ ꯅꯣꯔꯃꯦꯜ ꯑꯣꯏꯔꯛꯇ꯭ꯔꯦ꯫ ꯃꯔꯝ ꯑꯗꯨꯅ ꯀꯟꯍꯩꯌꯥꯒꯤ ꯚꯥꯏꯇꯦꯜ ꯆꯦꯛ ꯇꯧꯔꯤꯕ ꯅꯨꯄꯥ ꯑꯗꯨꯅ "ꯇꯦꯁ ꯑꯁꯤ ꯂꯦꯞꯇꯕ ꯌꯥꯔꯔꯣꯏ, ꯇꯦꯁ ꯑꯁꯤ ꯂꯣꯏꯁꯤꯜꯂꯣ" ꯍꯥꯏꯗꯨꯅ ꯍꯥꯏꯔꯛꯈꯤ꯫ ꯃꯁꯤꯒꯤ ꯃꯇꯨꯡꯗ ꯑꯁꯋꯤꯟ ꯀꯨꯃꯥꯔꯅ ꯗꯥꯛꯇꯔ ꯅꯨꯄꯤ ꯑꯗꯨꯗ ꯐꯣꯟ ꯇꯧꯔꯛꯇꯨꯅ ꯍꯥꯏꯔꯛꯏ, "ꯀꯟꯍꯩꯌꯥꯁꯦ ꯃꯁꯥꯅ ꯃꯁꯥꯕꯨ ꯃꯔꯥꯜ ꯂꯩꯖꯔꯦ ꯍꯥꯏꯗꯨꯅ ꯀꯟꯐꯦꯁ ꯇꯧꯒꯗꯕ ꯈꯤꯇꯪꯗ ꯃꯉꯥꯏꯔꯦ, ꯃꯔꯝ ꯑꯗꯨꯅ ꯇꯦꯁ ꯑꯁꯤ ꯃꯈꯥ ꯆꯠꯊꯈꯣ, ꯋꯥꯔꯤ ꯑꯁꯤ ꯃꯃꯨꯠ ꯇꯥꯅ ꯈꯪꯗꯣꯛꯈꯤꯁꯤ꯫" ꯑꯗꯨꯕꯨ ꯑꯦꯛꯁꯄꯔꯠ ꯅꯨꯄꯤ ꯑꯗꯨꯅ ꯍꯥꯏꯔꯛꯏ, "ꯑꯩꯈꯣꯏꯅ ꯃꯥꯒꯤ ꯇꯦꯁ ꯂꯧꯔꯛꯂꯤꯕꯁꯦ ꯄꯨꯡ 3 ꯍꯦꯜꯂꯦ, ꯃꯔꯝ ꯑꯗꯨꯅ ꯃꯁꯤꯗꯒꯤ ꯁꯥꯡꯊꯕ ꯇꯥꯔꯕꯗꯤ ꯃꯉꯣꯟꯗ ꯏꯐꯦꯛ ꯃꯌꯥꯝ ꯑꯃ ꯂꯥꯛꯀꯅꯤ, ꯃꯔꯝ ꯑꯗꯨꯅ ꯑꯅꯧꯕ ꯅꯥꯔꯀꯣ ꯇꯦꯁ ꯇꯧꯅꯅꯕꯒꯤꯗꯃꯛꯇ ꯀꯣꯔꯠꯇ ꯆꯦ ꯑꯃ ꯑꯃꯨꯛ ꯊꯥꯔꯣ꯫" ꯃꯊꯪꯒꯤ ꯁꯤꯟꯗ ꯑꯃꯨꯛ ꯔꯥꯖꯄꯥꯜ ꯍꯥꯏꯔꯤꯕ ꯅꯨꯄꯥ ꯑꯗꯨꯁꯨ ꯅꯥꯔꯀꯣ ꯇꯦꯁ ꯇꯧꯅꯅꯕꯒꯤꯗꯃꯛꯇ ꯁꯦꯝ ꯁꯥꯔꯝꯃꯤ꯫ ꯃꯍꯥꯛꯀꯤ ꯅꯥꯔꯀꯣ ꯇꯦꯁꯁꯨ ꯍꯧꯔꯦ꯫ ꯑꯦꯛꯁꯄꯔꯠ ꯅꯨꯄꯤ ꯑꯗꯨꯅ ꯍꯪꯂꯛꯏ, "ꯔꯥꯖꯄꯥꯜ, ꯀꯔꯤ ꯃꯔꯝꯒꯤꯗꯃꯛꯇ ꯅꯪꯅ ꯁ꯭ꯔꯨꯇꯤ ꯍꯥꯠꯂꯤꯕꯅꯣ?" ꯔꯥꯖꯄꯥꯜꯅ ꯒ꯭ꯌꯥꯟ ꯇꯥꯕꯣꯏ ꯇꯥꯗꯕꯣꯏ ꯇꯧꯔꯗꯨꯅ ꯈꯨꯝꯂꯛꯏ, "ꯑꯩꯅꯗꯤ ꯁ꯭ꯔꯨꯇꯤ ꯍꯥꯠꯈꯤꯕ ꯅꯠꯇꯦ, ꯁ꯭ꯔꯨꯇꯤꯗꯤ ꯑꯩꯅ ꯇꯁꯦꯡꯅꯃꯛꯀꯤ ꯅꯨꯡꯁꯤꯕꯅꯤ꯫ ꯅꯨꯃꯤꯠ ꯑꯗꯨꯗ ꯌꯨ ꯊꯛꯄ ꯍꯦꯟꯃꯟꯕꯗꯒꯤ ꯌꯨꯒꯤ ꯅꯤꯁꯥꯅ ꯃꯔꯝ ꯑꯣꯏꯗꯨꯅ ꯄꯥꯝꯗꯕ ꯊꯧꯗꯣꯛ ꯃꯌꯥꯝ ꯑꯃ ꯊꯣꯛꯈꯤ꯫ ꯊꯧꯗꯣꯛꯁꯤꯡ ꯑꯗꯨ ꯀꯟꯍꯩꯌꯥꯅ ꯊꯣꯛꯍꯟꯕ ꯉꯥꯛꯇꯅꯤ꯫" ꯑꯦꯛꯁꯄꯔꯠ ꯅꯨꯄꯤ ꯑꯗꯨꯅ ꯍꯪꯂꯛꯏ, "ꯀꯟꯍꯩꯌꯥꯅ ꯀꯔꯤ ꯇꯧꯔꯤꯕꯅꯣ?" ꯔꯥꯖꯄꯥꯜꯅ ꯍꯥꯏꯔꯛꯏ, "ꯀꯟꯍꯩꯌꯥꯅ ꯇꯧꯕ ꯊꯕꯛꯁꯤꯡ ꯑꯗꯣ ꯈꯪꯒꯦ ꯍꯥꯏꯕ ꯇꯥꯔꯕꯗꯤ ꯕꯛꯕꯈꯨꯟꯗ ꯍꯪꯉꯨ꯫" ꯃꯁꯤꯒꯤ ꯃꯇꯨꯡꯗ ꯔꯥꯖꯄꯥꯜꯅ ꯅꯨꯃꯤꯠ ꯑꯗꯨꯗ ꯀꯔꯤ ꯊꯣꯛꯈꯤꯕꯒꯦ ꯍꯥꯏꯕꯗꯨ ꯋꯥꯔꯤ ꯃꯈꯥ ꯂꯤꯊꯔꯛꯈꯤ꯫ ꯉꯁꯥꯏ ꯈꯦꯝꯄꯥꯜꯅ ꯆꯦꯟꯊꯣꯛꯈ꯭ꯔꯕ ꯃꯇꯨꯡꯗ ꯑꯃꯨꯛ ꯃꯍꯥꯛꯁꯨ ꯁ꯭ꯔꯨꯇꯤꯅ ꯂꯩꯔꯤꯕ ꯀꯥ ꯑꯗꯨꯗ ꯆꯪꯂꯛꯈꯤ꯫ ꯑꯗꯨꯕꯨ ꯈꯦꯝꯄꯥꯜꯅ ꯆꯪꯂꯛꯄ ꯃꯇꯝꯗꯗꯤ ꯁ꯭ꯔꯨꯇꯤꯒꯤ ꯃꯀꯣꯛꯇ ꯀꯟꯍꯩꯌꯥꯒꯤ ꯊꯥꯡ ꯃꯈꯣꯡꯅ ꯁꯨꯕꯗꯒꯤ ꯁ꯭ꯔꯨꯇꯤꯗꯤ ꯒ꯭ꯌꯥꯟ ꯃꯥꯡꯗꯨꯅ ꯇꯥꯗꯨꯅ ꯂꯩꯔꯝꯂꯦ꯫ ꯃꯇꯧ ꯑꯗꯨ ꯎꯕꯗ ꯈꯦꯝꯄꯥꯜꯅ ꯀꯞꯂꯗꯨꯅ, "ꯅꯣꯏꯅ ꯇꯧꯔꯤꯕ ꯊꯕꯛꯁꯦ ꯑꯩꯈꯣꯏ ꯁꯥꯔꯗ ꯍꯥꯏꯗꯣꯛꯀꯅꯤ" ꯍꯥꯏꯗꯨꯅ ꯀꯞꯇꯨꯅ ꯂꯩꯔꯝꯃꯤ꯫ ꯑꯗꯨꯕꯨ ꯀꯟꯍꯩꯌꯥꯅ ꯍꯥꯏꯔꯛꯏ, "ꯁ꯭ꯔꯨꯇꯤꯁꯦ ꯍꯧꯖꯤꯛ ꯐꯥꯎꯕ ꯁꯤꯕ ꯅꯠꯇꯦ, ꯃꯍꯥꯛ ꯁꯣꯔ ꯍꯣꯜꯂꯤ" ꯍꯥꯏꯗꯨꯅ ꯈꯦꯝꯄꯥꯜꯗ ꯁꯥꯔꯗ ꯍꯥꯏꯗꯣꯛꯀꯅꯨ ꯍꯥꯏꯗꯨꯅ ꯊꯦꯝꯂꯝꯃꯤ꯫ ꯃꯈꯣꯏꯅ ꯈꯦꯝꯄꯥꯜꯗ ꯊꯦꯝꯂꯤꯉꯩ ꯇꯥꯟꯖꯥ ꯑꯁꯤꯗ ꯕꯛꯕꯈꯨꯟ ꯍꯥꯏꯔꯤꯕ ꯅꯨꯄꯥ ꯑꯗꯨ ꯃꯈꯣꯏꯅ ꯉꯥꯡꯅꯔꯤꯕ ꯋꯥꯔꯤꯁꯤꯡ ꯑꯗꯨ ꯂꯣꯏꯅ ꯇꯥꯔꯝꯃꯤ꯫ ꯕꯛꯕꯈꯨꯟꯁꯨ ꯃꯊ꯭ꯋꯥꯏ ꯍꯤꯡꯅꯅꯕꯒꯤꯗꯃꯛꯇ ꯃꯐꯝ ꯑꯗꯨꯗꯒꯤ ꯌꯥꯝꯅ ꯀꯟꯅ ꯆꯦꯟꯈꯤ꯫ ꯕꯛꯕꯈꯨꯟ ꯇꯥꯟꯅꯕ ꯐꯪꯗ꯭ꯔꯕꯗ ꯀꯟꯍꯩꯌꯥ ꯑꯃꯗꯤ ꯔꯥꯖꯄꯥꯜ ꯃꯈꯣꯏ ꯑꯅꯤꯅ ꯈꯦꯝꯄꯥꯜꯗ ꯍꯥꯏꯔꯝꯃꯤ, "ꯅꯪꯅ ꯊꯧꯗꯣꯛ ꯑꯁꯤꯒꯤ ꯃꯔꯝꯗ ꯁꯥꯔꯗ ꯍꯥꯏꯕ ꯇꯥꯔꯕꯗꯤ ꯑꯩꯈꯣꯏ ꯂꯣꯏꯅꯃꯛ ꯖꯦꯜꯗ ꯆꯪꯕ ꯇꯥꯔꯦ꯫ ꯑꯗꯨꯕꯨ ꯑꯩꯈꯣꯏꯗꯤ ꯈꯨꯡꯒꯪ ꯑꯃꯠꯇꯗꯒꯤ ꯄꯨꯟꯅ ꯂꯥꯛꯃꯤꯟꯅꯕꯅꯤ꯫ ꯃꯔꯝ ꯑꯗꯨꯅ ꯑꯩꯈꯣꯏ ꯃꯁꯦꯜ ꯑꯃꯅ ꯑꯃꯒꯤ ꯃꯇꯦꯡ ꯄꯥꯡꯅꯒꯗꯕꯅꯤ꯫ ꯃꯊꯛꯇ ꯐꯖꯅ ꯋꯥꯔꯤ ꯁꯥꯟꯅꯔꯨꯁꯤ, ꯇꯦꯔꯦꯁꯇ ꯃꯤ ꯇꯥꯍꯟꯗꯅ ꯋꯥꯔꯤ ꯁꯥꯟꯅꯔꯨꯁꯤ" ꯍꯥꯏꯗꯨꯅ ꯃꯈꯣꯏ ꯑꯅꯤꯅ ꯊꯦꯝꯗꯨꯅ ꯈꯦꯝꯄꯥꯜꯕꯨ ꯇꯦꯔꯦꯁ ꯃꯊꯛꯇ ꯄꯨꯈꯠꯂꯛꯈꯤ꯫ ꯇꯦꯔꯦꯁ ꯌꯧꯔꯛꯂꯕ ꯃꯇꯝꯗꯁꯨ ꯍꯧꯖꯤꯛ ꯐꯥꯎꯕ ꯈꯦꯝꯄꯥꯜꯒꯤ ꯋꯥꯈꯜ ꯍꯣꯡꯕ ꯂꯩꯔꯝꯗꯦ꯫ ꯃꯍꯥꯛꯇꯤ ꯊꯧꯗꯣꯛꯁꯤꯡ ꯑꯗꯨ ꯗꯥꯛꯇꯔ ꯔꯃꯦꯁꯇ ꯂꯣꯏꯅ ꯍꯥꯏꯗꯣꯛꯀꯅꯤ ꯍꯥꯏꯗꯨꯅ ꯍꯧꯖꯤꯛꯁꯨ ꯆꯞ ꯌꯨꯡꯅ ꯂꯦꯞꯇꯨꯅ ꯂꯩꯔꯝꯃꯤ꯫ ꯃꯍꯥꯛꯀꯤ ꯃꯇꯧ ꯑꯁꯤꯗ ꯀꯟꯍꯩꯌꯥꯁꯨ ꯈꯪꯂꯦ, ꯈꯦꯝꯄꯥꯜ ꯍꯥꯏꯔꯤꯕ ꯅꯨꯄꯥ ꯑꯁꯤꯗꯤ ꯑꯆꯨꯝꯕ ꯆꯠꯄ ꯅꯨꯄꯥꯅꯤ, ꯃꯔꯝ ꯑꯗꯨꯅ ꯋꯥꯔꯤ ꯑꯁꯤ ꯂꯣꯠꯁꯤꯜꯂꯨ ꯍꯥꯏꯕ ꯌꯥꯔꯔꯣꯏ ꯍꯥꯏꯕ ꯈꯪꯂꯦ꯫ ꯃꯔꯝ ꯑꯗꯨꯅ ꯃꯍꯥꯛꯅ ꯌꯦꯞꯇꯨꯅ ꯄꯨꯔꯛꯂꯤꯕ ꯈꯨꯒ꯭ꯔꯤ ꯑꯗꯨ ꯂꯧꯊꯣꯛꯇꯨꯅ ꯈꯨꯒ꯭ꯔꯤꯒꯤ ꯊꯥꯡꯈꯣꯛ ꯑꯗꯨꯅ ꯈꯦꯝꯄꯥꯜꯒꯤ ꯃꯀꯣꯛꯇ ꯍꯟꯅ ꯍꯟꯅ ꯁꯨꯔꯝꯃꯤ꯫ ꯊꯥꯡꯈꯣꯛ ꯑꯗꯨꯅ ꯐꯨꯔꯛꯄ ꯃꯇꯝꯗ ꯈꯦꯝꯄꯥꯜꯁꯨ ꯒ꯭ꯌꯥꯟ ꯃꯥꯡꯗꯨꯅ ꯂꯩꯃꯥꯏꯗ ꯇꯥꯈꯤ꯫ ꯃꯁꯤꯒꯤ ꯃꯇꯨꯡꯗ ꯀꯟꯍꯩꯌꯥꯅ ꯌꯥꯝꯅ ꯍꯩꯅ ꯁꯤꯡꯅ ꯈꯦꯝꯄꯥꯜꯒꯤ ꯃꯈꯧꯔꯤꯗ ꯆꯦꯜꯂꯤꯕ ꯃꯔꯨꯑꯣꯏꯕ ꯁꯤꯡꯂꯤꯁꯤꯡ ꯑꯗꯨ ꯃꯍꯥꯛꯅ ꯄꯥꯏꯔꯤꯕ ꯈꯨꯒ꯭ꯔꯤ ꯑꯗꯨꯅ ꯂꯦꯟꯊꯠꯇꯨꯅ ꯀꯟꯍꯩꯌꯥꯅ ꯈꯦꯝꯄꯥꯜꯕꯨ ꯍꯥꯠꯇꯣꯛꯂꯝꯃꯤ꯫ ꯀꯟꯍꯩꯌꯥꯅ ꯌꯨꯒꯤ ꯅꯤꯁꯥꯅ ꯍꯦꯟꯃꯟꯕꯗꯒꯤ ꯃꯍꯥꯛꯅ ꯇꯧꯔꯤꯕ ꯐꯠꯇ꯭ꯔꯕ ꯊꯕꯛꯁꯤꯡ ꯑꯗꯨ ꯃꯍꯥꯛ ꯃꯁꯥ ꯃꯇꯣꯝꯗ ꯒ꯭ꯌꯥꯟ ꯇꯥꯔꯛꯄ ꯃꯇꯝꯗ ꯃꯍꯥꯛꯁꯨ ꯇꯧꯐꯝ ꯈꯪꯂꯝꯗꯦ꯫ ꯃꯔꯝ ꯑꯗꯨꯅ ꯃꯍꯥꯛꯀꯤ ꯏ ꯇꯩꯔꯕ ꯃꯈꯨꯠ ꯑꯗꯨ ꯐꯛꯂꯥꯡꯗ ꯅꯝꯂꯝꯃꯤ꯫ ꯃꯍꯥꯛꯀꯤ ꯃꯈꯨꯠꯅ ꯅꯝꯂꯝꯕ ꯑꯗꯨꯅꯤ ꯇꯦꯔꯦꯁꯀꯤ ꯐꯛꯂꯥꯡꯗ ꯏ ꯇꯩꯔꯕ ꯈꯨꯕꯥꯛ ꯃꯌꯤ ꯑꯃ ꯇꯥꯔꯝꯕꯗꯣ꯫ ꯃꯁꯤꯒꯤ ꯃꯇꯨꯡꯗ ꯔꯥꯖꯄꯥꯜ ꯑꯃꯗꯤ ꯀꯟꯍꯩꯌꯥ ꯇꯦꯔꯦꯁꯇꯒꯤ ꯍꯥꯊꯨ ꯍꯥꯊꯨ ꯀꯨꯝꯊꯔꯛꯈꯤ꯫ ꯇꯦꯔꯦꯁ ꯁꯣ ꯐꯖꯅ ꯂꯣꯟꯁꯤꯜꯂꯝꯃꯦ, ꯑꯗꯨꯒ ꯈꯦꯝꯄꯥꯜꯒꯤ ꯀꯥꯗ ꯃꯈꯣꯏꯅ ꯆꯥꯔꯝ ꯊꯛꯂꯝꯂꯤꯕ ꯄꯣꯠꯆꯩꯁꯤꯡ ꯑꯗꯨ ꯅꯤꯡꯊꯤꯖꯅ ꯂꯣꯏꯁꯤꯜꯂꯝꯃꯤ꯫ ꯀꯥ ꯑꯗꯨꯗ ꯃꯈꯣꯏ ꯂꯩꯔꯝꯃꯤ ꯍꯥꯏꯕ ꯈꯪꯗꯅꯕ ꯍꯥꯏꯗꯨꯅ ꯕꯦꯗꯁꯤꯠ ꯑꯗꯨ ꯐꯥꯎꯕ ꯍꯨꯒꯠꯇꯨꯅ ꯀꯥ ꯑꯗꯨꯗꯒꯤ ꯄꯨꯊꯣꯔꯛꯈꯤ꯫ ꯃꯈꯣꯏꯒ ꯂꯣꯏꯅꯅ ꯄꯨꯅꯅꯕ ꯁꯦꯝ ꯁꯥꯔꯝꯃꯤ꯫ ꯑꯗꯨꯕꯨ ꯃꯈꯣꯏ ꯑꯅꯤꯅꯗꯤ ꯆꯠꯂꯝꯗꯥꯏ ꯃꯇꯝ ꯑꯗꯨ ꯐꯥꯎꯕꯗ ꯗꯥꯛꯇꯔ ꯔꯃꯦꯁꯀꯤ ꯂꯩꯔꯤꯕ ꯌꯨꯁꯤꯡ ꯑꯗꯨ ꯄꯦꯟꯕ ꯃꯈꯩ ꯊꯛꯂꯝꯃꯤ꯫ ꯃꯁꯤꯒꯤ ꯃꯇꯨꯡꯗ ꯀꯟꯍꯩꯌꯥ ꯑꯃꯗꯤ ꯔꯥꯖꯄꯥꯜ ꯁ꯭ꯔꯨꯇꯤꯒꯤ ꯀꯥꯗ ꯑꯃꯨꯛ ꯍꯟꯅ ꯆꯪꯂꯛꯈꯤ꯫ ꯒ꯭ꯌꯥꯟ ꯃꯥꯡꯗꯨꯅ ꯇꯥꯗꯨꯅ ꯂꯩꯔꯤꯕꯤ ꯁ꯭ꯔꯨꯇꯤꯕꯨ ꯆꯤꯡꯁꯤꯟꯗꯨꯅ ꯁ꯭ꯔꯨꯇꯤꯒꯤ ꯃꯈꯧꯔꯤꯗ ꯂꯩꯔꯤꯕ ꯃꯔꯨꯑꯣꯏꯕ ꯁꯤꯡꯂꯤꯁꯤꯡ ꯑꯗꯨ ꯂꯦꯟꯊꯠꯇꯨꯅ ꯁ꯭ꯔꯨꯇꯤꯕꯨ ꯍꯥꯠꯇꯣꯛꯂꯝꯃꯤ꯫ ꯃꯊꯪꯒꯤ ꯁꯤꯟꯗ ꯑꯁꯋꯤꯟ ꯀꯨꯃꯥꯔꯅ ꯔꯥꯖꯄꯥꯜ ꯍꯥꯏꯔꯤꯕ ꯅꯨꯄꯥ ꯑꯗꯨ ꯀꯧꯁꯤꯟꯗꯨꯅ ꯏꯟꯇꯔꯣꯒꯦꯁꯟ ꯇꯧꯔꯝꯃꯤ, ꯑꯗꯨꯒ ꯃꯈꯣꯏꯅ ꯇꯧꯔꯤꯕ ꯊꯕꯛ ꯈꯨꯗꯤꯡꯃꯛ ꯎꯈꯤꯕ ꯕꯛꯕꯈꯨꯟ ꯍꯥꯏꯔꯤꯕ ꯅꯨꯄꯥ ꯑꯗꯨ ꯀꯅꯥꯅꯣ ꯍꯥꯏꯗꯨꯅ ꯍꯪꯂꯛꯈꯤ꯫ ꯑꯗꯨꯕꯨ ꯔꯥꯖꯄꯥꯜꯅꯗꯤ ꯕꯛꯕꯈꯨꯟ ꯍꯥꯏꯔꯤꯕ ꯅꯨꯄꯥ ꯑꯗꯨ ꯈꯪꯗꯦ ꯍꯥꯏꯗꯨꯅ ꯍꯥꯏꯔꯝꯃꯤ꯫ ꯑꯁꯋꯤꯟ ꯀꯨꯃꯥꯔꯅ ꯑꯃꯨꯛ ꯍꯥꯏꯔꯛꯏ, "ꯔꯥꯖꯄꯥꯜ, ꯅꯨꯃꯤꯠ ꯑꯗꯨꯗ ꯊꯣꯛꯈꯤꯕ ꯋꯥꯔꯤꯁꯤꯡ ꯑꯗꯨ ꯃꯔꯤꯛ ꯆꯨꯝꯅ ꯍꯥꯏꯗꯨꯅ ꯄꯨꯂꯤꯁꯀꯤ ꯏꯟꯐꯣꯔꯃꯔ ꯑꯃ ꯑꯣꯏꯔꯣ, ꯃꯗꯨ ꯑꯣꯏꯕ ꯇꯥꯔꯕꯗꯤ ꯅꯪꯗꯤ ꯗꯟꯗꯤ ꯌꯥꯝꯅ ꯆꯥꯎꯅ ꯐꯪꯅꯤꯡꯉꯥꯏ ꯃꯔꯝ ꯀꯩꯁꯨ ꯂꯩꯇꯦ꯫" ꯑꯗꯨꯕꯨ ꯔꯥꯖꯄꯥꯜꯅ ꯑꯣꯟꯈꯠꯂꯗꯨꯅ ꯈꯨꯝꯂꯛꯏ, "ꯑꯩꯗꯤ ꯅꯍꯥꯛꯅ ꯍꯥꯏꯔꯤꯕ ꯊꯧꯗꯣꯛꯁꯤꯡ ꯑꯗꯨ ꯀꯩꯝꯇ ꯈꯪꯗꯦ꯫ ꯅꯈꯣꯏꯅ ꯑꯩꯉꯣꯟꯗ ꯗ꯭ꯔꯒ ꯄꯤꯖꯔꯒ ꯅꯈꯣꯏꯅ ꯄꯥꯝꯂꯤꯕ ꯋꯥꯍꯪ ꯀꯌꯥ ꯍꯪꯗꯨꯅ ꯅꯈꯣꯏꯅ ꯇꯥꯅꯤꯡꯂꯤꯕ ꯄꯥꯎꯈꯨꯝ ꯑꯗꯨ ꯑꯩꯉꯣꯟꯗ ꯍꯥꯏꯍꯟꯈꯤꯕꯅꯤ꯫" ꯃꯊꯪꯒꯤ ꯁꯤꯟꯗ ꯑꯃꯨꯛ ꯀꯟꯍꯩꯌꯥꯕꯨ ꯀꯧꯁꯤꯟꯗꯨꯅ ꯏꯟꯇꯔꯣꯒꯦꯁꯟ ꯔꯨꯝꯗ ꯑꯁꯋꯤꯟ ꯀꯨꯃꯥꯔ ꯑꯃꯗꯤ ꯕꯦꯗꯥꯟꯅ ꯏꯟꯇꯔꯣꯒꯦꯁꯟ ꯇꯧꯔꯝꯃꯤ꯫ ꯑꯗꯨꯕꯨ ꯀꯟꯍꯩꯌꯥꯗꯤ ꯍꯧꯖꯤꯛ ꯐꯥꯎꯕ ꯃꯉꯣꯟꯗ ꯍꯥꯏꯔꯛꯂꯤꯕ ꯋꯥꯁꯤꯡ ꯑꯗꯨ ꯀꯩꯝꯇ ꯈꯪꯗꯦ ꯍꯥꯏꯗꯨꯅ ꯈꯪꯗꯕ ꯁꯥꯁꯤꯟꯅꯗꯨꯅ ꯂꯩꯔꯝꯃꯤ꯫ ꯃꯥꯒꯤ ꯃꯤ ꯎꯁꯤꯠꯇꯕ ꯃꯇꯧꯗ ꯕꯦꯗꯥꯟꯅ ꯃꯉꯣꯟꯗ ꯐꯨꯒꯦ ꯇꯧꯔꯝꯃꯤ꯫ ꯑꯗꯨꯕꯨ ꯀꯟꯍꯩꯌꯥꯅ ꯌꯥꯝꯅ ꯆꯥꯎꯊꯣꯛꯅ, ꯌꯥꯝꯅ ꯀꯥꯛꯅ ꯍꯥꯏꯔꯛꯏ, "ꯑꯩꯉꯣꯟꯗ ꯈꯨꯠ ꯊꯥꯔꯛꯂꯕꯗꯤ ꯇꯧꯔꯕꯗꯤ ꯑꯩꯈꯣꯏ ꯃꯥꯏꯅꯣꯔꯤꯇꯤ ꯀꯝꯃ꯭ꯌꯨꯅꯤꯇꯤꯒꯤ ꯋꯦꯜꯐꯦꯌꯔ ꯒ꯭ꯔꯨꯞꯅ ꯅꯈꯣꯏꯗ ꯁꯣꯏꯗꯅꯃꯛꯀꯤ ꯀꯦꯁ ꯇꯧꯔꯛꯀꯅꯤ, ꯏꯔꯥꯡ ꯍꯧꯍꯟꯒꯅꯤ꯫ ꯑꯗꯨꯒꯤꯁꯨ ꯃꯊꯛꯇ ꯅꯥꯔꯀꯣ ꯇꯦꯁ ꯇꯧꯕ ꯃꯇꯝꯗ ꯑꯩꯅ ꯍꯥꯏꯈꯤꯕ ꯋꯥꯁꯤꯡ ꯑꯗꯨꯗꯤ ꯅꯈꯣꯏꯅ ꯑꯩꯉꯣꯟꯗ ꯗ꯭ꯔꯒ ꯄꯤꯖꯔꯒ ꯋꯥꯍꯪ ꯄꯥꯎꯍꯪ ꯇꯧꯈꯤꯕ ꯉꯥꯛꯇꯅꯤ꯫ ꯃꯔꯝ ꯑꯗꯨꯅ ꯅꯥꯔꯀꯣ ꯇꯦꯁꯇ ꯑꯩꯅ ꯍꯥꯏꯈꯤꯕ ꯋꯥꯁꯤꯡ ꯑꯗꯨ ꯁꯤꯖꯤꯟꯅꯗꯨꯅ ꯀꯣꯔꯠꯇ ꯄꯨꯊꯣꯛꯄ ꯌꯥꯔꯣꯏ꯫ ꯋꯥꯁꯤꯡ ꯑꯗꯨꯅ ꯑꯩꯕꯨ ꯖꯦꯜꯗ ꯌꯧꯍꯟꯕꯗꯤ ꯌꯥꯔꯣꯏ꯫" ꯑꯁꯋꯤꯟ ꯀꯨꯃꯥꯔꯅꯁꯨ ꯍꯥꯏꯔꯛꯏ, "ꯅꯪꯅ ꯅꯥꯔꯀꯣ ꯇꯦꯁꯇ ꯍꯥꯏꯈꯤꯕ ꯋꯥꯁꯤꯡ ꯑꯗꯣ ꯀꯣꯔꯠꯇ ꯄꯨꯊꯣꯛꯄ ꯌꯥꯗꯦ ꯍꯥꯏꯕ ꯑꯩ ꯈꯪꯏ꯫ ꯑꯗꯨ ꯑꯣꯏꯕ ꯇꯥꯔꯕꯁꯨ ꯅꯍꯥꯛꯅ ꯁꯥꯟꯅꯔꯤꯕ ꯂꯤꯂꯥ ꯑꯗꯨꯗꯤ ꯂꯣꯏꯔꯕꯅꯤ꯫ ꯅꯪ ꯀꯅꯥꯅꯣ ꯍꯥꯏꯕ ꯃꯁꯛ ꯆꯞ ꯆꯥꯅ ꯈꯪꯂꯕꯅꯤ꯫" ꯀꯟꯍꯩꯌꯥꯗꯒꯤ ꯀꯥꯟꯅꯕ ꯃꯔꯨꯑꯣꯏꯕ ꯏꯟꯐꯣꯔꯃꯦꯁꯟ ꯑꯃꯠꯇ ꯐꯪꯂꯔꯣꯏꯗꯕ ꯃꯔꯝ ꯑꯗꯨꯅ ꯑꯁꯋꯤꯟ ꯑꯃꯗꯤ ꯕꯦꯗꯥꯟ ꯃꯈꯣꯏ ꯑꯅꯤ ꯃꯊꯥ ꯁꯥꯔꯝꯃꯤ꯫ ꯔꯥꯖꯄꯥꯜꯅ ꯍꯥꯏꯈꯤꯕ ꯕꯛꯕꯛ ꯈꯨꯟ ꯍꯥꯏꯔꯤꯕ ꯃꯤ ꯑꯗꯨ ꯀꯅꯥꯅꯣ ꯍꯥꯏꯗꯨꯅ ꯀꯣꯏꯊꯤ ꯊꯤꯔꯝꯃꯤ꯫ ꯃꯈꯣꯏ ꯑꯅꯤꯅ ꯑꯁꯨꯝꯅ ꯂꯩꯔꯤꯉꯩ ꯇꯥꯟꯖꯥ ꯑꯁꯤꯗ CDIꯒꯤ ꯗꯥꯏꯔꯦꯛꯇꯔ ꯔꯥꯃꯥꯁꯪꯀꯔꯅ ꯐꯣꯟ ꯇꯧꯔꯛꯇꯨꯅ ꯑꯁꯋꯤꯟ ꯀꯨꯃꯥꯔꯗ ꯍꯥꯏꯔꯛꯏ, "ꯑꯁꯋꯤꯟ ꯀꯨꯃꯥꯔ, ꯅꯪꯅ ꯀꯟꯍꯩꯌꯥꯒꯤ ꯔꯨꯝꯗꯒꯤ ꯏꯚꯤꯗꯦꯟꯁ ꯑꯣꯏꯅ ꯄꯨꯔꯛꯈꯤꯕ ꯐꯨꯔꯤꯠꯁꯤꯡ ꯑꯗꯨꯒꯤ ꯃꯔꯛꯇ ꯈꯦꯝꯄꯥꯜꯒꯤ ꯏ ꯇꯩꯗꯨꯅ ꯂꯩꯔꯝꯂꯦ꯫ ꯍꯧꯖꯤꯛꯇꯤ ꯀꯟꯍꯩꯌꯥꯅ ꯈꯦꯝꯄꯥꯜ ꯍꯥꯠꯄꯅꯤ ꯍꯥꯏꯕꯁꯤꯗ ꯆꯦꯟꯅꯤꯡꯉꯥꯏ ꯂꯩꯔꯔꯣꯏ꯫" ꯃꯊꯪꯒꯤ ꯁꯤꯟꯗ CDIꯒꯤ ꯗꯥꯏꯔꯦꯛꯇꯔ ꯔꯥꯃꯥꯁꯪꯀꯔꯒꯤ ꯔꯤꯇꯥꯌꯔꯃꯦꯟꯠ ꯄ꯭ꯔꯣꯒ꯭ꯔꯥꯝ ꯑꯃ ꯇꯧꯔꯝꯃꯤ꯫ ꯃꯥꯒꯤ ꯔꯤꯇꯥꯌꯔꯃꯦꯟꯠ ꯄ꯭ꯔꯣꯒ꯭ꯔꯥꯝ ꯑꯗꯨꯗ ꯃꯍꯥꯛꯅ ꯀꯦꯁ ꯑꯗꯨ ꯁꯣꯜꯚ ꯇꯧꯔꯦ ꯍꯥꯏꯗꯨꯅ ꯃꯌꯥꯝ ꯃꯃꯥꯡꯗ ꯍꯥꯏꯔꯝꯃꯤ꯫ ꯑꯗꯨꯒ ꯃꯍꯥꯛꯀꯤ ꯃꯍꯨꯠ ꯁꯤꯟꯒꯗꯧꯔꯤꯕ ꯑꯅꯧꯕ ꯗꯥꯏꯔꯦꯛꯇꯔ ꯑꯗꯨꯗꯤ JKꯅꯤ꯫ ꯑꯗꯨꯕꯨ JK ꯍꯥꯏꯔꯤꯕ ꯅꯨꯄꯥ ꯑꯁꯤꯗꯤ ꯍꯥꯟꯅꯒꯤ ꯄꯨꯂꯤꯁ ꯀꯃꯤꯁꯅꯔ ꯑꯣꯏꯔꯝꯕ ꯅꯨꯄꯥ ꯑꯗꯨꯒꯤ ꯃꯃꯥꯟꯅꯕꯅꯤ꯫ ꯃꯊꯪꯒꯤ ꯁꯤꯟꯗ CDIꯒꯤ ꯑꯅꯧꯕ ꯗꯥꯏꯔꯦꯛꯇꯔ JK ꯑꯃꯗꯤ ꯑꯁꯋꯤꯟ ꯀꯨꯃꯥꯔ, ꯕꯦꯗꯥꯟ ꯃꯈꯣꯏ ꯑꯍꯨꯝꯅ ꯀꯟꯍꯩꯌꯥꯗ ꯇꯧꯈꯤꯕ ꯅꯥꯔꯀꯣ ꯇꯦꯁ ꯑꯗꯨꯒꯤ ꯚꯤꯗꯤꯑꯣ ꯑꯗꯨ ꯑꯃꯨꯛ ꯍꯟꯅ ꯔꯤ-ꯑꯦꯛꯖꯥꯃꯤꯟ ꯇꯧꯔꯝꯃꯤ꯫ ꯑꯗꯨꯒ ꯑꯅꯧꯕ ꯗꯥꯏꯔꯦꯛꯇꯔ JKꯅ ꯍꯥꯏꯔꯛꯏ, "ꯅꯈꯣꯏꯅ ꯇꯧꯔꯝꯂꯤꯕ ꯊꯕꯛꯁꯤꯡ ꯑꯁꯤ ꯌꯥꯝꯅ ꯐꯖꯔꯦ, ꯑꯗꯨꯕꯨ ꯑꯩꯈꯣꯏꯒꯤ ꯆꯥꯔꯖ ꯁꯤꯠꯇ ꯃꯦꯟ ꯏꯚꯤꯗꯦꯟꯁꯁꯤ ꯀꯔꯤ ꯑꯣꯏꯒꯗꯧꯔꯤꯕꯅꯣ?" ꯕꯦꯗꯥꯟꯅ ꯃꯥꯅ ꯄꯥꯏꯔꯤꯕ ꯐꯥꯏꯜꯁꯤꯡ ꯑꯗꯨ CDIꯒꯤ ꯗꯥꯏꯔꯦꯛꯇꯔꯗ ꯄꯤꯔꯗꯨꯅ ꯍꯥꯏꯔꯛꯏ, "ꯀꯟꯍꯩꯌꯥꯒꯤ ꯀꯥꯗꯒꯤ ꯐꯪꯈꯤꯕ ꯃꯍꯥꯛꯀꯤ ꯐꯨꯔꯤꯠꯁꯤꯡꯗ ꯈꯦꯝꯄꯥꯜꯒꯤ ꯏ ꯇꯩꯔꯝꯕ ꯑꯗꯨꯅ ꯃꯦꯟ ꯑꯣꯏꯕ ꯏꯚꯤꯗꯦꯟꯁ ꯑꯣꯏꯒꯗꯧꯔꯤꯕꯅꯤ꯫" JKꯅ ꯍꯥꯏꯔꯛꯏ, "ꯅꯥꯔꯀꯣ ꯇꯦꯁ ꯑꯁꯤꯗꯤ ꯀꯣꯔꯠꯇ ꯏꯚꯤꯗꯦꯟꯁ ꯑꯣꯏꯅ ꯄꯤꯁꯟꯕ ꯌꯥꯔꯣꯏ, ꯑꯗꯨꯅ ꯑꯩꯈꯣꯏꯒꯤ ꯃꯦꯟ ꯏꯚꯤꯗꯦꯟꯁ ꯑꯣꯏꯒꯗꯧꯔꯤꯕ ꯀꯟꯍꯩꯌꯥꯒꯤ ꯐꯨꯔꯤꯠꯇ ꯈꯦꯝꯄꯥꯜꯒꯤ ꯏ ꯇꯩꯔꯝꯃꯤ ꯍꯥꯏꯕ ꯃꯗꯨꯒꯤ ꯔꯤꯄꯣꯔꯠ ꯑꯗꯨ ꯑꯃꯨꯛ ꯍꯟꯅ ꯔꯤꯀꯟꯐꯥꯔꯝ ꯇꯧꯅꯅꯕꯒꯤꯗꯃꯛꯇ ꯕꯦꯗꯥꯟ ꯅꯪ ꯑꯍꯃꯗꯥꯕꯥꯗꯇ ꯆꯠꯂꯣ, ꯑꯗꯨꯒ ꯔꯤꯀꯟꯐꯥꯔꯝ ꯇꯧꯔꯛꯑꯣ꯫" ꯃꯊꯪꯒꯤ ꯁꯤꯟꯗ ꯕꯦꯗꯥꯟꯅ JKꯗ ꯍꯥꯏꯔꯝꯃꯤ, "ꯁꯥꯔ, ꯍꯌꯦꯡꯗꯤ ꯑꯩꯒꯤ ꯐꯤꯌꯥꯟꯁꯤꯒꯤ ꯕꯔꯊꯗꯦ ꯅꯨꯃꯤꯠꯅꯤ, ꯃꯔꯝ ꯑꯗꯨꯅ ꯍꯌꯦꯡꯗꯤ ꯆꯠꯄ ꯈꯤꯇꯪ ꯐꯔꯛ ꯇꯥꯒꯗꯕ ꯃꯥꯜꯂꯤ꯫" ꯑꯗꯨꯕꯨ JKꯅ ꯍꯥꯏꯔꯛꯏ, "ꯅꯪꯒꯤ ꯄ꯭ꯔꯃꯣꯁꯟꯒꯤ ꯃꯇꯝ ꯑꯗꯨ ꯀꯔꯝ ꯀꯥꯟꯗꯅꯣ?" ꯕꯦꯗꯥꯟ ꯍꯥꯏꯔꯛꯏ, "ꯄ꯭ꯔꯃꯣꯁꯟ ꯄꯤꯕꯒꯤ ꯃꯇꯝꯗꯤ ꯌꯧꯔꯕꯅꯤ, ꯑꯗꯨꯕꯨ ꯍꯧꯖꯤꯛ ꯐꯥꯎꯕꯒꯤ ꯑꯣꯏꯅ ꯑꯣꯐꯤꯁꯤꯌꯦꯜ ꯑꯣꯏꯕ ꯑꯣꯔꯗꯔ ꯑꯝꯇ ꯂꯥꯛꯇ꯭ꯔꯤ꯫" JKꯅ ꯌꯥꯝꯅ ꯃꯔꯧ ꯂꯩꯅ ꯙꯝꯀꯥ ꯇꯧꯔꯗꯨꯅ ꯍꯥꯏꯔꯛꯏ, "ꯅꯪꯒꯤ ꯄ꯭ꯔꯃꯣꯁꯟꯒꯤ ꯑꯣꯔꯗꯔ ꯊꯣꯛꯀꯗꯕ ꯃꯇꯝ ꯈꯤꯇꯪ ꯉꯥꯏꯔꯕꯅꯤ, ꯑꯗꯨꯕꯨ ꯃꯇꯝ ꯍꯥꯏꯕꯁꯤꯗꯤ ꯂꯣꯏꯕ ꯅꯥꯏꯕ ꯅꯠꯇꯦ꯫" ꯋꯥꯍꯩ ꯑꯁꯤ ꯇꯥꯕ ꯃꯇꯝꯗ ꯕꯦꯗꯥꯟꯁꯨ ꯈꯪꯂꯦ JKꯅ ꯍꯥꯏꯅꯤꯡꯂꯤꯕ ꯋꯥꯗꯣ ꯀꯔꯤꯅꯣ ꯍꯥꯏꯕ꯫ ꯃꯔꯝ ꯑꯗꯨꯅ ꯃꯍꯥꯛꯅ ꯍꯥꯏꯔꯛꯏ, "ꯑꯩ ꯁꯣꯏꯗꯅ ꯁꯣꯏꯗꯅꯃꯛꯀꯤ ꯍꯌꯦꯡ ꯆꯠꯂꯒ ꯔꯤꯀꯟꯐꯥꯔꯝ ꯇꯧꯔꯨꯔꯒꯦ꯫" ꯃꯊꯪꯒꯤ ꯁꯤꯟꯗꯅ CDIꯒꯤ ꯔꯤꯀꯃꯦꯟꯗꯦꯁꯟ ꯃꯇꯨꯡ ꯏꯟꯅ ꯁ꯭ꯔꯨꯇꯤꯒꯤ ꯃꯄꯥ ꯗꯥꯛꯇꯔ ꯔꯃꯦꯁ ꯕꯦꯜ ꯄꯤꯔꯝꯃꯤ, ꯃꯍꯥꯛ ꯖꯦꯜꯗꯒꯤ ꯊꯣꯛꯂꯛꯄ ꯌꯥꯔꯒꯅꯤ꯫ ꯃꯊꯪꯒꯤ ꯁꯤꯟꯗ CDIꯒꯤ ꯗꯥꯏꯔꯦꯛꯇꯔ JKꯅ ꯑꯁꯋꯤꯟ ꯀꯨꯃꯥꯔꯕꯨ ꯃꯥꯒꯤ ꯀꯥꯗ ꯀꯧꯁꯤꯟꯗꯨꯅ ꯋꯥꯔꯤ ꯑꯃ ꯁꯥꯟꯅꯔꯝꯃꯤ꯫ ꯗꯥꯏꯔꯦꯛꯇꯔꯅ ꯌꯥꯝꯅ ꯂꯨꯕ ꯋꯥ ꯑꯃ ꯂꯩꯔꯦ ꯍꯥꯏꯗꯨꯅ ꯑꯍꯃꯗꯥꯕꯥꯗꯇ ꯔꯤꯀꯟꯐꯥꯔꯝ ꯇꯧꯅꯕ ꯆꯠꯈꯤꯕ ꯕꯦꯗꯥꯟꯗ ꯐꯣꯟ ꯇꯧꯔꯝꯃꯤ꯫ ꯕꯦꯗꯥꯟꯅ ꯍꯥꯏꯔꯛꯏ, ꯀꯟꯍꯩꯌꯥꯒꯤ ꯀꯥꯗꯒꯤ ꯈꯦꯝꯄꯥꯜꯒꯤ ꯏ ꯇꯩꯕ ꯐꯨꯔꯤꯠ ꯑꯃ ꯐꯪꯉꯦ ꯍꯥꯏꯈꯤꯕꯗꯨ, ꯃꯗꯨꯒꯤ ꯔꯤꯄꯣꯔꯠ ꯑꯗꯨ ꯑꯔꯥꯟꯕ ꯑꯣꯏꯔꯝꯃꯦ꯫ ꯔꯤꯄꯣꯔꯠ ꯅꯝꯂꯤꯕ ꯑꯃꯗꯤ ꯏꯚꯤꯗꯦꯟꯁ ꯂꯧꯈꯠꯂꯤꯕ ꯃꯤꯑꯣꯏ ꯑꯅꯤ ꯑꯗꯨꯒꯤ ꯃꯔꯛꯇꯒꯤ ꯀꯅꯥꯅꯣ ꯑꯃꯅ ꯁꯣꯏꯕꯗꯒꯤ ꯈꯦꯝꯄꯥꯜ ꯑꯃꯗꯤ ꯀꯟꯍꯩꯌꯥ ꯃꯈꯣꯏ ꯑꯅꯤꯒꯤ ꯃꯃꯤꯡꯁꯦ ꯑꯣꯟꯊꯣꯛ ꯑꯣꯟꯁꯤꯟ ꯇꯧꯅꯗꯨꯅ ꯏꯗꯨꯅ ꯂꯩꯔꯝꯂꯦ꯫ ꯃꯔꯝ ꯑꯗꯨꯅ ꯃꯁꯤꯒꯤ ꯏꯚꯤꯗꯦꯟꯁ ꯑꯁꯤ ꯀꯣꯔꯠꯇ ꯁꯕꯃꯤꯠ ꯇꯧꯕ ꯌꯥꯔꯔꯣꯏ꯫ ꯑꯁꯋꯤꯟ ꯀꯨꯃꯥꯔꯅ ꯌꯥꯝꯅ ꯁꯥꯎꯅ ꯍꯥꯏꯔꯛꯏ, "ꯑꯩ ꯏꯁꯥꯃꯛꯅ ꯏꯚꯤꯗꯦꯟꯁ ꯑꯗꯨ ꯀꯂꯦꯛ ꯇꯧꯗꯨꯅ ꯐꯖꯅ ꯃꯃꯤꯡ ꯊꯥꯔꯒ ꯄꯤꯈꯤꯕꯅꯤ, ꯑꯗꯨꯒ ꯀꯝꯗꯧꯅ ꯁꯣꯏꯔꯤꯕꯅꯣ? ꯑꯗꯨꯒ ꯑꯗꯨ ꯌꯥꯝ ꯁꯥꯡꯕ ꯄꯦꯖ 25ꯒꯤ ꯔꯤꯄꯣꯔꯠ ꯑꯗꯨꯗ ꯀꯟꯍꯩꯌꯥ ꯑꯃꯗꯤ ꯈꯦꯝꯄꯥꯜ ꯃꯈꯣꯏ ꯑꯅꯤꯒꯤ ꯃꯃꯤꯡꯁꯦ ꯍꯟꯖꯤꯟ ꯍꯟꯖꯤꯟꯅ ꯑꯗꯨꯝ ꯁꯣꯏꯔꯤꯕ ꯀꯔꯤꯒꯤꯅꯣ?" ꯑꯁꯋꯤꯟ ꯀꯨꯃꯥꯔ ꯁꯥꯎꯕ ꯍꯦꯟꯃꯟꯕꯗꯒꯤ ꯑꯁꯨꯝꯅ ꯍꯥꯏꯔꯛꯏ, "ꯂꯦꯕꯣꯔꯦꯇꯔꯤ ꯑꯗꯨꯒꯤ ꯏꯟꯆꯥꯔꯖꯇꯣ ꯑꯩꯒ ꯋꯥꯔꯤ ꯁꯥꯟꯅꯒꯦ, ꯃꯊꯧ ꯐꯖꯅ ꯇꯧꯕ ꯉꯝꯗꯕ ꯅꯨꯄꯥꯗꯣ, ꯃꯗꯨ ꯈꯨꯄꯥꯛꯅ ꯊꯥꯔꯒ ꯐꯒꯗꯕꯅꯤ꯫" ꯃꯍꯥꯛꯀꯤ ꯑꯁꯥꯎꯕ ꯃꯇꯧ ꯑꯗꯨꯗ JKꯅ ꯍꯥꯏꯔꯛꯏ, "ꯑꯁꯋꯤꯟ ꯀꯨꯃꯥꯔ, ꯅꯪ ꯑꯗꯨꯃꯥꯏꯅ ꯇꯧꯔꯕꯗꯤ ꯌꯥꯔꯔꯣꯏ꯫ ꯑꯩꯒꯤ ꯂꯦꯚꯦꯜꯗꯒꯤ ꯑꯩꯅ ꯑꯉꯝꯕ ꯊꯥꯛꯇ ꯑꯀꯟꯕ ꯑꯦꯛꯁꯟ ꯑꯃ ꯂꯧꯈꯠꯅꯅꯕꯒꯤꯗꯃꯛꯇ ꯑꯩ ꯏꯟꯀ꯭ꯋꯥꯏꯔꯤ ꯇꯤꯝ ꯑꯃ ꯁꯦꯝꯅꯕ ꯇꯧꯔꯒꯦ" ꯍꯥꯏꯔꯝꯃꯤ꯫ ꯃꯊꯪꯒꯤ ꯁꯤꯟꯗ ꯑꯁꯋꯤꯟ ꯀꯨꯃꯥꯔ ꯌꯥꯝꯅ ꯃꯊꯥ ꯁꯥꯅ ꯁ꯭ꯇ꯭ꯔꯤꯠ ꯐꯨꯗ ꯑꯃ ꯆꯥꯒꯦ ꯍꯥꯏꯗꯨꯅ ꯐꯝꯂꯤꯉꯩ ꯇꯥꯟꯖꯥ ꯑꯁꯤꯗ ꯅꯦꯄꯥꯂꯤ ꯅꯨꯄꯤ ꯑꯃꯅ "ꯕꯛꯕꯀꯣꯟ ꯃꯣꯃꯣ ꯄꯨꯔꯛꯑꯣ" ꯍꯥꯏꯗꯨꯅ ꯂꯥꯎꯕꯗꯨ ꯇꯥꯔꯛꯈꯤ꯫ ꯑꯁꯋꯤꯟ ꯀꯨꯃꯥꯔꯅ ꯆꯪꯁꯤꯟꯗꯨꯅ ꯕꯛꯕꯀꯣꯟ ꯍꯥꯏꯔꯤꯕꯁꯤ ꯀꯔꯤꯅꯣ ꯍꯪꯂꯝꯃꯤ꯫ ꯁ꯭ꯇ꯭ꯔꯤꯠ ꯚꯦꯟꯗꯔꯒꯤ ꯅꯨꯄꯤ ꯑꯗꯨꯅ ꯍꯥꯏꯔꯛꯏ, "ꯕꯛꯕꯀꯣꯟ ꯍꯥꯏꯕꯗꯤ ꯅꯦꯄꯥꯂꯤ ꯃꯔꯣꯟꯗ ꯃꯔꯩ ꯇꯠꯄ ꯃꯤ ꯍꯥꯏꯕꯅꯤ꯫" ꯃꯊꯪꯒꯤ ꯁꯤꯟꯗ ꯑꯁꯋꯤꯟ ꯀꯨꯃꯥꯔ ꯁ꯭ꯔꯨꯇꯤꯒꯤ ꯃꯌꯨꯝꯗ ꯊꯕꯛ ꯇꯧꯔꯤꯕ ꯅꯨꯄꯥ ꯃꯔꯩ ꯇꯠꯄ ꯅꯨꯄꯥ ꯑꯃ ꯃꯃꯥꯡꯗ ꯏꯟꯇꯔꯚ꯭ꯌꯨ ꯂꯧꯈꯤꯕ ꯑꯗꯨꯒꯤ ꯃꯅꯥꯛꯇ ꯂꯥꯛꯂꯝꯃꯤ꯫ ꯃꯔꯩ ꯇꯠꯄ ꯅꯨꯄꯥ ꯑꯗꯨꯒꯤ ꯃꯃꯤꯡ ꯕꯣꯄꯤ ꯀꯧꯏ꯫ ꯃꯍꯥꯛꯅ ꯁ꯭ꯔꯨꯇꯤꯒꯤ ꯏꯃꯨꯡꯗ ꯒꯥꯔꯗꯦꯅꯔꯒꯤ ꯊꯕꯛ ꯇꯧꯗꯨꯅ ꯂꯩꯕ ꯃꯤꯅꯤ꯫ ꯕꯣꯄꯤꯕꯨ ꯏꯟꯇꯔꯣꯒꯦꯁꯟ ꯔꯨꯝꯗ ꯄꯨꯔꯛꯂꯕ ꯃꯇꯨꯡꯗ ꯑꯁꯋꯤꯟ ꯀꯨꯃꯥꯔꯅ ꯕꯣꯄꯤꯒꯤ ꯃꯃꯥꯏꯗ ꯈꯨꯄꯥꯛ ꯊꯥꯔ ꯊꯥꯔꯗꯨꯅ ꯑꯍꯥꯟꯕ ꯎꯅꯕ ꯃꯇꯝꯗ ꯑꯁꯦꯡꯕ ꯋꯥ ꯍꯥꯏꯗ꯭ꯔꯤꯕ ꯀꯔꯤꯒꯤꯅꯣ ꯍꯥꯏꯗꯨꯅ ꯕꯣꯄꯤꯗ ꯍꯟꯖꯤꯟ ꯍꯟꯖꯤꯟ ꯈꯨꯄꯥꯛ ꯊꯥꯔꯝꯃꯤ꯫ ꯑꯁꯋꯤꯟ ꯀꯨꯃꯥꯔꯅ ꯍꯥꯏꯔꯛꯏ, "ꯕꯣꯄꯤ, ꯅꯪꯅ ꯀꯔꯤꯒꯨꯝꯕ ꯑꯁꯦꯡꯕ ꯋꯥ ꯍꯥꯏꯗꯨꯅ ꯁꯔꯀꯥꯔꯒꯤ ꯃꯇꯦꯡ ꯄꯥꯡꯕ ꯁꯔꯀꯥꯔꯒꯤ ꯏꯟꯐꯣꯔꯃꯔ ꯑꯣꯏꯕ ꯇꯥꯔꯕꯗꯤ ꯅꯪꯗꯤ ꯅꯔꯥꯜ ꯀꯔꯤꯁꯨ ꯐꯪꯅꯤꯡꯉꯥꯏ ꯂꯩꯇꯦ꯫ ꯑꯗꯨꯒ ꯅꯪꯅꯁꯨ ꯑꯁꯦꯡꯕ ꯋꯥ ꯈꯨꯗꯤꯡꯃꯛ ꯈꯪꯅ ꯈꯪꯅ ꯂꯣꯠꯁꯤꯟꯗꯨꯅ ꯂꯩꯕ ꯇꯥꯔꯕꯗꯤ ꯅꯪꯕꯨꯁꯨ ꯐꯥꯁꯤ ꯇꯧꯗꯨꯅ ꯍꯥꯠꯅꯅꯕ ꯑꯩꯈꯣꯏꯅ ꯔꯤꯀꯃꯦꯟꯗꯦꯁꯟ ꯇꯧꯒꯅꯤ꯫" ꯑꯁꯋꯤꯟ ꯀꯨꯃꯥꯔꯅ ꯏꯟꯇꯔꯣꯒꯦꯁꯟ ꯂꯧꯔꯤꯉꯩ ꯃꯇꯝꯗ ꯑꯁꯣꯝꯗ ꯕꯦꯗꯥꯟꯇꯤ ꯃꯥꯒꯤ ꯐꯣꯟ ꯃꯦꯠꯇꯨꯅ ꯂꯩꯔꯝꯃꯤ꯫ ꯑꯁꯋꯤꯟ ꯀꯨꯃꯥꯔꯅ ꯀꯤꯍꯟꯕ ꯑꯗꯨꯗ ꯕꯣꯄꯤꯁꯨ ꯀꯤꯔꯗꯨꯅ ꯃꯍꯥꯛꯅ ꯈꯪꯖꯕ ꯑꯁꯦꯡꯕ ꯈꯨꯗꯤꯡꯃꯛ ꯂꯣꯏꯅ ꯍꯥꯏꯔꯒꯦ ꯍꯥꯏꯗꯨꯅ ꯍꯥꯏꯔꯝꯃꯤ꯫ ꯑꯁꯋꯤꯟ ꯀꯨꯃꯥꯔꯅ ꯕꯦꯗꯥꯟꯇ ꯍꯥꯏꯔꯛꯏ, "ꯕꯣꯄꯤꯅ ꯍꯥꯏꯒꯗꯧꯔꯤꯕ ꯋꯥ ꯈꯨꯗꯤꯡꯃꯛ ꯚꯤꯗꯤꯑꯣ ꯔꯦꯀꯣꯔꯗꯤꯡ ꯇꯧꯁꯤꯟꯗꯨꯅ ꯊꯝꯍꯧꯔꯣ꯫" ꯕꯣꯄꯤꯅ ꯀꯦꯃꯦꯔꯥ ꯃꯃꯥꯡꯗ ꯅꯤꯡꯊꯤꯖꯅ ꯐꯝꯂꯗꯨꯅ ꯅꯨꯃꯤꯠ ꯑꯗꯨꯗ ꯊꯣꯛꯈꯤꯕ ꯋꯥꯔꯤꯁꯤꯡ ꯑꯗꯨ ꯂꯤꯔꯛꯈꯤ꯫ ꯕꯣꯄꯤꯅ ꯍꯥꯏꯔꯛꯏ, ꯅꯨꯃꯤꯠ ꯑꯗꯨꯗ ꯃꯍꯥꯛꯇꯤ ꯋꯥꯃꯟꯕꯗꯒꯤ ꯉꯟꯇꯥ ꯇꯨꯝꯃꯦ, ꯑꯗꯨꯕꯨ ꯑꯍꯤꯡꯗ ꯈꯦꯝꯄꯥꯜꯅ ꯃꯍꯥꯛꯄꯨ ꯍꯧꯗꯣꯛꯄ ꯂꯥꯛꯈꯤ ꯍꯥꯏꯗꯨꯅ ꯍꯥꯏꯔꯛꯈꯤ꯫ ꯑꯗꯨꯒ ꯕꯣꯄꯤꯅ ꯈꯦꯝꯄꯥꯜꯒꯤ ꯃꯇꯨꯡ ꯏꯟꯅꯗꯨꯅ ꯁ꯭ꯔꯨꯇꯤꯒꯤ ꯀꯥꯗ ꯂꯥꯛꯄ ꯃꯇꯝꯗꯗꯤ ꯁ꯭ꯔꯨꯇꯤꯗꯤ ꯒ꯭ꯌꯥꯟ ꯃꯥꯡꯗꯨꯅ ꯐꯃꯨꯡꯗ ꯇꯥꯗꯨꯅ ꯂꯩꯔꯝꯂꯦ꯫ ꯇꯧꯔꯝꯂꯤꯕ ꯃꯇꯧ ꯑꯗꯨ ꯎꯕꯗ ꯕꯣꯄꯤꯗꯤ ꯃꯊ꯭ꯋꯥꯏ ꯍꯤꯡꯅꯅꯕꯒꯤꯗꯃꯛꯇ ꯃꯐꯝ ꯑꯗꯨ ꯊꯥꯗꯣꯛꯇꯨꯅ ꯆꯦꯟꯈꯤꯕꯅꯤ꯫ ꯕꯣꯄꯤꯅ ꯑꯃꯨꯛ ꯃꯈꯥ ꯇꯥꯔꯛꯏ, "ꯑꯩꯅ ꯃꯐꯝ ꯑꯗꯨꯗꯒꯤ ꯆꯦꯟꯈ꯭ꯔꯕ ꯃꯇꯨꯡꯗꯅꯤ ꯃꯈꯣꯏꯅ ꯁ꯭ꯔꯨꯇꯤꯕꯨ ꯍꯥꯠꯈꯤꯕꯗꯣ꯫" ꯃꯊꯪꯒꯤ ꯁꯤꯟꯗ ꯕꯣꯄꯤꯅ ꯍꯥꯏꯔꯤꯕ ꯋꯥ ꯈꯨꯗꯤꯡꯃꯛ ꯔꯦꯀꯣꯔꯗ ꯇꯧꯈꯤꯕ ꯚꯤꯗꯤꯑꯣ ꯔꯦꯀꯣꯔꯗꯤꯡ ꯑꯗꯨ CDIꯒꯤ ꯗꯥꯏꯔꯦꯛꯇꯔꯒꯤ ꯃꯃꯥꯡꯗ ꯎꯠꯇꯨꯅ ꯗꯥꯏꯔꯦꯛꯇꯔꯒ ꯂꯣꯏꯅꯅ ꯄꯨꯟꯅ ꯌꯦꯡꯗꯨꯅ ꯂꯩꯔꯝꯃꯤ꯫ ꯚꯤꯗꯤꯑꯣ ꯑꯗꯨ ꯌꯦꯡꯕ ꯂꯣꯏꯔꯕ ꯃꯇꯨꯡꯗ ꯗꯥꯏꯔꯦꯛꯇꯔꯅ ꯌꯥꯝꯅ ꯁꯥꯎꯅ ꯑꯁꯋꯤꯟ ꯀꯨꯃꯥꯔꯗ ꯍꯥꯏꯔꯛꯏ, "ꯑꯁꯋꯤꯟ, ꯅꯪꯅ ꯑꯩꯁꯦ ꯑꯄꯪꯕꯅꯤ ꯍꯥꯏꯅ ꯈꯟꯕ꯭ꯔꯥ? ꯃꯤ ꯑꯃꯕꯨ ꯍꯥꯟꯅ ꯐꯖꯅ ꯐꯨꯔꯕ ꯃꯇꯨꯡꯗ ꯑꯃꯨꯛꯁꯨ ꯀꯤꯍꯟꯗꯨꯅ ꯁꯔꯀꯥꯔꯒꯤ ꯏꯟꯐꯣꯔꯃꯔ ꯑꯣꯏꯍꯟꯕ ꯍꯥꯏꯕꯁꯦ ꯑꯩꯈꯣꯏꯒꯤ ꯂꯩꯕꯥꯛ ꯑꯁꯤꯒꯤ ꯂꯣꯅ ꯌꯥꯕ ꯅꯠꯇꯦ꯫" ꯑꯁꯋꯤꯟ ꯀꯨꯃꯥꯔꯅ ꯍꯥꯏꯔꯛꯏ, "ꯕꯣꯄꯤ ꯍꯥꯏꯔꯤꯕ ꯅꯨꯄꯥ ꯑꯁꯤꯅ ꯃꯍꯥꯛ ꯃꯁꯥꯅ ꯌꯥꯅ ꯃꯥꯅ ꯍꯥꯏꯔꯤꯕ ꯋꯥꯁꯦ ꯀꯣꯔꯠꯇ ꯖꯖꯀꯤ ꯃꯃꯥꯡꯗ ꯍꯥꯏꯒꯦ ꯍꯥꯏꯗꯨꯅ ꯃꯁꯥ ꯃꯇꯣꯝꯇ ꯍꯥꯏꯖꯔꯛꯄꯅꯤ꯫" ꯃꯁꯤꯒꯤ ꯃꯇꯨꯡꯗ ꯗꯥꯏꯔꯦꯛꯇꯔ ꯑꯗꯨꯅ ꯌꯥꯝꯅ ꯁꯥꯎꯅ ꯍꯥꯏꯔꯛꯏ, "ꯅꯪꯅ ꯍꯥꯟꯅ ꯇꯧꯔꯝꯕ ꯃꯊꯣꯡ ꯍꯨꯛꯇꯕ ꯊꯕꯛꯁꯤꯡ ꯑꯗꯣ ꯑꯩꯅ ꯂꯩꯔꯤꯉꯩ ꯃꯇꯝꯗꯗꯤ ꯇꯧꯕ ꯌꯥꯔꯣꯏ꯫ ꯅꯪꯅ ꯀꯝꯗꯧꯅ ꯕꯣꯄꯤ ꯍꯥꯏꯔꯤꯕ ꯅꯨꯄꯥ ꯑꯗꯨꯕꯨ ꯇꯣꯔꯆꯔ ꯇꯧꯈꯤꯕ ꯑꯃꯗꯤ ꯃꯉꯣꯟꯗ ꯀꯝꯗꯧꯅ ꯙꯝꯀꯥ ꯇꯧꯈꯤꯕ, ꯊ꯭ꯔꯦꯇꯟ ꯇꯧꯈꯤꯕ ꯍꯥꯏꯕꯗꯣ ꯑꯩꯉꯣꯟꯗ ꯄ꯭ꯔꯨꯐ ꯂꯩ" ꯍꯥꯏꯗꯨꯅ ꯑꯁꯋꯤꯟ ꯀꯨꯃꯥꯔꯅ ꯕꯣꯄꯤꯗ ꯈꯨꯄꯥꯛꯅ ꯊꯥꯈꯤꯕ ꯑꯃꯗꯤ ꯃꯈꯣꯏ ꯑꯅꯤꯅ ꯁꯥꯟꯅꯈꯤꯕ ꯋꯥꯔꯤꯁꯤꯡ ꯑꯗꯨ ꯚꯤꯗꯤꯑꯣ ꯔꯦꯀꯣꯔꯗꯤꯡ ꯑꯣꯏꯅ CDIꯒꯤ ꯗꯥꯏꯔꯦꯛꯇꯔꯅ ꯄ꯭ꯂꯦ ꯇꯧꯗꯨꯅ ꯃꯉꯣꯟꯗ ꯌꯦꯡꯍꯜꯂꯛꯈꯤ꯫ ꯚꯤꯗꯤꯑꯣ ꯔꯦꯀꯣꯔꯗꯤꯡ ꯑꯗꯨ ꯕꯦꯗꯥꯟꯅ ꯑꯁꯋꯤꯟ ꯀꯨꯃꯥꯔ ꯑꯃꯗꯤ ꯕꯣꯄꯤ ꯃꯈꯣꯏ ꯑꯅꯤꯅ ꯋꯥꯔꯤ ꯁꯥꯟꯅꯔꯤꯉꯩꯗ ꯐꯣꯟ ꯃꯦꯠꯁꯤꯟꯅꯕ ꯁꯥꯗꯨꯅ ꯇꯨꯃꯤꯟꯅ ꯂꯣꯠꯅ ꯚꯤꯗꯤꯑꯣ ꯔꯦꯀꯣꯔꯗꯤꯡ ꯂꯧꯍꯧꯕ ꯑꯣꯏꯔꯝꯂꯦ꯫ CDIꯒꯤ ꯗꯥꯏꯔꯦꯛꯇꯔꯅ ꯑꯁꯋꯤꯟ ꯀꯨꯃꯥꯔꯗ ꯌꯥꯝꯅ ꯁꯥꯎꯅ ꯍꯥꯏꯔꯛꯏ, "ꯅꯪꯅ ꯑꯁꯤꯒꯨꯝꯕ ꯃꯊꯣꯡ ꯍꯨꯛꯇꯕ ꯊꯕꯛ ꯇꯧꯔꯕꯅꯤꯅ ꯀꯦꯁ ꯑꯁꯤ ꯅꯪ ꯄꯥꯏꯕ ꯌꯥꯔꯔꯣꯏ꯫ ꯈꯨꯗꯛ ꯑꯁꯤꯗꯒꯤ ꯅꯪꯕꯨ ꯁꯁꯄꯦꯟ ꯇꯧꯔꯕꯅꯤ꯫" ꯃꯁꯤꯒꯤ ꯃꯇꯨꯡꯗ ꯑꯁꯋꯤꯟ ꯀꯨꯃꯥꯔꯁꯨ ꯁꯥꯎꯕꯅ ꯍꯦꯟꯃꯟꯈꯤꯗꯨꯅ ꯕꯦꯗꯥꯟꯒꯤ ꯃꯅꯥꯛꯇ ꯆꯦꯟꯁꯤꯟꯗꯨꯅ ꯕꯦꯗꯥꯟꯗ ꯐꯨꯕ ꯍꯧꯔꯛꯈꯤ꯫ ꯗꯥꯏꯔꯦꯛꯇꯔ ꯆꯦꯟꯁꯤꯟꯗꯨꯅ ꯕꯦꯗꯥꯟ ꯑꯃꯗꯤ ꯑꯁꯋꯤꯟ ꯀꯨꯃꯥꯔ ꯃꯈꯣꯏ ꯑꯅꯤ ꯈꯟꯅꯔꯤꯕꯗꯨ ꯈꯥꯝꯗꯣꯛꯂꯝꯃꯤ꯫ ꯃꯊꯪꯒꯤ ꯁꯤꯟꯗ ꯔꯤꯄꯣꯔꯇꯔ ꯑꯃꯅ ꯑꯁꯨꯝꯅ ꯍꯥꯏꯔꯛꯈꯤ, "CDIꯅ ꯊꯥ 3 ꯆꯪꯅ ꯏꯟꯚꯦꯁꯇꯤꯒꯦꯁꯟ ꯇꯧꯕ ꯃꯇꯝꯗ ꯆꯥꯔꯖ ꯁꯤꯠ ꯑꯃꯠꯇ ꯐꯥꯏꯜ ꯇꯧꯕ ꯉꯝꯗ꯭ꯔꯦ꯫ ꯃꯔꯝ ꯑꯗꯨꯅ ꯍꯥꯟꯅ ꯐꯥꯔꯝꯕ ꯌꯨꯝꯒꯤ ꯊꯕꯛ ꯇꯧꯕ ꯃꯤꯑꯣꯏ ꯑꯍꯨꯝ ꯑꯗꯨ ꯊꯥꯗꯣꯛꯂꯒꯅꯤ꯫ ꯑꯗꯨꯒ CDIꯅ ꯑꯃꯨꯛ ꯑꯅꯧꯕ ꯇꯤꯝ ꯑꯃ ꯁꯦꯝꯗꯨꯅ ꯅꯣꯏꯗꯥ ꯗꯕꯜ ꯃꯔꯗꯔ ꯀꯦꯁ ꯑꯁꯤꯕꯨ ꯅꯧꯍꯧꯅꯅ ꯑꯃꯨꯛ ꯏꯟꯚꯦꯁꯇꯤꯒꯦꯁꯟ ꯇꯧꯕ ꯍꯧꯔꯒꯅꯤ꯫" ꯃꯊꯪꯒꯤ ꯁꯤꯟꯗ ꯗꯥꯏꯔꯦꯛꯇꯔ JKꯅ ꯃꯍꯥꯛꯀꯤ ꯃꯈꯥ ꯊꯥꯕ ꯑꯣꯐꯤꯁꯥꯔꯁꯤꯡ ꯀꯧꯁꯤꯜꯂꯗꯨꯅ ꯍꯥꯏꯔꯛꯏ, "ꯃꯃꯥꯡꯒꯤ ꯏꯟꯚꯦꯁꯇꯤꯒꯦꯁꯟ ꯇꯧꯔꯝꯕ ꯑꯁꯋꯤꯟ ꯀꯨꯃꯥꯔꯅ ꯚꯤꯛꯇꯤꯝꯒꯤ ꯐꯦꯃꯤꯂꯤ ꯁ꯭ꯔꯨꯇꯤꯒꯤ ꯏꯃꯨꯡ ꯃꯅꯨꯡꯒ ꯌꯥꯝꯅ ꯏꯃꯣꯁꯅꯦꯂꯤ ꯑꯦꯇꯦꯆ ꯑꯣꯏꯕꯗꯒꯤ ꯃꯍꯥꯛꯅ ꯏꯃꯣꯁꯅꯦꯜ ꯑꯣꯏꯕ ꯊꯕꯛ ꯊꯕꯛ ꯈꯔ ꯇꯧꯈꯤ꯫ ꯃꯔꯝ ꯑꯗꯨꯅ ꯀꯦꯁ ꯑꯁꯤ ꯃꯥꯏꯊꯤꯕꯅꯤ꯫ ꯑꯗꯨꯕꯨ ꯍꯟꯗꯛ ꯁꯦꯝꯒꯗꯧꯔꯤꯕ ꯇꯤꯝ ꯑꯁꯤꯅꯗꯤ ꯑꯁꯋꯤꯟ ꯀꯨꯃꯥꯔꯅ ꯇꯧꯔꯝꯕ ꯑꯗꯨꯒꯨꯝꯅ ꯇꯧꯕ ꯌꯥꯗꯦ꯫ ꯃꯥꯒꯤ ꯃꯇꯧ ꯇꯝꯗꯕꯤꯗ ꯅꯤꯌꯣꯝ ꯐꯣꯂꯣ ꯇꯧꯔꯒ ꯏꯟꯚꯦꯁꯇꯤꯒꯦꯁꯟ ꯑꯁꯤ ꯑꯊꯨꯕ ꯃꯇꯝꯗ ꯂꯣꯏꯁꯤꯟꯅꯕ ꯇꯧꯁꯤ꯫ ꯍꯧꯖꯤꯛꯇꯤ ꯑꯁꯋꯤꯟ ꯀꯨꯃꯥꯔ ꯁꯁꯄꯦꯟ ꯇꯧꯈ꯭ꯔꯕꯅꯤꯅ ꯑꯁꯋꯤꯟ ꯀꯨꯃꯥꯔꯒꯤ ꯄꯣꯖꯤꯁꯟ ꯍꯥꯏꯕꯗꯤ ꯖꯣꯏꯟꯠ ꯗꯥꯏꯔꯦꯛꯇꯔ ꯑꯗꯨ ꯕꯦꯗꯥꯟꯅ ꯑꯣꯏꯔꯦ꯫ ꯃꯊꯪꯒꯤ ꯁꯤꯟꯗ ꯕꯦꯗꯥꯟꯅ JKꯗ ꯍꯥꯏꯔꯝꯃꯤ, "ꯁꯥꯔ, ꯑꯩꯗꯤ ꯑꯁꯋꯤꯟ ꯀꯨꯃꯥꯔꯒꯤ ꯃꯈꯥꯗ ꯍꯥꯟꯅꯗꯒꯤ ꯍꯧꯅ ꯏꯟꯚꯦꯁꯇꯤꯒꯦꯁꯟ ꯇꯧꯔꯛꯄꯅꯤꯅ ꯑꯁꯋꯤꯟ ꯀꯨꯃꯥꯔꯅ ꯏꯃꯣꯁꯅꯦꯜꯂꯤ ꯑꯦꯇꯦꯆ ꯑꯣꯏꯕ ꯊꯕꯛ ꯀꯌꯥ ꯑꯃ ꯇꯧꯕꯗꯨꯗ ꯑꯩꯗꯤ ꯑꯗꯨꯝ ꯆꯦꯟꯅꯔꯕꯅꯤ꯫ ꯃꯔꯝ ꯑꯗꯨꯅ ꯀꯦꯁ ꯑꯁꯤ ꯑꯩꯅ ꯂꯤꯗ ꯇꯧꯕ ꯃꯇꯝꯗ ꯑꯁꯋꯤꯟ ꯀꯨꯃꯥꯔꯅ ꯏꯟꯚꯦꯁꯇꯤꯒꯦꯁꯟ ꯇꯧꯕ ꯃꯇꯝꯗ ꯐꯪꯉꯛꯈꯤꯕ ꯐꯥꯏꯟꯗꯤꯡꯁꯤꯡ ꯑꯗꯨ ꯑꯩꯒꯤ ꯀꯣꯛꯇ ꯑꯗꯨꯝ ꯂꯩꯔꯤ꯫ ꯃꯔꯝ ꯑꯗꯨꯅ ꯑꯅꯧꯕ ꯑꯥꯏꯗꯤꯌꯥ ꯄꯨꯊꯣꯔꯛꯅꯕ ꯑꯅꯧꯕ ꯏꯟꯚꯦꯁꯇꯤꯒꯦꯁꯟ ꯑꯣꯐꯤꯁꯥꯔ ꯑꯃ ꯍꯥꯞꯇꯨꯅ ꯏꯟꯚꯦꯁꯇꯤꯒꯦꯁꯟ ꯑꯁꯤ ꯂꯤꯗ ꯇꯧꯍꯟꯁꯤ꯫" ꯃꯁꯤꯒꯤ ꯃꯇꯨꯡꯗ ꯑꯁꯋꯤꯟ ꯀꯨꯃꯥꯔ ꯑꯃꯗꯤ ꯕꯦꯗꯥꯟ ꯃꯈꯣꯏ ꯑꯅꯤꯒꯤ ꯃꯈꯨꯠꯆꯥꯕꯤ ꯑꯣꯐꯤꯁꯥꯔ ꯄꯣꯜ ꯍꯥꯏꯔꯤꯕ ꯅꯨꯄꯥ ꯑꯗꯨ ꯏꯟꯚꯦꯁꯇꯤꯒꯦꯁꯟ ꯑꯣꯐꯤꯁꯥꯔ ꯑꯣꯏꯅ ꯍꯥꯞꯂꯝꯃꯤ꯫ ꯑꯗꯨꯕꯨ ꯄꯣꯜꯗꯤ ꯃꯥꯒꯤ ꯅꯨꯄꯤꯗꯣ ꯚꯦꯀꯦꯁꯟ ꯆꯠꯈꯤ ꯍꯥꯏꯗꯨꯅ ꯃꯆꯥ ꯁꯦꯟꯅꯅꯕ ꯂꯩꯇꯦ ꯍꯥꯏꯗꯨꯅ ꯃꯍꯥꯛꯀꯤ ꯃꯆꯥ ꯑꯗꯨ ꯃꯥꯅ ꯊꯕꯛ ꯆꯠꯄ ꯃꯇꯝꯗ ꯏꯟꯚꯦꯁꯇꯤꯒꯦꯁꯟ ꯇꯧꯕ ꯃꯇꯝꯗ ꯄꯨꯔꯛꯀꯅꯤ ꯍꯥꯏꯅ ꯍꯥꯏꯔꯝꯃꯤ꯫ ꯃꯍꯥꯛꯅ ꯍꯥꯏꯔꯛꯂꯤꯕ ꯑꯗꯨ CDIꯒꯤ ꯗꯥꯏꯔꯦꯛꯇꯔ ꯑꯃꯗꯤ ꯕꯦꯗꯥꯟꯅꯁꯨ ꯌꯥꯔꯝꯃꯤ꯫ ꯄꯣꯜꯅ ꯑꯃꯨꯛꯁꯨ ꯍꯥꯏꯔꯛꯏ, ꯃꯥꯒꯤ ꯏꯟꯚꯦꯁꯇꯤꯒꯦꯁꯟ ꯇꯤꯝ ꯑꯗꯨꯅ ꯏꯚꯤꯗꯦꯟꯁꯁꯤꯡ ꯂꯣꯏꯅ ꯃꯥꯡꯍꯟꯈꯤ꯫ ꯃꯔꯝ ꯑꯗꯨꯅ ꯍꯟꯗꯛꯇꯤ ꯑꯩꯈꯣꯏꯅ ꯐꯪꯂꯛꯄ ꯏꯚꯤꯗꯦꯟꯁꯁꯤꯡ ꯑꯁꯤ ꯀꯣꯔꯠꯇ ꯄꯤꯁꯤꯟꯕ ꯌꯥꯅꯅꯕꯒꯤꯗꯃꯛꯇ ꯑꯩꯈꯣꯏꯅ ꯏꯟꯚꯦꯁꯇꯤꯒꯦꯁꯟ ꯇꯧꯕ ꯃꯇꯝꯗ ꯏꯚꯤꯗꯦꯟꯁꯁꯤꯡ ꯑꯗꯨꯕꯨ ꯆꯦꯛꯁꯤꯟꯅ ꯊꯝꯒꯗꯧꯔꯤꯕ ꯑꯃꯗꯤ ꯚꯦꯔꯤꯐꯥꯏ ꯇꯧꯅꯅꯕ ꯄ꯭ꯔꯣꯁꯤꯀ꯭ꯌꯨꯇꯔ ꯍꯥꯏꯕꯗꯤ ꯎꯀꯤꯜ ꯑꯃ ꯍꯥꯞꯁꯤ ꯍꯥꯏꯅꯁꯨ ꯍꯥꯏꯔꯛꯈꯤ꯫ ꯎꯀꯤꯜ ꯑꯗꯨꯁꯨ ꯄꯣꯜꯒꯤ ꯈꯨꯠꯆꯥꯕꯤ ꯎꯀꯤꯜ ꯑꯃ ꯑꯣꯏꯅ ꯈꯟꯈꯤ꯫ ꯎꯀꯤꯜ ꯑꯗꯨꯒꯤ ꯃꯃꯤꯡ ꯁꯪꯒꯥ ꯀꯧꯏ꯫ ꯃꯊꯪꯒꯤ ꯁꯤꯟꯗ ꯄꯣꯜ ꯑꯃꯗꯤ ꯁꯪꯒꯥ ꯕꯦꯗꯥꯟꯀ ꯂꯣꯏꯅꯅ ꯀ꯭ꯔꯥꯏꯝ ꯁꯤꯟ ꯃꯐꯝꯗ ꯂꯥꯛꯈꯤ꯫ ꯄꯣꯜꯗꯤ ꯀ꯭ꯔꯥꯏꯝ ꯁꯤꯟꯗ ꯂꯥꯛꯄ ꯃꯇꯝꯗ ꯃꯆꯥꯅꯨꯄꯥ ꯄꯨꯗꯨꯅ ꯂꯥꯛꯈꯤ꯫ ꯃꯐꯝ ꯑꯗꯨꯗ ꯏꯟꯚꯦꯁꯇꯤꯒꯦꯁꯟ ꯇꯧꯕ ꯂꯣꯏꯔꯕ ꯃꯇꯨꯡꯗ ꯗꯥꯛꯇꯔ ꯁꯨꯅꯤꯇꯥꯒꯁꯨ ꯑꯃꯨꯛ ꯍꯟꯅ ꯅꯧꯍꯧꯅꯅ ꯏꯟꯇꯔꯣꯒꯦꯁꯟ ꯇꯧꯔꯝꯃꯤ ꯄꯣꯜꯅ꯫ ꯃꯊꯪꯒꯤ ꯁꯤꯟꯗ ꯄꯣꯜ ꯑꯃꯗꯤ ꯁꯪꯒꯥ ꯃꯈꯣꯏ ꯑꯅꯤꯅ ꯁ꯭ꯔꯨꯇꯤꯒ ꯌꯨꯝꯊꯪꯅꯅ ꯂꯩꯕ ꯔꯤꯇꯥꯌꯔ ꯄꯨꯂꯤꯁ ꯑꯣꯐꯤꯁꯥꯔ ꯑꯗꯨꯁꯨ ꯀꯧꯗꯨꯅ ꯑꯃꯨꯛ ꯍꯟꯅ ꯏꯟꯚꯦꯁꯇꯤꯒꯦꯁꯟ ꯇꯧꯈꯤ꯫ ꯁꯪꯒꯥ ꯑꯃꯗꯤ ꯄꯣꯜ ꯑꯅꯤꯅ ꯔꯤꯇꯥꯌꯔ ꯄꯨꯂꯤꯁ ꯑꯣꯐꯤꯁꯥꯔ ꯑꯗꯨꯗ ꯃꯍꯥꯛꯀꯤ ꯀꯦꯔꯤꯌꯔꯗ ꯇꯧꯈꯤꯕ ꯑꯁꯣꯏꯕ ꯊꯕꯛ ꯈꯔꯗ ꯕꯦꯁ ꯇꯧꯗꯨꯅ ꯄꯨꯂꯤꯁ ꯑꯣꯐꯤꯁꯥꯔ ꯑꯗꯨꯅ ꯍꯦꯝꯄꯥꯜꯒꯤ ꯀꯥꯗ ꯃꯤ ꯃꯌꯥꯝ ꯄꯨꯜꯂꯝꯃꯤ ꯍꯥꯏꯕꯒꯤ ꯈꯨꯗꯝ ꯆꯥꯡꯗꯝ ꯐꯪꯉꯝꯃꯤ ꯍꯥꯏꯔꯝꯕ ꯋꯥꯐꯝ ꯑꯗꯨ ꯅꯝꯗꯨꯅ ꯍꯣꯡꯗꯣꯛꯍꯟꯈꯤ꯫ ꯃꯍꯥꯛꯅ ꯍꯥꯏꯈꯤꯕ ꯋꯥ ꯑꯗꯨ ꯑꯔꯥꯟꯕꯅꯤ ꯍꯥꯏꯅ ꯃꯁꯥ ꯃꯇꯣꯝꯇ ꯌꯥꯖꯍꯟꯈꯤ꯫ ꯃꯁꯤ ꯑꯣꯏꯕ ꯇꯥꯔꯕꯗꯤ ꯂꯥꯏꯕꯛ ꯊꯤꯔꯕ ꯅꯨꯃꯤꯠ ꯑꯗꯨꯗ ꯗꯥꯛꯇꯔ ꯔꯃꯦꯁꯀꯤ ꯏꯃꯨꯡꯗ ꯀꯟꯍꯩꯌꯥ ꯑꯃꯗꯤ ꯔꯥꯖꯄꯥꯜꯅꯆꯤꯡꯕ ꯀꯅꯥꯝꯇ ꯂꯥꯛꯇꯦ ꯍꯥꯏꯕꯗꯨ ꯎꯠꯄ ꯌꯥꯅꯅꯕ ꯁꯤꯜꯂꯤꯕꯅꯤ꯫ ꯃꯁꯤꯒꯤ ꯃꯇꯨꯡꯗ ꯄꯣꯜ ꯑꯃꯗꯤ ꯁꯪꯒꯥ ꯃꯈꯣꯏ ꯑꯅꯤꯅ ꯀꯟꯍꯩꯌꯥ ꯑꯃꯗꯤ ꯔꯥꯖꯄꯥꯜꯗ ꯇꯧꯈꯤꯕ ꯅꯥꯔꯀꯣ ꯇꯦꯁꯀꯤ ꯔꯦꯀꯣꯔꯗꯤꯡꯁꯤꯡ ꯑꯗꯨ ꯑꯃꯨꯛ ꯍꯟꯅ ꯅꯧꯍꯧꯅꯅ ꯔꯤ-ꯑꯦꯛꯖꯥꯃꯤꯟ ꯇꯧꯔꯝꯃꯤ꯫ ꯑꯗꯨꯒ ꯅꯥꯔꯀꯣ ꯇꯦꯁ ꯇꯧꯔꯤꯕꯤ ꯅꯨꯄꯤ ꯑꯗꯨꯅ ꯍꯪꯂꯤꯕ ꯋꯥꯍꯪ ꯄꯥꯎꯍꯪꯁꯤꯡ ꯑꯗꯨ ꯄ꯭ꯔꯣꯐꯦꯁꯅꯦꯜ ꯑꯣꯏꯕ ꯋꯥꯍꯪ ꯅꯠꯇꯦ, ꯌꯥꯝꯅ ꯂꯤꯗꯤꯡ ꯑꯣꯏꯕ, ꯍꯥꯏꯕꯗꯤ ꯃꯍꯥꯛꯅ ꯄꯥꯝꯂꯤꯕ ꯑꯟꯁꯔ ꯑꯗꯨ ꯇꯥꯅꯤꯡꯕꯒꯤ ꯋꯥꯍꯪ ꯀꯌꯥ ꯌꯥꯎꯏ ꯍꯥꯏꯗꯨꯅ ꯍꯥꯟꯅ ꯇꯧꯈꯤꯕ ꯅꯥꯔꯀꯣ ꯇꯦꯁꯀꯤ ꯔꯤꯖꯜꯠꯁꯤꯡ ꯑꯗꯨ ꯗꯤꯁꯀ꯭ꯋꯥꯂꯤꯐꯥꯏ ꯇꯧꯔꯝꯃꯤ, ꯔꯤꯖꯦꯛ ꯇꯧꯔꯝꯃꯤ꯫ ꯀꯟꯍꯩꯌꯥ ꯑꯃꯗꯤ ꯔꯥꯖꯄꯥꯜꯗ ꯊꯤꯒꯠꯄꯒꯤ ꯃꯍꯨꯠꯇ ꯁꯪꯒꯥ ꯑꯃꯗꯤ ꯄꯣꯜ ꯃꯈꯣꯏ ꯑꯅꯤꯅ ꯁ꯭ꯔꯨꯇꯤꯒꯤ ꯃꯃꯥ ꯃꯄꯥꯕꯨ ꯅꯧꯍꯧꯅꯅ ꯀꯧꯗꯨꯅ ꯃꯈꯣꯏ ꯑꯅꯤꯗꯁꯨ ꯅꯥꯔꯀꯣ ꯇꯦꯁ ꯇꯧꯔꯝꯃꯤ꯫ ꯑꯗꯨꯕꯨ ꯅꯥꯔꯀꯣ ꯇꯦꯁ ꯄꯨꯡ 3 ꯍꯦꯟꯅ ꯇꯧꯔꯕꯁꯨ ꯁ꯭ꯔꯨꯇꯤꯒꯤ ꯃꯃꯥ ꯃꯄꯥꯗꯤ ꯀꯦꯁ ꯑꯁꯤ ꯍꯧꯔꯛꯄ ꯃꯇꯝꯗ ꯃꯈꯣꯏꯅ ꯍꯥꯏꯈꯤꯕ ꯋꯥ ꯑꯗꯨ ꯆꯞ ꯃꯥꯟꯅꯅ ꯉꯁꯤꯁꯨ ꯅꯥꯔꯀꯣ ꯇꯦꯁ ꯇꯧꯕ ꯃꯇꯝꯗ ꯍꯥꯏꯔꯤ꯫ ꯃꯈꯣꯏ ꯑꯅꯤꯒꯤ ꯃꯐꯝꯗꯒꯤ ꯀꯔꯤꯁꯨ ꯑꯔꯣꯟ ꯑꯊꯨꯞ ꯂꯩꯇꯦ ꯍꯥꯏꯕꯁꯤ ꯅꯥꯔꯀꯣ ꯇꯦꯁ ꯑꯗꯨꯅ ꯑꯃꯨꯛꯀꯁꯨ ꯍꯟꯅ ꯀꯟꯐꯥꯔꯝ ꯇꯧꯈ꯭ꯔꯦ꯫ ꯄꯩꯁꯥ ꯃꯌꯥꯝ ꯆꯪꯗꯨꯅ, ꯔꯤꯁꯣꯔꯁ ꯃꯌꯥꯝ ꯊꯥꯗꯗꯨꯅ, ꯃꯤ ꯃꯌꯥꯝ ꯁꯤꯖꯤꯟꯅꯗꯨꯅ ꯏꯟꯚꯦꯁꯇꯤꯒꯦꯁꯟ ꯑꯆꯧꯕ ꯑꯃ ꯇꯧꯔꯛꯄ ꯃꯇꯝꯗ ꯄꯣꯖꯤꯇꯤꯚ ꯑꯣꯏꯕ, ꯍꯥꯏꯕꯗꯤ ꯐꯣꯜ ꯐꯪꯕ ꯌꯥꯕ ꯀꯥꯟꯅꯕ ꯏꯟꯐꯣꯔꯃꯦꯁꯟ ꯑꯃꯠꯇ ꯐꯪꯂꯛꯇ꯭ꯔꯕ ꯑꯁꯤꯗ CDIꯒꯤ ꯗꯥꯏꯔꯦꯛꯇꯔ JKꯅ ꯔꯥꯖꯄꯥꯜ ꯑꯃꯗꯤ ꯁꯪꯒꯕꯨ ꯀꯧꯈꯠꯇꯨꯅ ꯃꯈꯣꯏ ꯑꯅꯤꯅ ꯀꯝꯗꯧꯅ ꯊꯕꯛ ꯇꯧꯔꯤꯕꯅꯣ ꯍꯥꯏꯅ ꯍꯪꯂꯛꯈꯤ꯫ ꯑꯗꯨꯕꯨ ꯄꯣꯜꯅ ꯍꯥꯏꯔꯛꯏ, ꯗꯥꯛꯇꯔ ꯅꯨꯇꯟ ꯑꯃꯗꯤ ꯗꯥꯛꯇꯔ ꯔꯃꯦꯁ ꯃꯈꯣꯏ ꯑꯅꯤ ꯗꯥꯛꯇꯔ ꯉꯥꯛꯇꯅꯤ, ꯃꯔꯝ ꯑꯗꯨꯅ ꯅꯥꯔꯀꯣ ꯇꯦꯁ ꯇꯧꯕ ꯃꯇꯝꯗ ꯍꯤꯗꯥꯛꯀꯤ ꯏꯐꯦꯛꯇꯨ ꯃꯈꯣꯏꯗ ꯂꯩꯇꯅꯕ ꯍꯥꯏꯗꯨꯅ ꯃꯈꯣꯏ ꯑꯅꯤꯅ ꯁꯣꯏꯗꯅꯃꯛꯀꯤ ꯑꯦꯟꯇꯤꯗꯣꯠ ꯆꯥꯔꯝꯃꯒꯅꯤ ꯍꯥꯏꯅ ꯍꯥꯏꯔꯛꯈꯤ꯫ ꯑꯗꯨꯕꯨ CDIꯒꯤ ꯗꯥꯏꯔꯦꯛꯇꯔ JKꯅ ꯍꯥꯏꯔꯛꯏ, ꯍꯧꯖꯤꯛ ꯐꯥꯎꯕꯗ ꯅꯥꯔꯀꯣ ꯇꯦꯁ ꯍꯥꯏꯔꯤꯕ ꯇꯦꯁ ꯑꯗꯨꯗ ꯁꯤꯖꯤꯟꯅꯔꯤꯕ ꯀꯦꯃꯤꯀꯦꯜꯁꯤꯡ ꯑꯗꯨꯒꯤ ꯑꯦꯟꯇꯤꯗꯣꯠ, ꯍꯥꯏꯕꯗꯤ ꯀꯦꯃꯤꯀꯦꯜꯁꯤꯡ ꯑꯗꯨ ꯉꯥꯛꯊꯣꯛꯅꯕ ꯍꯤꯗꯥꯛ ꯑꯃꯐꯥꯎ ꯂꯩꯇ꯭ꯔꯤ꯫ ꯑꯗꯨꯒ ꯀꯝꯗꯧꯅ ꯃꯈꯣꯏ ꯑꯅꯤꯅ ꯑꯦꯟꯇꯤꯗꯣꯠ ꯆꯥꯒꯗꯧꯔꯤꯕꯅꯣ? ꯂꯩꯇꯕ ꯄꯣꯠ ꯑꯃ ꯃꯈꯣꯏ ꯑꯅꯤꯅ ꯀꯝꯗꯧꯅ ꯁꯤꯖꯤꯟꯅꯒꯗꯧꯔꯤꯕꯅꯣ? ꯄꯣꯜꯁꯨ ꯋꯥ ꯈꯨꯝꯐꯝ ꯂꯩꯔꯝꯗꯦ, ꯃꯔꯝ ꯑꯗꯨꯅ ꯅꯣꯛꯁꯤꯟꯅꯔꯗꯨꯅ ꯍꯥꯏꯔꯛꯈꯤ, ꯔꯃꯦꯁ ꯑꯃꯗꯤ ꯅꯨꯇꯟꯒꯤ ꯃꯃꯥꯏꯗꯨ ꯌꯦꯡꯉꯨ, ꯃꯈꯣꯏ ꯑꯅꯤꯒꯤ ꯃꯁꯛꯇꯨ ꯎꯔꯒ ꯃꯈꯣꯏ ꯑꯅꯤꯁꯦ ꯃꯤꯍꯥꯠꯄ ꯅꯠꯇꯦ ꯍꯥꯏꯕ ꯀꯝꯗꯧꯅ ꯍꯥꯏꯒꯗꯧꯔꯤꯕꯅꯣ? ꯃꯁꯛꯇꯣ ꯃꯤꯍꯥꯠꯄ ꯌꯥꯝꯅ ꯃꯥꯟꯕꯅꯤ꯫ ꯕꯦꯗꯥꯟ, ꯄꯣꯜ ꯑꯃꯗꯤ ꯁꯪꯒꯥ ꯃꯈꯣꯏ ꯑꯍꯨꯝꯅ ꯊꯤꯒꯠꯂꯤꯕ ꯏꯟꯚꯦꯁꯇꯤꯒꯦꯁꯟꯒꯤ ꯔꯤꯄꯣꯔꯠꯁꯤꯡ ꯑꯗꯨ CDIꯒꯤ ꯗꯥꯏꯔꯦꯛꯇꯔꯅ ꯄꯨꯗꯨꯅ ꯂꯥꯛꯈꯤ, ꯑꯗꯨꯒ ꯍꯣꯝ ꯃꯤꯅꯤꯁꯇ꯭ꯔꯤꯒꯤ ꯁꯦꯀ꯭ꯔꯦꯇꯔꯤꯗ ꯁꯕꯃꯤꯠ ꯇꯧꯔꯝꯃꯤ꯫ ꯃꯊꯪꯒꯤ ꯁꯤꯟꯗ ꯍꯣꯝ ꯃꯤꯅꯤꯁꯇ꯭ꯔꯤꯒꯤ ꯁꯦꯀ꯭ꯔꯦꯇꯔꯤ ꯑꯗꯨꯅ ꯑꯁꯋꯤꯟ ꯀꯨꯃꯥꯔꯗ ꯐꯣꯟ ꯇꯧꯔꯝꯃꯤ, ꯑꯗꯨꯒ ꯍꯥꯏꯔꯛꯏ, ꯍꯌꯦꯡ ꯄꯨꯡ 11 ꯇꯥꯕ ꯃꯇꯝꯗ ꯃꯤꯇꯤꯡ ꯑꯃ ꯂꯩ꯫ ꯃꯤꯇꯤꯡ ꯑꯗꯨꯗ ꯅꯪꯁꯨ ꯏꯟꯚꯦꯁꯇꯤꯒꯦꯁꯟ ꯇꯤꯝ ꯑꯃ ꯂꯤꯗ ꯇꯧꯔꯝꯕꯅꯤꯅ ꯅꯪꯁꯨ ꯌꯥꯎꯗꯕ ꯌꯥꯔꯣꯏ, ꯃꯔꯝ ꯑꯗꯨꯅ ꯃꯇꯝ ꯆꯥꯅ ꯂꯥꯛꯀꯗꯕꯅꯤ꯫ ꯃꯊꯪꯒꯤ ꯁꯤꯟꯗ ꯍꯣꯝ ꯃꯤꯅꯤꯁꯇ꯭ꯔꯤꯒꯤ ꯁꯦꯀ꯭ꯔꯦꯇꯔꯤ ꯑꯗꯨꯅ ꯁꯤꯟꯗꯨꯅ ꯏꯟꯚꯦꯁꯇꯤꯒꯦꯁꯟ ꯇꯤꯝ ꯑꯅꯤ ꯑꯗꯨ ꯇꯦꯕꯜ ꯑꯃꯠꯇꯗ ꯄꯨꯟꯅ ꯐꯝꯃꯤꯟꯅꯗꯨꯅ ꯃꯍꯥꯛꯅ ꯂꯤꯗ ꯇꯧꯗꯨꯅ ꯃꯤꯇꯤꯡ ꯇꯧꯔꯝꯃꯤ꯫ ꯍꯣꯝ ꯃꯤꯅꯤꯁꯇ꯭ꯔꯤꯒꯤ ꯁꯦꯀ꯭ꯔꯦꯇꯔꯤ ꯑꯗꯨꯅ ꯍꯥꯏꯔꯛꯏ, ꯇꯤꯝ ꯑꯅꯤꯃꯛ ꯅꯈꯣꯏ ꯅꯈꯣꯏꯅ ꯅꯊꯧ ꯐꯖꯅ ꯇꯧꯈꯤ, ꯑꯗꯨꯕꯨ ꯅꯈꯣꯏꯅ ꯄꯨꯔꯛꯂꯤꯕ ꯀꯟꯀ꯭ꯂꯨꯖꯟ ꯑꯁꯤꯗꯤ ꯌꯥꯝꯅ ꯈꯦꯠꯅꯩ꯫ ꯑꯍꯥꯟꯕ ꯇꯤꯝ ꯑꯁꯋꯤꯟ ꯀꯨꯃꯥꯔ ꯑꯃꯗꯤ ꯍꯥꯟꯅꯒꯤ CDI director ꯑꯣꯏꯔꯝꯕ ꯔꯃꯥꯁꯪꯀꯔ, ꯃꯈꯣꯏ ꯑꯅꯤꯅ ꯍꯥꯏꯔꯤ ꯃꯗꯨꯗꯤ ꯗꯕꯜ ꯃꯔꯗꯔꯒꯤ ꯀꯦꯁ ꯑꯁꯤ ꯀꯟꯍꯩꯌꯥ ꯑꯃꯗꯤ ꯔꯥꯖꯄꯥꯜ ꯃꯈꯣꯏ ꯃꯌꯥꯝ ꯂꯧꯇꯨꯅꯗꯨꯅ ꯇꯧꯕꯅꯤ ꯍꯥꯏꯅ ꯍꯥꯏꯔꯤ꯫ ꯑꯗꯨꯒ ꯑꯅꯤꯁꯨꯕ ꯇꯤꯝ, ꯍꯥꯏꯕꯗꯤ ꯍꯧꯖꯤꯛ ꯍꯧꯖꯤꯛꯀꯤ CDI director J.K. ꯄꯦꯗꯥꯟ, ꯄꯣꯜ ꯑꯃꯗꯤ ꯁꯪꯒꯥ ꯃꯈꯣꯏꯒꯤ ꯏꯟꯚꯦꯁꯇꯤꯒꯦꯁꯟ ꯔꯤꯄꯣꯔꯠ ꯃꯇꯨꯡ ꯏꯟꯅꯗꯤ ꯁ꯭ꯔꯨꯇꯤ ꯍꯥꯏꯔꯤꯕ ꯅꯨꯄꯤ ꯃꯆꯥꯗꯣ ꯁ꯭ꯔꯨꯇꯤꯒꯤ ꯃꯃꯥ ꯃꯄꯥ ꯔꯃꯦꯁ ꯑꯃꯗꯤ ꯅꯨꯇꯟ ꯃꯈꯣꯏ ꯑꯅꯤꯅ ꯁ꯭ꯔꯨꯇꯤꯕꯨ ꯈꯦꯝꯄꯥꯜꯒ ꯅꯥꯇꯩ ꯆꯥꯗꯕ ꯃꯑꯣꯡꯗ ꯂꯩꯃꯤꯟꯅꯕ ꯊꯦꯡꯅꯕꯗꯒꯤ ꯍꯥꯠꯄꯅꯤ ꯍꯥꯏꯗꯨꯅ ꯔꯤꯄꯣꯔꯠ ꯄꯤꯔꯤ꯫ ꯃꯔꯝ ꯑꯗꯨꯅ ꯇꯤꯝ ꯑꯅꯤꯃꯛ ꯅꯈꯣꯏ ꯅꯈꯣꯏꯅ ꯐꯪꯂꯛꯈꯤꯕ ꯐꯥꯏꯟꯗꯤꯡꯁꯤꯡ ꯑꯗꯨ ꯄꯨꯊꯣꯔꯛꯂꯗꯨꯅ ꯀꯦꯁ ꯑꯁꯤ ꯂꯣꯏꯁꯤꯟꯅꯅꯕ ꯃꯤꯇꯤꯡ ꯇꯧꯔꯤꯕꯅꯤ꯫ ꯑꯁꯋꯤꯟ ꯀꯨꯃꯥꯔꯅ ꯍꯥꯏꯔꯛꯏ, "ꯁꯥꯔ, ꯏꯟꯚꯦꯁꯇꯤꯒꯦꯁꯟ ꯇꯧꯕ ꯃꯇꯝꯗ ꯏꯍꯥꯟ ꯍꯥꯟꯕꯗ ꯑꯩꯈꯣꯏꯅ ꯇꯧꯒꯗꯧꯔꯤꯕꯁꯦ ꯋꯥꯍꯪ ꯄꯥꯎꯍꯪ ꯇꯧꯕ, ꯏꯟꯚꯦꯁꯇꯤꯒꯦꯁꯟ ꯇꯧꯕ ꯑꯃꯗꯤ ꯏꯚꯤꯗꯦꯟꯁ ꯃꯌꯥꯝ ꯈꯣꯝꯖꯤꯜꯂꯕ ꯃꯇꯨꯡꯗ ꯃꯔꯥꯜ ꯂꯩꯕ ꯃꯤ ꯀꯅꯥꯅꯣ ꯍꯥꯏꯅ ꯄꯨꯊꯣꯛꯄꯅꯤ꯫ ꯑꯗꯨꯕꯨ ꯑꯅꯤꯁꯨꯕ ꯇꯤꯝꯅ ꯇꯧꯔꯤꯕ ꯑꯁꯤꯗꯤ ꯃꯈꯣꯏꯒꯤ ꯋꯥꯈꯜꯗꯒꯤ ꯍꯥꯟꯅꯗꯒꯤ ꯍꯧꯅ ꯀꯦꯁꯀꯤ ꯏꯟꯚꯦꯁꯇꯤꯒꯦꯁꯟ ꯍꯧꯗ꯭ꯔꯤꯉꯩꯗꯒꯤ ꯍꯧꯅ ꯁ꯭ꯔꯨꯇꯤꯒꯤ ꯃꯃꯥ ꯃꯄꯥꯅ ꯁ꯭ꯔꯨꯇꯤ ꯍꯥꯠꯄꯅꯤ ꯍꯥꯏꯗꯨꯅ ꯃꯈꯣꯏꯒꯤ ꯋꯥꯈꯜꯗ ꯂꯦꯞꯈ꯭ꯔꯦ꯫ ꯃꯔꯝ ꯑꯗꯨꯅ ꯁ꯭ꯔꯨꯇꯤꯒꯤ ꯃꯃꯥ ꯃꯄꯥꯅ ꯁ꯭ꯔꯨꯇꯤ ꯍꯥꯠꯂꯤ ꯍꯥꯏꯕꯒꯤ ꯏꯚꯤꯗꯦꯟꯁ ꯑꯣꯏꯅ ꯊꯤꯗꯨꯅ ꯂꯩꯔꯦ, ꯑꯁꯦꯡꯕ ꯃꯤ ꯍꯥꯠꯄ ꯀꯅꯥꯅꯣ ꯍꯥꯏꯕ ꯊꯤꯕꯒꯤ ꯃꯍꯨꯠꯇ ꯁ꯭ꯔꯨꯇꯤ ꯃꯃꯥ ꯃꯄꯥꯗ ꯃꯔꯥꯜ ꯊꯪꯖꯟꯅꯕ ꯏꯚꯤꯗꯦꯟꯁ ꯑꯣꯏꯅ ꯊꯤꯗꯨꯅ ꯂꯩꯈ꯭ꯔꯦ꯫" ꯕꯦꯗꯥꯟꯅ ꯑꯃꯨꯛ ꯍꯥꯏꯔꯛꯏ, "ꯏꯃꯨꯡꯗ ꯃꯤ ꯃꯔꯤ ꯂꯩꯔꯦ, ꯃꯤ ꯑꯅꯤ ꯑꯃ ꯁꯤꯔꯦ, ꯑꯗꯨꯒ ꯃꯤ ꯑꯅꯤ ꯑꯃ ꯍꯤꯡꯂꯦ꯫ ꯑꯍꯤꯡꯕ ꯃꯤ ꯑꯅꯤꯗꯨꯗ ꯆꯤꯡꯅꯗ꯭ꯔꯕꯗꯤ ꯀꯅꯥꯗ ꯆꯤꯡꯅꯒꯗꯧꯔꯤꯕꯅꯣ?" ꯑꯁꯋꯤꯟ ꯀꯨꯃꯥꯔꯅ ꯍꯥꯏꯔꯛꯏ, "ꯑꯅꯤꯁꯨꯕ ꯔꯤꯄꯣꯔꯠꯀꯤ ꯃꯇꯨꯡ ꯏꯟꯅ ꯏꯃꯨꯡ ꯑꯗꯨꯗ ꯊꯕꯛ ꯇꯧꯔꯝꯕ ꯃꯤꯑꯣꯏꯁꯤꯡꯅ ꯍꯥꯏꯔꯤꯕ ꯋꯥ ꯈꯨꯗꯤꯡꯃꯛ ꯂꯣꯏꯅ ꯍꯣꯡꯗꯣꯛꯈ꯭ꯔꯦ꯫ ꯑꯍꯥꯟꯕꯗ ꯃꯣꯏꯅ ꯍꯥꯏꯔꯝꯕ ꯄꯨꯂꯤꯁꯇ ꯍꯥꯏꯈꯤꯕ ꯋꯥꯁꯤꯡ ꯑꯗꯨꯒ ꯍꯧꯖꯤꯛ ꯔꯤꯄꯣꯔꯠ ꯑꯁꯤꯗ ꯏꯔꯛꯂꯤꯕ ꯋꯥꯁꯤꯡ ꯑꯁꯤꯒꯗꯤ ꯄꯨꯔꯥ ꯎꯜꯇꯥ ꯆꯠꯅꯔꯦ, ꯍꯥꯏꯕꯗꯤ ꯑꯣꯄꯣꯖꯤꯠ ꯑꯣꯏꯔꯦ꯫" ꯃꯁꯤꯒꯤ ꯃꯇꯨꯡꯗ ꯏꯟꯚꯦꯁꯇꯤꯒꯦꯁꯟ ꯑꯣꯐꯤꯁꯥꯔ ꯄꯣꯜꯅ ꯍꯥꯏꯔꯛꯏ, "ꯑꯍꯥꯟꯕ ꯇꯤꯝꯅ ꯊꯤꯖꯤꯟꯕ ꯃꯇꯝꯗ ꯏꯃꯨꯡ ꯑꯗꯨꯗ ꯀꯟꯍꯩꯌꯥ ꯑꯃꯗꯤ ꯑꯇꯣꯞꯄ ꯃꯤ ꯀꯌꯥ ꯑꯃ ꯂꯥꯛꯈꯤ ꯍꯥꯏ, ꯑꯗꯨꯕꯨ ꯑꯅꯤꯁꯨꯕ ꯇꯤꯝꯅꯗꯤ ꯂꯥꯏꯕꯛ ꯊꯤꯔꯕ ꯅꯨꯃꯤꯠ ꯑꯗꯨꯗ ꯁ꯭ꯔꯨꯇꯤꯒꯤ ꯃꯌꯨꯝꯗ ꯃꯤ ꯀꯅꯥꯝꯇ ꯂꯥꯛꯇꯦ ꯍꯥꯏꯅ ꯐꯪꯂꯦ꯫ ꯃꯔꯝꯗꯤ ꯁ꯭ꯔꯨꯇꯤꯒꯤ ꯃꯃꯥ ꯃꯄꯥꯅ ꯃꯆꯥꯅꯨꯄꯤꯕꯨ ꯍꯥꯠꯂꯕ ꯃꯇꯨꯡꯗ ꯃꯈꯣꯏꯒꯤ ꯃꯔꯥꯜ ꯀꯨꯞꯁꯤꯜꯂꯗꯨꯅ ꯈꯦꯝꯄꯥꯜꯗ ꯃꯔꯥꯜ ꯁꯤꯅꯅꯕꯒꯤꯗꯃꯛꯇ ꯏꯃꯨꯡꯗ ꯂꯩꯔꯤꯕ ꯎꯄꯨ ꯀꯥꯡꯊꯣꯜꯅꯆꯤꯡꯕ ꯆꯤꯡꯊꯣꯛ ꯆꯤꯡꯁꯤꯟ ꯇꯧꯗꯨꯅ ꯃꯄꯥꯟꯗ ꯊꯣꯛꯈ꯭ꯔꯕ ꯃꯇꯨꯡꯗ ꯃꯄꯥꯟꯗꯒꯤ ꯊꯣꯡ ꯂꯣꯟꯁꯤꯜꯂꯝꯗꯨꯅ ꯊꯝꯂꯝꯕꯅꯤ, ꯈꯦꯝꯄꯥꯜꯅ ꯇꯧꯔꯝꯕ ꯃꯥꯟꯅꯅꯕꯒꯤꯗꯃꯛꯇ꯫ ꯏꯃꯨꯡꯗ ꯆꯥꯏꯔꯤꯕ ꯈꯣꯠꯂꯤꯕ ꯄꯨꯝꯅꯃꯛ ꯁꯦꯝꯖꯤꯟꯕ ꯂꯣꯏꯔꯕ ꯃꯇꯨꯡꯗ ꯕꯁꯟꯇꯤ ꯂꯥꯛꯄ ꯉꯥꯏꯈꯤ꯫ ꯕꯁꯟꯇꯤ ꯂꯥꯛꯂꯕ ꯃꯇꯨꯡꯗ ꯃꯈꯣꯏꯅ ꯃꯊꯛꯇꯒꯤ ꯁꯣ ꯊꯥꯗꯈꯤ꯫ ꯃꯁꯤꯒꯤ ꯃꯇꯨꯡꯗ ꯑꯃꯨꯛ ꯕꯁꯟꯇꯤꯅ ꯏꯃꯨꯡ ꯆꯪꯂꯛꯄ ꯉꯥꯏꯔꯗꯨꯅ ꯕꯁꯟꯇꯤꯅ ꯏꯃꯨꯡ ꯍꯦꯛ ꯆꯪꯂꯛꯄꯒ ꯃꯈꯣꯏ ꯑꯅꯤꯅ ꯀꯥꯞꯁꯤꯟꯅꯕ ꯍꯧꯈꯤꯕꯅꯤ꯫" ꯑꯁꯋꯤꯟ ꯀꯨꯃꯥꯔꯅ ꯍꯥꯏꯔꯛꯏ, "ꯐꯔꯦ, ꯑꯗꯨ ꯑꯣꯏꯕ ꯇꯥꯔꯕꯗꯤ ꯃꯣꯏꯅ ꯄ꯭ꯂꯥꯟ ꯑꯗꯨ ꯌꯥꯝ ꯇꯧꯗꯨꯅ ꯌꯥꯝꯅ ꯆꯦꯛꯁꯤꯟꯅ ꯇꯧꯕ ꯇꯥꯔꯕꯗꯤ ꯀꯔꯤ ꯃꯔꯝꯒꯤꯗꯃꯛꯇ ꯐꯤꯡꯒꯔ ꯄ꯭ꯔꯤꯟ ꯌꯥꯎꯕ ꯌꯨꯒꯤ ꯕꯇꯜ ꯑꯗꯨ ꯃꯌꯥꯝ ꯎꯅꯅꯕ ꯍꯥꯏꯗꯨꯅ ꯏꯐꯣꯡ ꯐꯣꯡꯅ ꯊꯝꯂꯝꯂꯤꯕꯅꯣ? ꯑꯗꯨꯒ ꯑꯗꯨꯛ ꯂꯨꯝꯈ꯭ꯔꯕ ꯐ꯭ꯔꯤꯖ ꯑꯃꯗꯤ ꯑꯇꯩ ꯑꯇꯩ ꯄꯣꯠ ꯆꯩꯅꯆꯤꯡꯕꯁꯤꯡ ꯑꯗꯨ ꯊꯥꯡꯇꯣꯛ ꯊꯥꯡꯖꯤꯟ ꯇꯧꯕ ꯃꯇꯝꯗ ꯃꯤꯅꯤꯠ 1ꯒꯤ ꯃꯅꯨꯡꯗ ꯊꯥꯡꯇꯣꯛ ꯊꯥꯡꯖꯤꯟ ꯇꯧꯕ ꯍꯥꯏꯕꯁꯦ ꯑꯣꯏꯊꯣꯛꯂꯣꯏꯗꯕ ꯋꯥꯅꯤ꯫" ꯃꯁꯤꯒꯤ ꯃꯇꯨꯡꯗ ꯄꯣꯜꯅ ꯍꯥꯏꯔꯛꯈꯤ, ꯁ꯭ꯔꯨꯇꯤ ꯍꯥꯏꯔꯤꯕ ꯑꯉꯥꯡ ꯑꯁꯦ ꯁ꯭ꯔꯨꯇꯤꯒꯤ ꯃꯃꯥ ꯃꯄꯥꯅ ꯈꯦꯝꯄꯥꯜꯒ ꯅꯥꯇꯩ ꯆꯥꯗꯕ ꯃꯑꯣꯡꯗ ꯂꯩꯔꯝꯃꯤ ꯄꯥꯝꯃꯤ ꯍꯥꯏꯕꯒꯤꯗꯃꯛ ꯏꯃꯨꯡꯒꯤ ꯏꯖꯠ ꯃꯥꯡꯗꯅꯕ ꯍꯥꯏꯗꯨꯅ ꯁ꯭ꯔꯨꯇꯤ ꯑꯃꯗꯤ ꯈꯦꯝꯄꯥꯜ ꯃꯈꯣꯏ ꯑꯅꯤꯃꯛ ꯍꯥꯠꯈꯤꯕꯅꯤ꯫ ꯍꯥꯟꯅꯒꯤ CDI director ꯔꯃꯥꯁꯪꯀꯔꯅ ꯍꯥꯏꯔꯛꯏ, "ꯅꯪꯅ ꯍꯥꯏꯔꯤꯕ ꯋꯥꯐꯝ ꯑꯗꯨꯒꯤ ꯄ꯭ꯔꯨꯐ ꯉꯁꯤ ꯐꯥꯎꯕ ꯀꯩꯝꯇ ꯂꯩꯇ꯭ꯔꯤꯕꯅꯤ꯫ ꯅꯪꯅ ꯍꯥꯏꯔꯤꯕ ꯋꯥꯐꯝ ꯑꯗꯨꯗꯤ ꯍꯧꯖꯤꯛ ꯍꯧꯖꯤꯛ CDIꯒꯤ ꯗꯥꯏꯔꯦꯛꯇꯔ ꯑꯣꯏꯔꯤꯕ JK ꯍꯥꯏꯔꯤꯕ ꯅꯨꯄꯥ ꯑꯁꯤꯒꯤ ꯌꯥꯝꯅ ꯂꯨꯅ ꯇꯤꯟꯅꯕ ꯃꯃꯥꯟꯅꯕ ꯄꯨꯂꯤꯁ ꯀꯃꯤꯁꯅꯔ ꯑꯗꯨꯅ ꯊꯥꯏꯅ ꯍꯥꯏꯔꯝꯕ ꯋꯥ ꯑꯗꯨꯅꯤ꯫ ꯃꯔꯨꯞ ꯑꯃꯅ ꯃꯔꯨꯞ ꯑꯃ ꯀꯟꯈꯠꯄ ꯍꯥꯏꯕꯁꯤꯗꯤ ꯍꯧꯅꯁꯥꯅꯤ, ꯑꯗꯨꯕꯨ ꯑꯁꯤ ꯑꯅꯥ ꯑꯃꯗꯤ ꯑꯔꯨꯕ ꯀꯦꯁ ꯑꯁꯤꯗꯗꯤ ꯃꯔꯨꯞ ꯃꯄꯥꯡ ꯀꯟꯈꯠꯄꯒꯤ ꯊꯕꯛ ꯑꯁꯤ ꯇꯧꯍꯟꯅꯤꯡꯗꯦ꯫" ꯏꯟꯚꯦꯁꯇꯤꯒꯦꯁꯟ ꯇꯤꯝ ꯑꯅꯤꯗꯣ ꯃꯇꯝ ꯀꯨꯏꯅ ꯋꯥꯔꯤ ꯁꯥꯟꯅꯔꯕꯁꯨ ꯑꯃꯅ ꯑꯃꯗ ꯌꯥꯁꯤꯟꯅꯕ ꯄꯨꯔꯛꯄ ꯉꯝꯗꯅ ꯅꯥꯛꯄꯥꯛ ꯅꯥꯛꯄꯥꯛ ꯇꯥꯟꯅꯕ ꯍꯥꯏꯕꯗꯨ ꯑꯣꯏꯈꯤ꯫ ꯃꯁꯤꯒꯤ ꯃꯇꯨꯡꯗ ꯎꯄꯥꯏ ꯂꯩꯇ꯭ꯔꯕꯗ ꯍꯣꯝ ꯃꯤꯅꯤꯁꯇ꯭ꯔꯤꯒꯤ ꯁꯦꯀ꯭ꯔꯦꯇꯔꯤ ꯑꯗꯨꯅ ꯍꯥꯏꯔꯛꯏ, "ꯀꯟꯀ꯭ꯂꯨꯖꯟ ꯑꯃ ꯄꯨꯔꯛꯄ ꯉꯝꯗ꯭ꯔꯕꯅꯤꯅ ꯀꯦꯁ ꯑꯁꯤ ꯀ꯭ꯂꯣꯖ ꯇꯧꯈꯤꯅꯕ ꯍꯥꯏ ꯀꯣꯔꯠꯇ ꯆꯦ ꯊꯥꯔꯣ꯫ ꯑꯗꯨꯕꯨ ꯅꯈꯣꯏꯅ ꯆꯦ ꯊꯥꯕ ꯃꯇꯝꯗ ꯇꯤꯝ ꯑꯅꯤꯃꯛꯀꯤ ꯔꯤꯄꯣꯔꯠ ꯑꯁꯤ ꯃꯌꯦꯛ ꯁꯦꯡꯅ ꯍꯥꯏꯒꯗꯕꯅꯤ꯫ ꯀꯦꯁ ꯑꯁꯤ ꯁꯣꯜꯚ ꯇꯧꯕ ꯉꯝꯗ꯭ꯔꯦ, ꯑꯗꯨꯅ ꯀ꯭ꯂꯣꯖ ꯇꯧꯔꯒꯅꯤ" ꯍꯥꯏꯕ ꯄꯥꯎ ꯑꯁꯤ ꯇꯥꯕ ꯃꯇꯝꯗ ꯗꯥꯛꯇꯔ ꯔꯃꯦꯁꯇꯤ ꯌꯥꯝꯅ ꯁꯥꯎꯅ ꯁꯨꯄ꯭ꯔꯤꯝ ꯀꯣꯔꯠꯇ ꯑꯄꯤꯜ ꯇꯧꯒꯅꯤ ꯍꯥꯏꯗꯨꯅ ꯌꯥꯝꯅ ꯁꯥꯎꯅ ꯔꯤꯄꯣꯔꯇꯔꯁꯤꯡꯒ ꯋꯥꯔꯤ ꯁꯥꯟꯅꯔꯝꯃꯤ꯫ ꯑꯗꯨꯕꯨ ꯅꯥꯀꯟꯗꯒꯤ ꯅꯨꯄꯥ ꯑꯃ ꯆꯦꯟꯊꯣꯔꯛꯇꯨꯅ ꯔꯃꯦꯁꯀꯤ ꯃꯀꯣꯛꯇ ꯅꯨꯡꯅ ꯁꯨꯔꯛꯈꯤ꯫ ꯑꯁꯣꯝꯗꯅ ꯍꯣꯝ ꯃꯤꯅꯤꯁꯇꯔꯒꯤ ꯄꯥꯎꯇꯥꯛ ꯃꯇꯨꯡ ꯏꯟꯅ ꯀꯦꯁ ꯑꯗꯨ ꯁꯣꯜꯚ ꯇꯧꯕ ꯉꯝꯗ꯭ꯔꯦ, ꯃꯔꯝ ꯑꯗꯨꯅ ꯀ꯭ꯂꯣꯖ ꯇꯧꯅꯅꯕ ꯍꯥꯏꯗꯨꯅ ꯍꯥꯏ ꯀꯣꯔꯠ ꯑꯃꯗ CDIꯒꯤ ꯑꯣꯐꯤꯁꯥꯔꯁꯤꯡ ꯑꯗꯨꯅ ꯔꯤꯀ꯭ꯋꯦꯁ ꯊꯥꯔꯝꯃꯤ꯫ ꯑꯗꯨꯕꯨ ꯃꯈꯣꯏꯅ ꯔꯤꯄꯣꯔꯠ ꯑꯗꯨ ꯏꯈꯠꯄ ꯃꯇꯝꯗ ꯑꯅꯤꯁꯨꯕ ꯇꯤꯝꯅ ꯐꯪꯂꯛꯈꯤꯕ ꯔꯤꯄꯣꯔꯠ ꯑꯃꯗꯤ ꯐꯥꯏꯟꯗꯤꯡꯁꯤꯡ ꯑꯗꯨ ꯈꯛꯇ ꯍꯥꯏꯔꯝꯃꯤ꯫ ꯑꯍꯥꯟꯕ ꯇꯤꯝꯅ ꯐꯪꯂꯛꯈꯤꯕ ꯏꯚꯤꯗꯦꯟꯁ ꯑꯃꯗꯤ ꯔꯤꯄꯣꯔꯠꯁꯤꯡ ꯑꯗꯨ ꯀꯩꯝꯇ ꯄꯜꯂꯝꯗꯦ꯫ ꯃꯔꯝ ꯑꯗꯨꯅ ꯀꯣꯔꯠꯀꯤ ꯖꯖ ꯑꯗꯨꯅ ꯍꯥꯏꯔꯛꯏ, "ꯀꯦꯁ ꯑꯃ ꯁꯣꯜꯚ ꯇꯧꯕ ꯉꯝꯗ꯭ꯔꯦ ꯍꯥꯏꯗꯨꯅ ꯀꯦꯁ ꯑꯁꯤꯕꯨ ꯀ꯭ꯂꯣꯖ ꯇꯧꯁꯤꯟꯕ ꯃꯇꯤꯛ ꯆꯥꯗꯦ꯫ ꯃꯔꯝ ꯑꯗꯨꯅ ꯁ꯭ꯔꯨꯇꯤ ꯃꯤꯍꯥꯠꯀ ꯃꯔꯤ ꯂꯩꯅꯅ ꯃꯃꯥ ꯃꯄꯥꯗ ꯀꯣꯔꯠꯀꯤ ꯇ꯭ꯔꯥꯌꯦꯜ ꯈꯨꯗꯛ ꯑꯁꯤꯗꯒꯤ ꯍꯧꯒꯗꯕꯅꯤ" ꯍꯥꯏꯗꯨꯅ ꯑꯀꯟꯕ ꯑꯣꯔꯗꯔ ꯑꯃ ꯇꯧꯔꯛꯈꯤ꯫ ꯀꯣꯔꯠꯀꯤ ꯑꯣꯔꯗꯔ ꯃꯇꯨꯡ ꯏꯟꯅ CDI ꯑꯃꯗꯤ ꯂꯩꯕꯥꯛ ꯃꯤꯌꯥꯝꯅ ꯗꯥꯛꯇꯔ ꯔꯃꯦꯁ ꯑꯃꯗꯤ ꯃꯍꯥꯛꯀꯤ ꯅꯨꯄꯤ ꯅꯨꯇꯟ ꯃꯔꯥꯜ ꯂꯩꯔꯦ ꯍꯥꯏꯕ ꯎꯠꯅꯅꯕ ꯍꯣꯠꯅꯗꯨꯅ ꯀꯣꯔꯠꯀꯤ ꯍꯤꯌꯥꯔꯤꯡ ꯄ꯭ꯔꯣꯁꯦꯁ ꯃꯈꯥ ꯆꯠꯊꯔꯛꯈꯤ꯫ ꯍꯟꯗꯛ ꯑꯃꯨꯛꯇꯤ ꯀꯣꯔꯠꯀꯤ ꯖꯖ ꯃꯁꯥꯃꯛꯅꯁꯨ ꯁ꯭ꯔꯨꯇꯤꯕꯨ ꯃꯃꯥ ꯃꯄꯥꯅ ꯍꯥꯠꯄꯅꯤ ꯍꯥꯏꯕ ꯋꯥꯈꯜꯂꯣꯟ ꯑꯁꯤꯒ ꯂꯣꯏꯅꯅ ꯀꯣꯔꯠꯀꯤ ꯍꯤꯌꯥꯔꯤꯡ ꯄ꯭ꯔꯣꯁꯤꯗꯤꯡ ꯑꯁꯤ ꯃꯈꯥ ꯆꯠꯊꯔꯛꯂꯕꯅꯤꯅ ꯀꯣꯔꯠ ꯑꯁꯤꯒꯤ ꯔꯥꯏ ꯇꯥꯔꯛꯄ ꯃꯇꯝꯗꯁꯨ ꯁ꯭ꯔꯨꯇꯤꯕꯨ ꯃꯃꯥ ꯃꯄꯥꯅ ꯍꯥꯠꯄꯅꯤ ꯍꯥꯏꯗꯨꯅ ꯔꯥꯏ ꯇꯥꯔꯛꯈꯤ꯫ ꯁ꯭ꯔꯨꯇꯤꯒꯤ ꯃꯃꯥ ꯃꯄꯥ ꯑꯅꯤꯃꯛ ꯃꯄꯨꯟꯁꯤ ꯆꯨꯞꯄ ꯖꯦꯜꯗ ꯂꯩꯒꯗꯕꯅꯤ ꯍꯥꯏꯗꯨꯅ ꯁꯖꯥꯏ ꯄꯤꯔꯛꯈꯤ꯫ ꯁ꯭ꯔꯨꯇꯤꯒꯤ ꯃꯃꯥ ꯃꯄꯥꯗꯤ ꯃꯆꯥꯅꯨꯄꯤꯁꯨ ꯃꯥꯡꯖꯔꯦ, ꯃꯈꯣꯏꯒꯤ ꯂꯩꯖꯔꯤꯕ ꯏꯖꯠ ꯁꯟꯃꯥꯟꯁꯨ ꯄꯨꯝꯅꯃꯛ ꯃꯥꯡꯉꯦ꯫ ꯃꯔꯥꯜ ꯂꯩꯕ ꯅꯠꯇ꯭ꯔꯒꯅ ꯂꯩꯔꯝꯗꯕ ꯑꯣꯏꯕꯁꯨ ꯌꯥꯏ, ꯑꯗꯨꯕꯨ ꯃꯈꯣꯏ ꯑꯅꯤꯗꯤ ꯌꯥꯝꯅ ꯅꯤꯡꯕ ꯀꯥꯏꯕ ꯑꯃꯗꯤ ꯌꯥꯝꯅ ꯊꯋꯥꯏ ꯅꯨꯡꯉꯥꯏꯇꯕꯒꯤ ꯁꯛꯐꯝꯒ ꯂꯣꯏꯅꯅ ꯖꯦꯜꯗ ꯆꯪꯈꯤ꯫ ꯃꯁꯤꯒ ꯂꯣꯏꯅꯅ ꯉꯁꯤꯒꯤ ꯐꯤꯂꯝ ꯑꯁꯤ ꯃꯇꯥꯡ ꯑꯁꯤꯗ ꯂꯣꯏꯁꯤꯟꯖꯔꯤ꯫ ꯂꯩꯕꯥꯛ ꯃꯤꯌꯥꯝꯒꯤ ꯁꯦꯕꯥ ꯇꯧꯅꯅꯕ ꯂꯩꯔꯤꯕ ꯊꯕꯛ ꯇꯧꯔꯤꯕ ꯃꯤꯑꯣꯏ ꯈꯨꯗꯤꯡꯃꯛꯅ ꯃꯁꯥ ꯃꯁꯥꯒꯤ ꯃꯊꯧ ꯑꯗꯨ ꯃꯥꯡꯖꯕ ꯇꯣꯡꯖꯕ ꯊꯤꯗꯅ ꯃꯁꯥꯒꯤ ꯇꯧꯗ꯭ꯔꯕ ꯌꯥꯗꯕ ꯃꯊꯧꯅꯤ ꯈꯟꯅ ꯇꯧꯕ ꯇꯥꯔꯕꯗꯤ ꯃꯁꯤꯒꯨꯝꯂꯕ ꯅꯨꯡꯉꯥꯏꯇꯕ ꯊꯧꯗꯣꯛꯁꯤꯡ ꯑꯁꯤ ꯊꯣꯛꯂꯝꯃꯣꯏꯗꯕꯅꯤ꯫ ꯋꯥꯍꯩ ꯄꯔꯦꯡ ꯃꯇꯦꯛ ꯑꯁꯤꯒ ꯂꯣꯏꯅꯅ ꯉꯁꯤꯒꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯑꯩꯈꯣꯏꯒꯤ ꯋꯥꯔꯤ ꯑꯁꯤ ꯀꯝꯗꯧꯏ ꯍꯥꯏꯕꯗꯨ ꯑꯩꯈꯣꯏꯗ ꯁꯣꯏꯗꯅ ꯈꯪꯍꯟꯕꯤꯔꯛꯎ꯫ ꯋꯥꯔꯤ ꯂꯣꯏꯕ ꯐꯥꯎ ꯇꯥꯕꯤꯕꯒꯤꯗꯃꯛꯇ ꯃꯌꯥꯝꯕꯨ ꯊꯥꯒꯠꯆꯔꯤ꯫ ꯃꯃꯥꯡꯒꯤ ꯑꯦꯄꯤꯁꯣꯗꯁꯤꯡꯗ ꯂꯥꯏꯛ, ꯀꯃꯦꯟꯠ, ꯁꯕꯁꯀ꯭ꯔꯥꯏꯕ ꯑꯃꯗꯤ ꯁꯦꯌꯔ ꯇꯧꯕꯤꯈꯤꯕꯁꯤꯡꯕꯨꯁꯨ ꯑꯃꯨꯛꯀ ꯍꯟꯅ ꯊꯥꯒꯠꯄ ꯐꯣꯡꯗꯣꯛꯆꯔꯤ꯫